ꯃꯇꯧ ꯑꯁꯨꯝꯅ ꯁꯨꯔꯤꯌꯥ ꯑꯃꯁꯨꯡ ꯆꯥꯔꯨꯂꯇꯥ ꯑꯁꯤ ꯐꯣꯟꯗ ꯋꯥꯔꯤ ꯁꯥꯟꯅꯗꯨꯅ ꯄꯥꯎ ꯐꯥꯎꯅꯕ ꯍꯧꯔꯛꯏ꯫ ꯑꯁꯨꯝ ꯇꯧꯗꯨꯅ ꯃꯈꯣꯏ ꯑꯅꯤ ꯍꯦꯛ ꯍꯦꯛ ꯎꯅꯕ ꯃꯇꯝꯗ ꯆꯥꯔꯨꯂꯇꯥꯗ ꯀꯅꯥꯒꯨꯝꯕ ꯃꯤꯁꯛ ꯈꯔꯅ ꯀꯥꯔꯟ ꯍꯦꯛ ꯇꯥꯔꯛꯄ ꯃꯇꯝ ꯑꯗꯨꯗ ꯁꯨꯔꯤꯌꯥ ꯇꯨꯃꯤꯟꯅ ꯂꯩ꯫ ꯑꯗꯨꯕꯨ ꯊꯥꯡꯖ ꯅꯨꯃꯤꯠ ꯍꯦꯛ ꯌꯧꯔꯛꯄ ꯃꯇꯝꯗ ꯃꯤꯁꯤꯡ ꯑꯗꯨꯒꯤ ꯃꯅꯥꯛꯇ ꯆꯠꯇꯨꯅ ꯃꯍꯥꯛꯅ ꯃꯤꯁꯤꯡ ꯑꯗꯨꯕꯨ ꯇꯣꯠꯂꯤ꯫ ꯆꯥꯔꯨꯂꯇꯥꯅ ꯈꯟꯖꯔꯤꯕ ꯑꯁꯤ ꯃꯍꯥꯛꯀꯤ ꯁꯨꯔꯤꯌꯥ ꯍꯥꯏꯔꯤꯕ ꯅꯨꯄꯥ ꯑꯁꯤ ꯆꯤꯅꯨ ꯀꯧꯏ꯫ ꯑꯗꯨ ꯇꯥꯔꯒꯁꯨ ꯃꯃꯥꯗ ꯃꯍꯥꯛꯅ ꯍꯥꯏꯔꯤꯕꯁꯤ, "ꯅꯪꯒꯤ ꯆꯤꯅꯨꯗꯨꯒ ꯃꯁꯤꯒꯤ ꯆꯤꯅꯨꯁꯤꯒꯗꯤ ꯌꯥꯝꯅ ꯈꯦꯠꯅꯩ꯫ ꯃꯍꯥꯛꯇꯤ ꯐꯨꯅꯕ ꯆꯩꯅꯕ ꯊꯕꯛ ꯑꯁꯤ ꯁꯨꯡꯇꯧ ꯇꯧꯗꯦ" ꯍꯥꯏꯗꯨꯅ ꯃꯍꯥꯛꯅ ꯃꯃꯥꯗ ꯍꯥꯏꯗꯨꯅ ꯂꯩꯔꯝꯃꯤ꯫ ꯇꯧꯕꯇꯕꯨ ꯃꯍꯥꯛꯀ ꯍꯦꯛ ꯍꯦꯛ ꯈꯠꯅꯈꯤꯕ, ꯍꯥꯏꯕꯗꯤ ꯆꯥꯔꯨꯂꯇꯥꯒ ꯍꯦꯛ ꯍꯦꯛ ꯅꯨꯡꯉꯥꯏꯅꯈꯤꯗꯕ ꯃꯤꯁꯤꯡ ꯑꯗꯨ ꯃꯍꯥꯛꯅ ꯊꯦꯡꯅꯕ ꯃꯇꯝꯗ ꯁꯣꯛꯇꯨꯅ ꯂꯩꯔꯝꯕꯒꯤ ꯃꯑꯣꯡ ꯑꯗꯨ ꯎꯔꯨꯕ ꯃꯇꯝꯗ ꯌꯥꯝꯅ ꯉꯛꯆꯕ ꯍꯥꯏꯕꯗꯨ ꯑꯣꯏꯔꯝꯃꯤ꯫ ꯑꯃꯁꯨꯡ ꯆꯥꯔꯨꯂꯇꯥꯕꯨ ꯎꯔꯨꯕ ꯃꯇꯝꯗ ꯃꯈꯣꯏꯅ ꯌꯥꯝꯅ ꯀꯤꯕꯒꯤ ꯃꯑꯣꯡ ꯑꯗꯨ ꯎꯔꯨꯕ ꯃꯇꯝꯗ ꯊꯣꯛꯂꯤꯕ ꯊꯧꯗꯣꯛ ꯑꯁꯤ ꯑꯩꯒꯤ ꯃꯔꯝꯗꯒꯤ ꯊꯣꯛꯂꯤꯕ ꯁꯣꯏꯗꯅ ꯑꯣꯏꯔꯝꯒꯅꯤ ꯍꯥꯏꯗꯨꯅ ꯆꯥꯔꯨꯂꯇꯥꯅ ꯈꯟꯈꯤ꯫ ꯃꯗꯨꯒꯤꯗꯤ ꯁꯨꯔꯤꯌꯥꯅ ꯃꯄꯥꯗ ꯍꯥꯏꯔꯤꯕꯁꯤ ꯆꯥꯔꯨꯂꯇꯥꯒ ꯊꯦꯡꯅꯔꯨꯕ ꯃꯇꯝꯗ ꯃꯃꯥꯡꯊꯛꯀꯤ ꯃꯇꯝꯗ ꯀꯂꯨꯒ ꯑꯩꯒ ꯂꯩꯃꯤꯟꯅꯕ ꯃꯇꯝꯗ ꯑꯩꯉꯣꯟꯗ ꯐꯥꯎꯈꯤꯕ ꯑꯗꯨꯒꯨꯝꯅ ꯐꯥꯎꯏ꯫ ꯑꯗꯨꯒ ꯀꯂꯨ ꯊꯦꯡꯅꯕ ꯃꯇꯝ, ꯍꯥꯏꯕꯗꯤ ꯃꯄꯥꯅ ꯄꯨꯔꯛꯈꯤꯕ ꯅꯨꯄꯤ ꯑꯗꯨ ꯊꯦꯡꯅꯕ ꯃꯇꯝꯗꯗꯤ ꯃꯗꯨꯅ ꯐꯥꯎꯗꯦ ꯍꯥꯏꯗꯨꯅ ꯍꯪꯉꯛꯏ꯫ ꯃꯁꯤ ꯀꯔꯤꯒꯤꯅꯣ ꯍꯥꯏꯗꯨꯅ ꯍꯥꯏꯔꯛꯄ ꯃꯇꯝ ꯑꯗꯨꯗ ꯃꯄꯥꯅ ꯍꯥꯏꯔꯤꯕꯁꯤ, ꯑꯩꯈꯣꯏꯅ ꯀꯅꯥꯒꯨꯝꯕ ꯑꯃꯕꯨ ꯍꯦꯟꯖꯟꯅ ꯈꯟꯕ ꯇꯥꯔꯒꯗꯤ ꯑꯩꯈꯣꯏꯅ ꯄꯥꯝꯖꯔꯤꯕ ꯃꯤ ꯑꯗꯨ ꯃꯉꯣꯟꯗ ꯎꯕꯅꯤ, ꯃꯗꯨꯒꯤ ꯑꯣꯏꯔꯝꯒꯅꯤ ꯍꯥꯏꯗꯨꯅ ꯈꯨꯝꯃꯤ꯫ ꯃꯗꯨꯒꯤ ꯃꯃꯥꯟꯅꯕꯗꯨꯅ ꯃꯄꯥꯗ ꯍꯥꯏꯔꯤꯕꯁꯤ, ꯃꯍꯥꯛ ꯑꯁꯤ ꯑꯁꯦꯡꯕ ꯀꯂꯨꯗꯨꯕꯨ ꯊꯦꯡꯅꯔꯕ ꯖꯥꯠꯂꯅꯦ ꯍꯥꯏꯗꯨꯅ ꯍꯪꯉꯛꯏ꯫ ꯑꯩꯁꯨ ꯈꯪꯗꯦ ꯍꯥꯏꯗꯨꯅ ꯃꯄꯥꯗꯨꯅ ꯍꯥꯏꯔꯛꯏ꯫ ꯃꯗꯨꯒꯤ ꯆꯥꯔꯨꯂꯇꯥꯁꯨ ꯏꯟꯁꯨꯔꯦꯟꯁ ꯑꯣꯐꯤꯁ ꯑꯗꯨꯗ ꯁꯨꯔꯤꯌꯥ ꯎꯅꯕ ꯂꯥꯛꯏ꯫ ꯃꯐꯝ ꯑꯗꯨꯗ ꯁꯨꯔꯤꯌꯥꯅ ꯆꯥꯔꯨꯂꯇꯥꯕꯨ ꯎꯔꯨꯕ ꯃꯇꯝꯗ ꯌꯥꯝꯅ ꯍꯔꯥꯎꯖꯕ ꯐꯥꯎꯈꯤ꯫ ꯆꯥꯔꯨꯂꯇꯥꯅ ꯃꯐꯝ ꯑꯗꯨꯗ ꯂꯥꯛꯄꯒꯤ ꯃꯔꯝ ꯑꯁꯤ ꯏꯟꯁꯨꯔꯦꯟꯁ ꯇꯧꯅꯕꯒꯤꯗꯃꯛꯇ, ꯍꯥꯏꯕꯗꯤ ꯁꯨꯀꯨꯂꯥꯄꯥꯂꯝꯒꯤ ꯃꯤꯁꯤꯡ ꯑꯗꯨꯒꯤ ꯏꯟꯁꯨꯔꯦꯟꯁ ꯇꯧꯕꯤꯅꯕꯒꯤꯗꯃꯛꯇ ꯂꯥꯛꯈꯤꯕꯅꯤ꯫ ꯃꯈꯣꯏ ꯏꯟꯁꯨꯔꯦꯟꯁ ꯇꯧꯗ ꯇꯥꯔꯒꯗꯤ ꯃꯈꯣꯏꯒꯤ ꯄꯨꯟꯁꯤꯁꯤ ꯌꯥꯝꯅ ꯑꯋꯥꯕ ꯊꯦꯡꯅꯔꯒꯅꯤ ꯍꯥꯏꯗꯨꯅ ꯍꯥꯏꯔꯛꯏ꯫ ꯃꯔꯝ ꯑꯗꯨꯅ ꯃꯇꯦꯡ ꯄꯥꯡꯕꯤꯌꯨ ꯍꯥꯏꯗꯨꯅ ꯃꯍꯥꯛꯅ ꯁꯨꯔꯤꯌꯥꯗ ꯍꯥꯏꯔꯛꯏ꯫ ꯃꯇꯧ ꯑꯁꯨꯝꯅ ꯁꯨꯔꯤꯌꯥꯁꯨ ꯁꯨꯀꯨꯂꯥꯄꯥꯂꯝꯗ ꯆꯥꯔꯨꯂꯇꯥꯒ ꯂꯣꯏꯅꯅ ꯂꯥꯛꯈꯤ꯫ ꯃꯍꯥꯛꯅꯗꯤ ꯃꯐꯝ ꯑꯗꯨ ꯍꯨꯔꯥꯟꯕꯁꯤꯡꯒꯤ ꯃꯐꯝ ꯅꯠꯇꯕ꯭ꯔꯥ ꯍꯥꯏꯗꯨꯅ ꯍꯥꯟꯅ ꯀꯤꯖꯕꯅꯤ꯫ ꯇꯧꯕꯇꯕꯨ ꯃꯐꯝ ꯑꯗꯨꯗ ꯃꯍꯥꯛꯅ ꯃꯤꯁꯤꯡ ꯎꯅꯔꯕ ꯃꯇꯨꯡꯗ ꯊꯣꯛꯂꯛꯄ ꯃꯇꯝꯗ ꯕꯦꯒ ꯇꯥꯍꯧꯕ ꯃꯇꯝꯗ ꯑꯉꯥꯡ ꯑꯃꯅ ꯃꯍꯥꯛꯀꯤ ꯕꯦꯒ ꯑꯗꯨ ꯈꯣꯝꯀꯠꯂꯗꯨꯅ ꯃꯉꯣꯟꯗ ꯄꯤꯔꯝꯃꯤ꯫ ꯃꯇꯧ ꯑꯗꯨ ꯎꯔꯨꯕ ꯃꯇꯝꯗ ꯃꯐꯝ ꯑꯗꯨꯗ ꯂꯩꯔꯤꯕ ꯃꯤꯁꯤꯡ ꯑꯁꯤꯗꯤ ꯌꯥꯝꯅ ꯐꯔꯦ ꯍꯥꯏꯕꯁꯤ ꯃꯍꯥꯛꯅ ꯈꯪꯕ ꯉꯝꯃꯤ꯫ ꯃꯔꯝ ꯑꯗꯨꯅ ꯃꯐꯝ ꯑꯗꯨꯗ ꯂꯩꯔꯤꯕ ꯃꯤꯁꯤꯡ ꯑꯗꯨꯒꯤꯗꯃꯛꯇ ꯃꯍꯥꯛꯅ ꯏꯟꯁꯨꯔꯦꯟꯁꯁꯤꯡ ꯇꯧꯕꯤꯔꯝꯃꯤ꯫ ꯃꯗꯨꯒꯤꯗꯤ ꯆꯥꯔꯨꯂꯇꯥ ꯑꯃꯁꯨꯡ ꯁꯨꯔꯤꯌꯥ ꯂꯥꯛꯃꯤꯟꯅꯕ ꯃꯇꯝꯗ ꯆꯥꯔꯨꯂꯇꯥꯅ ꯁꯨꯔꯤꯌꯥꯗ, "ꯅꯪꯒꯤ ꯀꯣꯏꯅꯕ ꯈꯪꯅꯖꯕ ꯅꯨꯄꯤ ꯂꯩꯕ꯭ꯔꯥ?" ꯍꯥꯏꯗꯨꯅ ꯍꯪꯉꯤ꯫ ꯃꯗꯨ ꯂꯩꯇꯦ ꯍꯥꯏꯗꯨꯅ ꯍꯥꯏꯔꯛꯏ꯫ "ꯅꯪꯗꯤ?" ꯍꯥꯏꯗꯨꯅ ꯁꯨꯔꯤꯌꯥꯅ ꯍꯪꯉꯛꯄ ꯃꯇꯝꯗ, "ꯑꯩꯅ ꯂꯩꯒꯗꯧꯔꯤꯕ ꯅꯨꯄꯥ ꯑꯗꯨꯗꯤ ꯚꯥꯏꯑꯣꯂꯦꯟꯁ ꯍꯥꯏꯕꯁꯤꯒꯤ ꯁ꯭ꯄꯦꯂꯤꯡ ꯐꯥꯎꯕ ꯍꯩꯔꯣꯏꯗꯕꯅꯤ" ꯍꯥꯏꯗꯨꯅ ꯍꯥꯏꯔꯛꯏ꯫ ꯇꯁꯦꯡꯅ ꯍꯥꯏꯇꯥꯔꯒꯗꯤ ꯃꯍꯥꯛꯅ ꯍꯥꯏꯅꯤꯡꯂꯤꯕ ꯑꯁꯤ ꯚꯥꯏꯑꯣꯂꯦꯟꯁ ꯁꯨꯡꯇꯧ ꯇꯧꯗꯕ, ꯈꯠꯅ ꯆꯩꯅꯗꯕ ꯅꯨꯄꯥ ꯑꯗꯨ ꯄꯥꯝꯃꯤ ꯍꯥꯏꯗꯨꯅ ꯍꯥꯏꯔꯛꯄꯅꯤ꯫ ꯃꯇꯧ ꯑꯁꯨꯝꯅ ꯃꯍꯥꯛꯅ ꯆꯥꯔꯨꯂꯇꯥꯗ ꯚꯥꯏꯑꯣꯂꯦꯟꯁ ꯑꯁꯤꯗ S ꯌꯥꯎꯕ꯭ꯔꯥ ꯌꯥꯎꯗꯕ꯭ꯔꯥ ꯍꯥꯏꯗꯨꯅ ꯍꯪꯖꯤꯜꯂꯤ꯫ ꯃꯁꯤꯅ ꯇꯥꯛꯂꯤꯕ ꯑꯁꯤ ꯃꯍꯥꯛ ꯑꯁꯤ ꯆꯥꯔꯨꯂꯇꯥꯕꯨ ꯅꯨꯡꯁꯤ ꯍꯥꯏꯗꯨꯅ ꯏꯟꯗꯥꯏꯔꯦꯛꯂꯤ ꯃꯉꯣꯟꯗ ꯄ꯭ꯔꯄꯣꯁ ꯇꯧꯕꯅꯤ꯫ ꯃꯗꯨꯒꯤꯗꯤ ꯃꯌꯨꯝꯗ ꯊꯤꯟꯕ ꯂꯥꯛꯄ ꯃꯇꯝꯗ ꯆꯥꯔꯨꯂꯇꯥꯅ ꯃꯍꯥꯛꯄꯨ ꯌꯨꯝꯗꯗꯤ ꯀꯧꯁꯤꯟꯈꯤꯗꯦ, ꯀꯔꯤꯒꯨꯝꯕ ꯏꯃꯥꯅ ꯎꯕ ꯇꯥꯔꯒꯗꯤ ꯁꯦꯔꯥꯟ ꯇꯨꯔꯥꯟ ꯈꯟꯈ꯭ꯔꯒꯅꯤ ꯍꯥꯏꯗꯨꯅ ꯍꯥꯏꯔꯛꯏ꯫ ꯀꯔꯤꯒꯨꯝꯕ ꯃꯍꯥꯛꯅ ꯏꯃꯨꯡꯗ ꯆꯪꯉꯝꯗꯨꯅ ꯃꯅꯤꯕꯨ ꯎꯕ ꯇꯥꯔꯒꯗꯤ ꯃꯅꯤꯒꯤ ꯃꯆꯥꯅꯨꯄꯤ ꯀꯜꯌꯥꯅꯤꯅꯤ ꯍꯥꯏꯕꯁꯤ ꯃꯍꯥꯛꯅ ꯈꯪꯖꯕ ꯉꯝꯒꯗꯕꯅꯤ, ꯑꯗꯨꯕꯨ ꯈꯪꯖꯕ ꯉꯝꯗꯅ ꯃꯐꯝ ꯑꯗꯨꯗꯒꯤ ꯆꯠꯈꯤ꯫ ꯃꯗꯨꯒꯤꯗꯤ ꯃꯄꯥꯅ ꯃꯆꯥꯅꯨꯄꯥ ꯁꯨꯔ꯭ꯌꯥꯗ ꯍꯥꯏꯔꯤꯕꯁꯤ, ꯅꯪꯒ ꯃꯍꯥꯛꯀ ꯊꯦꯡꯅꯕ ꯃꯇꯝꯗ ꯃꯍꯥꯛꯀ ꯅꯪꯒ ꯈꯪꯅꯗꯨꯅ ꯃꯍꯥꯛꯅ ꯅꯪꯕꯨ ꯅꯨꯡꯁꯤꯔꯛꯄꯒꯤ ꯃꯑꯣꯡ ꯑꯁꯤ ꯅꯪ ꯑꯁꯤ ꯏꯆꯝ ꯆꯝꯖꯕ ꯈꯠꯅ ꯆꯩꯅꯗꯕ ꯃꯤꯁꯛꯅꯤ ꯍꯥꯏꯗꯨꯅ ꯈꯟꯕꯒꯤꯅꯤ꯫ ꯑꯗꯨꯒ ꯀꯔꯤꯒꯨꯝꯕ ꯅꯪꯒꯤ ꯊꯥꯡꯖꯒꯤ ꯂꯥꯟ ꯑꯗꯨ ꯃꯍꯥꯛꯅ ꯈꯪꯈꯤꯕ ꯇꯥꯔꯒꯗꯤ ꯀꯝꯗꯧꯒꯅꯤ ꯍꯥꯏꯗꯨꯅ ꯍꯪꯉꯛꯏ꯫ ꯋꯥꯍꯩꯗꯨ ꯇꯥꯔꯨꯕ ꯃꯇꯝꯗ ꯁꯨꯔ꯭ꯌꯥꯅ ꯁꯨꯈꯪ ꯈꯪꯍꯜꯂꯣꯏ ꯍꯥꯏꯗꯨꯅ ꯍꯥꯏꯔꯛꯏ꯫ ꯂꯝꯕꯤꯗ ꯊꯦꯡꯅꯕ ꯃꯇꯝꯗ ꯃꯉꯣꯟꯗ ꯀꯥꯔꯟ ꯇꯥꯔꯛꯈꯤꯕ ꯃꯤꯁꯤꯡ ꯑꯗꯨ ꯃꯃꯥꯏ ꯃꯃꯤꯠ ꯀꯥꯏꯗꯨꯅ ꯃꯉꯣꯟꯗ ꯀꯤꯕꯒꯤ ꯃꯑꯣꯡ ꯑꯗꯨ ꯎꯕ ꯃꯇꯝꯗ ꯃꯍꯥꯛ ꯌꯥꯝꯅ ꯆꯤꯡꯅꯕ ꯐꯥꯎꯈꯤ꯫ ꯃꯗꯨꯒꯤꯗꯤ ꯁꯨꯝ ꯁꯨꯝ ꯃꯍꯥꯛꯅ ꯇꯤꯐꯤꯟ ꯄꯨꯔꯛꯇꯨꯅ ꯔꯥꯖꯨꯗ ꯆꯥꯛ ꯄꯤꯖꯕ ꯑꯗꯨ ꯃꯈꯣꯏꯒꯤ SI ꯑꯗꯨꯅ ꯊꯦꯡꯅꯈꯤ ꯑꯃꯁꯨꯡ SI ꯑꯗꯨꯅ ꯆꯥꯔꯨꯂꯇꯥꯗ ꯈꯨꯄꯥꯛꯅ ꯊꯥꯈꯤ꯫ ꯃꯗꯨꯗꯒꯤꯗꯤ ꯁꯨꯔ꯭ꯌꯥꯁꯨ ꯁꯣꯝ ꯅꯥꯀꯟꯗ ꯃꯈꯣꯏꯒꯤ SI ꯑꯗꯨꯅ ꯐꯤꯂꯝ ꯌꯦꯡꯂꯤꯉꯩ ꯃꯇꯝ ꯑꯗꯨꯗ ꯃꯍꯥꯛꯀꯤ ꯃꯃꯥꯏꯗꯨ ꯀꯨꯞꯁꯤꯜꯂꯗꯨꯅ ꯇꯞ ꯇꯥꯅ ꯐꯨꯊꯠꯈꯤ꯫ ꯃꯗꯨꯒꯤꯗꯤ ꯆꯥꯔꯨꯂꯇꯥꯅ ꯁꯨꯔ꯭ꯌꯥꯗ ꯍꯥꯏꯔꯤꯕꯁꯤ ꯕꯦꯀꯔꯤ ꯇꯧꯕ ꯅꯨꯄꯥ ꯑꯃꯁꯨꯡ SI ꯑꯗꯨ ꯃꯍꯥꯛꯅ ꯊꯥꯡꯖ ꯅꯨꯃꯤꯠꯇ ꯐꯨꯔꯤꯕꯅꯤ꯫ ꯃꯁꯤꯅ ꯇꯥꯛꯂꯤꯕꯁꯤ ꯃꯍꯥꯛ ꯃꯤ ꯐꯨꯕꯁꯤ ꯊꯥꯡꯖ ꯅꯨꯃꯤꯠ ꯈꯛꯇ ꯈꯛꯇꯗ ꯐꯨꯕꯅꯤ꯫ ꯇꯧꯕꯇꯕꯨ ꯃꯍꯥꯛꯅ ꯁꯨꯔ꯭ꯌꯥꯗ ꯍꯥꯏꯖꯔꯤꯕꯁꯤꯗꯤ ꯐꯨꯔꯤꯕꯁꯤꯗꯤ ꯁꯨꯔ꯭ꯌꯥꯅ ꯐꯨꯔꯤꯕꯅꯤ ꯍꯥꯏꯕꯁꯤꯃꯗꯤ ꯃꯁꯥꯃꯛꯅꯗꯤ ꯈꯪꯖꯗꯦ꯫ ꯃꯗꯨꯒꯤꯗꯤ ꯆꯥꯔꯨꯂꯇꯥꯅ ꯍꯥꯏꯔꯛꯂꯤꯕꯁꯤ ꯃꯍꯥꯛꯅ ꯑꯩꯕꯨ ꯀꯨꯞꯁꯤꯟ ꯁꯦꯟꯅꯕ ꯃꯥꯜꯂꯤ, ꯃꯔꯝ ꯑꯗꯨꯅ ꯑꯩꯉꯣꯟꯗ ꯀꯔꯤꯒꯨꯝꯕ ꯑꯃ ꯍꯦꯛ ꯊꯣꯛꯄ ꯃꯇꯝꯗ ꯃꯍꯥꯛꯅ ꯊꯥꯡꯖ ꯅꯨꯃꯤꯠ ꯈꯨꯗꯤꯡꯒꯤ ꯃꯤꯁꯤꯡ ꯑꯗꯨ ꯐꯨꯔꯤꯕꯅꯤ꯫ ꯃꯐꯝ ꯑꯁꯤꯗ ꯂꯥꯛꯂꯤꯕ ꯅꯨꯄꯥꯁꯤꯁꯨ ꯑꯣꯏꯔꯝꯕ ꯌꯥꯏ, ꯅꯠꯇ꯭ꯔꯒꯅ ꯑꯃꯕꯨ ꯑꯣꯏꯔꯝꯕ ꯌꯥꯏ꯫ ꯃꯗꯨ ꯁꯨꯔ꯭ꯌꯥꯁꯨ ꯋꯥꯔꯤ ꯑꯁꯤ ꯂꯣꯏꯁꯤꯟꯅꯕꯒꯤꯗꯃꯛꯇ ꯐꯥꯒꯤ ꯇꯥꯊꯣꯛꯂꯗꯨꯅ ꯀꯦꯁ ꯑꯁꯤ ꯅꯪꯅ 90%ꯗꯤ ꯁꯣꯜꯕ ꯇꯧꯕ ꯂꯣꯏꯔꯦꯅꯦ ꯍꯥꯏꯗꯨꯅ ꯐꯥꯒꯤ ꯇꯧꯊꯣꯔꯛꯏ꯫ ꯌꯥꯔꯦ ꯇꯣꯛꯑꯣ, ꯌꯥꯔꯦ ꯀꯩꯗꯧꯔꯒꯦ ꯍꯥꯏꯗꯨꯅ ꯍꯥꯏꯔꯛꯄ ꯃꯇꯝꯗ ꯆꯥꯔꯨꯂꯇꯥꯅ ꯀꯩꯗꯧꯕꯩ ꯇꯣꯛꯇꯣꯏꯅꯣ? ꯃꯁꯤ ꯌꯥꯝꯅ ꯂꯨꯕ ꯋꯥꯐꯝꯅꯤ ꯍꯥꯏꯗꯨꯅ ꯍꯥꯏꯔꯛꯏ꯫ ꯃꯁꯤ ꯑꯩꯅ ꯅꯪꯉꯣꯟꯗ ꯀꯔꯝꯅ ꯑꯦꯛꯁꯄ꯭ꯂꯦꯟ ꯇꯧꯒꯅꯤ ꯍꯥꯏꯗꯨꯅ ꯆꯥꯔꯨꯂꯇꯥꯅ ꯐꯤꯂꯝ ꯑꯃꯒꯤ ꯑꯦꯛꯖꯥꯝꯄꯜ ꯄꯤꯔꯗꯨꯅ ꯍꯥꯏꯔꯛꯏ꯫ ꯅꯪ ꯃꯈꯤ ꯐꯤꯂꯝ ꯑꯗꯨ ꯌꯦꯡꯂꯕ ꯅꯠꯇ꯭ꯔꯥ? ꯃꯈꯤꯗ ꯅꯥꯅꯤꯅ ꯁꯃꯥꯟꯊꯥꯕꯨ ꯅꯨꯡꯁꯤ ꯑꯃꯁꯨꯡ ꯁꯃꯥꯟꯊꯥꯅ ꯅꯥꯅꯤꯕꯨ ꯅꯨꯡꯁꯤ, ꯑꯗꯨꯕꯨ ꯁꯃꯥꯟꯊꯥꯅ ꯅꯥꯅꯤꯗ ꯅꯨꯡꯁꯤ ꯍꯥꯏꯕꯁꯤ ꯐꯣꯡꯗꯣꯛꯇ꯭ꯔꯤꯉꯩ ꯃꯇꯝ ꯑꯗꯨꯗ ꯀꯆꯥ ꯁꯨꯗꯤꯞꯅ ꯅꯥꯅꯤꯕꯨ ꯍꯥꯠꯇꯣꯛꯈꯤꯕ ꯅꯠꯇ꯭ꯔꯥ? ꯅꯥꯅꯤꯁꯦ ꯑꯃꯨꯛ ꯃꯄꯣꯛ ꯑꯃꯨꯛ ꯄꯣꯛꯏ, ꯑꯗꯨꯕꯨ ꯑꯗꯨꯗꯤ ꯐꯤꯂꯝꯅꯤ, ꯑꯗꯨꯒ ꯑꯩꯈꯣꯏꯒꯤ ꯐꯤꯂꯝꯒꯗꯤ ꯃꯔꯤ ꯂꯩꯅꯗꯦ꯫ ꯃꯁꯤ ꯐꯤꯂꯝꯗ ꯑꯣꯏꯊꯣꯛꯄꯒꯤ ꯋꯥꯅꯤ, ꯑꯁꯦꯡꯕꯗꯗꯤ ꯑꯣꯏꯊꯣꯛꯄ ꯅꯠꯇꯦ ꯅꯠꯇ꯭ꯔꯥ? ꯃꯁꯤꯅ ꯇꯥꯛꯂꯤꯕꯁꯤ ꯊꯥꯡꯖ ꯅꯨꯃꯤꯠꯀꯤ ꯌꯥꯝꯅ ꯁꯥꯎꯒꯜꯂꯤꯕ ꯅꯨꯄꯥ ꯑꯁꯤ ꯀꯆꯥ ꯁꯨꯗꯤꯞ ꯁꯣꯏꯗꯅ ꯑꯣꯏꯔꯝꯒꯅꯤ ꯍꯥꯏꯗꯨꯅ ꯍꯥꯏꯔꯛꯏ꯫ ꯃꯍꯥꯛꯅ ꯍꯥꯏꯅꯤꯡꯂꯤꯕꯁꯤ ꯃꯈꯣꯏꯒꯤ ꯅꯨꯡꯁꯤꯅꯕꯗ ꯀꯜꯂꯛꯄ ꯃꯤꯁꯛ ꯑꯃ ꯁꯣꯏꯗꯅ ꯑꯣꯏꯔꯝꯒꯅꯤ ꯍꯥꯏꯗꯨꯅ ꯍꯥꯏꯔꯛꯄꯅꯤ꯫ ꯑꯗꯨ ꯑꯣꯏꯇꯥꯔꯒꯗꯤ ꯅꯪꯅ ꯀꯅꯥ ꯑꯣꯏꯔꯤꯕ ꯍꯥꯏꯗꯨꯅ ꯍꯪꯉꯤ꯫ ꯃꯗꯨꯗ "ꯑꯩꯅ ꯁꯃꯥꯟꯊꯥꯅꯤ ꯀꯩꯅꯣ" ꯍꯥꯏꯗꯨꯅ ꯍꯥꯏꯔꯛꯏ꯫ ꯑꯗꯨꯒ "ꯑꯩꯗꯤ?" ꯍꯥꯏꯗꯨꯅ ꯍꯪꯉꯛꯄ ꯃꯇꯝꯗ, "ꯅꯪꯅ ꯅꯥꯅꯤꯅꯤ ꯀꯩꯅꯣ" ꯍꯥꯏꯗꯨꯅ ꯍꯥꯏꯔꯛꯏ꯫ ꯐꯤꯂꯝ ꯑꯁꯤꯗ ꯀꯨꯝꯂꯤꯕ ꯍꯦꯔꯣ ꯑꯁꯤꯒꯤ ꯃꯃꯤꯡ ꯑꯁꯤꯁꯨ ꯑꯁꯦꯡꯕꯗ ꯅꯥꯅꯤ ꯀꯧꯏ ꯑꯃꯁꯨꯡ ꯃꯀꯤꯗ ꯀꯨꯝꯂꯤꯕ ꯍꯦꯔꯣ ꯑꯁꯤꯁꯨ ꯅꯥꯅꯤ ꯃꯁꯥꯃꯛꯅꯤ꯫ ꯆꯥꯔꯨꯂꯇꯥꯒꯤ ꯋꯥꯍꯩ ꯑꯗꯨ ꯇꯥꯔꯨꯕ ꯃꯇꯝꯗ ꯁꯣꯝ ꯅꯥꯀꯟꯗꯗꯤ ꯁꯨꯔꯤꯌꯥꯗꯤ ꯌꯥꯝꯅ ꯍꯔꯥꯎꯖꯕ ꯍꯥꯏꯕꯗꯨ ꯑꯣꯏꯈꯤ꯫ ꯇꯁꯦꯡꯅ ꯍꯥꯏꯇꯥꯔꯒꯗꯤ ꯏꯟꯗꯥꯏꯔꯦꯛꯂꯤ ꯃꯉꯣꯟꯗ ꯑꯃꯨꯛ ꯄ꯭ꯔꯄꯣꯁ ꯇꯧꯔꯛꯄꯒꯤ ꯃꯑꯣꯡꯅꯤ꯫ ꯃꯇꯧ ꯑꯁꯨꯝꯅ ꯆꯥꯔꯨꯂꯇꯥ ꯑꯃꯁꯨꯡ ꯁꯨꯔꯤꯌꯥ ꯑꯁꯤ ꯑꯁꯨꯝ ꯑꯁꯨꯝ ꯂꯣꯏꯅꯕ ꯍꯧꯔꯛꯏ꯫ ꯅꯣꯡꯃ ꯆꯥꯔꯨꯂꯇꯥꯅ ꯐꯣꯟ ꯇꯧꯔꯛꯄ ꯃꯇꯝꯗ ꯆꯥꯔꯨꯂꯇꯥ ꯑꯁꯤ ꯅꯥꯅꯤ ꯑꯁꯤ ꯄꯥꯝꯖꯕ ꯃꯥꯜꯂꯤ ꯈꯜꯂꯗꯨꯅ ꯃꯍꯥꯛꯅ ꯃꯄꯥꯗ ꯐꯣꯟ ꯇꯧꯔꯛꯂꯤꯕꯁꯤ ꯆꯥꯔꯨꯂꯇꯥꯅꯤ, ꯃꯔꯝ ꯑꯗꯨꯅ ꯅꯪꯅ ꯑꯩꯉꯣꯟꯗ ꯀꯧꯔꯛꯄ ꯃꯇꯝꯗ ꯅꯥꯅꯤ ꯍꯥꯏꯅ ꯀꯧꯔꯛꯎ ꯍꯥꯏꯗꯨꯅ ꯃꯄꯥꯗ ꯍꯥꯏꯔꯝꯃꯤ꯫ ꯃꯗꯨꯗ ꯃꯄꯥꯅ ꯀꯧꯔꯛꯄ ꯃꯇꯝꯗ "ꯅꯥꯅꯤ, ꯀꯣꯟ ꯐꯦꯡꯂꯨꯔꯥꯎ" ꯍꯥꯏꯗꯨꯅ ꯍꯥꯏꯔꯛꯏ꯫ ꯋꯥꯍꯩꯗꯨ ꯇꯥꯕ ꯃꯇꯝꯗ ꯁꯣꯝ ꯅꯥꯀꯟꯗ ꯁꯨꯔꯤꯌꯥꯗꯤ ꯌꯥꯝꯅ ꯏꯀꯥꯏꯖꯔꯝꯃꯤ, ꯑꯗꯨꯕꯨ ꯃꯍꯥꯛ ꯑꯁꯤ ꯃꯄꯥꯒꯤ ꯊꯕꯛꯇ ꯐꯥꯎꯕ ꯃꯇꯦꯡ ꯄꯥꯡꯏ ꯈꯜꯂꯗꯨꯅ ꯆꯥꯔꯨꯂꯇꯥꯅꯗꯤ ꯌꯥꯝꯅ ꯍꯔꯥꯎꯖꯔꯝꯃꯤ꯫ ꯃꯗꯤꯛ ꯔꯤꯗꯌꯥꯒꯤ ꯃꯌꯥꯝꯕꯗꯨꯁꯨ ꯒꯥꯔꯤ ꯇꯣꯡꯗꯨꯅ ꯂꯥꯛꯄ ꯃꯇꯝꯗ ꯒꯣꯕꯔꯙꯟꯅ, "ꯅꯪꯒꯤ ꯅꯅꯥꯎꯅꯨꯄꯥꯅ ꯅꯨꯃꯤꯠ ꯑꯗꯨꯗ ꯅꯪꯅ ꯐꯣꯟ ꯇꯧꯔꯛꯇ꯭ꯔꯤꯉꯩ ꯃꯃꯥꯡꯗ ꯑꯩꯕꯨ ꯊꯥꯗꯣꯛꯂꯕꯅꯤ꯫ ꯃꯍꯥꯛ ꯑꯁꯤ ꯅꯪꯒꯤ ꯅꯅꯥꯎꯅꯨꯄꯥꯅꯤ, ꯈꯔꯁꯨ ꯈꯟꯊꯗꯨꯅ ꯌꯦꯡꯕꯤꯌꯨ꯫ ꯁꯨꯝ ꯈꯟꯅꯗꯨꯅ ꯂꯩꯔꯒ ꯀꯔꯤꯕꯨ ꯀꯥꯟꯅꯕ ꯐꯪꯗꯣꯔꯤꯕꯅꯣ?" ꯍꯥꯏꯗꯨꯅ ꯍꯥꯏꯔꯛꯏ꯫ ꯃꯈꯣꯏꯅ ꯂꯥꯛꯄ ꯃꯇꯝꯗ ꯃꯍꯥꯛꯀꯤ ꯃꯌꯥꯝꯕꯗꯨꯅ "ꯁꯣꯝ ꯅꯥꯀꯟꯗ ꯆꯠꯀꯅꯨ, ꯑꯁꯣꯝ ꯅꯥꯀꯟꯗ ꯆꯠꯂꯨ" ꯍꯥꯏꯗꯨꯅ ꯂꯥꯛꯄꯅꯤ꯫ ꯑꯗꯨꯕꯨ ꯃꯈꯣꯏꯅ ꯑꯁꯨꯝ ꯑꯁꯨꯝ ꯂꯥꯛꯄ ꯃꯇꯝꯗ ꯂꯝꯕꯤ ꯑꯗꯨ ꯊꯤꯡꯗꯨꯅ ꯂꯩꯔꯝꯕꯒꯤ ꯃꯇꯧ ꯑꯗꯨ ꯎꯔꯨꯕ ꯃꯇꯝꯗ, "ꯑꯩꯒꯤ ꯖꯁꯃꯦꯟ ꯑꯁꯤ ꯑꯁꯨꯝ ꯑꯁꯨꯝ ꯁꯣꯏꯔꯤꯕꯁꯤ ꯀꯃꯥꯏꯅ ꯇꯧꯔꯤꯕꯖꯥꯠꯅꯣ?" ꯍꯥꯏꯗꯨꯅ ꯈꯟꯖꯗꯨꯅ ꯂꯩꯔꯝꯃꯤ꯫ ꯎꯀꯤꯜ ꯑꯗꯨꯅꯁꯨ "ꯁꯣꯏ ꯑꯗꯨ ꯇꯧꯊꯣꯛꯄꯤꯈ꯭ꯔꯣ" ꯍꯥꯏꯗꯨꯅ ꯃꯉꯣꯟꯗ ꯍꯥꯏꯔꯛꯄꯅꯤ꯫ ꯃꯗꯤꯛ ꯔꯤꯗꯌꯥꯁꯨ ꯃꯐꯝ ꯑꯗꯨꯗ ꯍꯥꯊꯨ ꯍꯥꯊꯨ, ꯍꯥꯏꯕꯗꯤ ꯃꯍꯥꯛꯀꯤ ꯄꯨꯂꯤꯁ ꯁ꯭ꯇꯦꯁꯟ ꯑꯗꯨꯗ ꯍꯥꯊꯨ ꯍꯥꯊꯨ ꯂꯥꯛꯈꯤ꯫ ꯃꯐꯝ ꯑꯗꯨꯗ ꯃꯍꯥꯛꯅ ꯁꯦꯜ ꯑꯗꯨ ꯍꯥꯡꯗꯣꯛꯑꯣ ꯍꯥꯏꯗꯨꯅ ꯃꯍꯥꯛꯁꯨ ꯔꯥꯖꯨꯒꯤ ꯃꯅꯥꯛꯇ ꯆꯪꯉꯛꯏ꯫ ꯔꯥꯖꯨꯅ ꯃꯍꯥꯛꯄꯨ ꯎꯔꯨꯕ ꯃꯇꯝꯗ ꯌꯥꯝꯅ ꯀꯤꯖꯩ, ꯑꯗꯨꯕꯨ ꯃꯍꯥꯛꯅ ꯃꯐꯝ ꯑꯗꯨꯗ ꯃꯍꯥꯛꯄꯨ ꯐꯨꯕ ꯂꯥꯛꯄ ꯅꯠꯇꯦ꯫ ꯃꯍꯥꯛ ꯑꯁꯤ ꯌꯥꯝꯅ ꯍꯔꯥꯎꯏ, ꯃꯔꯝ ꯑꯗꯨꯅ ꯅꯪ ꯊꯥꯗꯣꯛꯅꯕꯒꯤꯗꯃꯛꯇ ꯂꯥꯛꯂꯤꯕꯅꯤ ꯍꯥꯏꯗꯨꯅ ꯍꯥꯏꯔꯛꯏ꯫ ꯋꯥꯍꯩꯗꯨ ꯇꯥꯔꯨꯕ ꯃꯇꯝꯗ ꯃꯐꯝ ꯑꯗꯨꯗ ꯂꯩꯔꯤꯕ ꯃꯤꯁꯤꯡ ꯑꯗꯨꯅꯗꯤ ꯌꯥꯝꯅ ꯉꯛꯆꯕꯅꯤ꯫ ꯀꯔꯤꯒꯤꯅꯣ ꯍꯥꯏꯗꯨꯅ ꯍꯪꯕ ꯃꯇꯝꯗ ꯃꯍꯥꯛꯀꯤ ꯃꯌꯥꯝꯕꯗꯨꯅ ꯆꯦ ꯑꯗꯨ ꯁꯣꯏ ꯇꯧꯕ ꯌꯥꯔꯦ ꯍꯥꯏꯗꯨꯅ ꯍꯥꯏꯔꯛꯏ꯫ ꯃꯔꯝ ꯑꯗꯨꯅ ꯃꯍꯥꯛꯄꯨ ꯊꯥꯗꯣꯛꯈ꯭ꯔꯣ ꯍꯥꯏꯗꯨꯅ ꯗꯌꯥꯅ ꯃꯍꯥꯛꯀꯤ ꯄꯨꯂꯤꯁꯁꯤꯡ ꯑꯗꯨꯗ ꯍꯥꯏꯈꯤ꯫ ꯃꯗꯨꯒꯤꯗꯤ ꯁꯣꯏ ꯇꯧꯗꯣꯔꯤꯕ ꯅꯨꯃꯤꯠ ꯑꯁꯤ ꯊꯥꯡꯖ ꯅꯨꯃꯤꯠꯇ ꯇꯧꯒꯗꯧꯔꯤꯕꯅꯤ꯫ ꯑꯗꯨꯒ ꯁꯣꯝ ꯅꯥꯀꯟꯗꯅ ꯑꯍꯜ ꯑꯗꯨ, ꯍꯥꯏꯕꯗꯤ ꯃꯃꯥꯡꯊꯛꯇ ꯑꯩꯈꯣꯏꯅ ꯊꯦꯡꯅꯈꯤꯕ ꯑꯍꯜ ꯑꯗꯨꯁꯨ ꯃꯍꯥꯛ ꯃꯊꯥ ꯌꯥꯝꯅ ꯁꯥꯅ ꯂꯩꯔꯝꯃꯤ꯫ ꯃꯔꯝꯗꯤ ꯃꯍꯥꯛ ꯑꯁꯤꯁꯨ ꯉꯛꯆꯥꯎ ꯊꯦꯛꯄ ꯃꯤꯅꯤ꯫ ꯃꯉꯣꯟꯗ ꯀꯅꯥꯒꯨꯝꯕ ꯑꯃꯅ ꯂꯥꯛꯇꯨꯅ ꯐꯨꯔꯝꯕꯒꯤ ꯃꯇꯧ ꯑꯗꯨ ꯃꯍꯥꯛꯅ ꯌꯥꯝꯅ ꯏ ꯀꯥꯖꯕ ꯍꯥꯏꯕꯗꯨ ꯑꯣꯏꯈꯤ꯫ ꯃꯔꯝ ꯑꯗꯨꯅ ꯃꯍꯥꯛꯀꯤ ꯃꯤ ꯂꯥꯛꯇꯨꯅ ꯁꯨꯔꯤꯌꯥꯒꯤ ꯅꯨꯄꯤ ꯑꯃ ꯂꯩ ꯍꯥꯏꯗꯨꯅ ꯍꯥꯏꯔꯛꯏ꯫ ꯅꯨꯄꯤꯗꯨ ꯂꯩꯔꯒ ꯀꯩꯗꯧꯔꯒꯦ ꯍꯥꯏꯗꯨꯅ ꯍꯪꯕ ꯃꯇꯝꯗ ꯁꯨꯔꯤꯌꯥꯅ ꯀꯣꯏꯔꯤꯕ ꯅꯨꯄꯤ ꯑꯗꯨꯅ ꯃꯍꯥꯛꯅ ꯁꯦꯇꯔꯗꯦ ꯅꯨꯃꯤꯠ ꯈꯨꯗꯤꯡꯒꯤ ꯂꯥꯟ ꯇꯧꯋꯦ ꯍꯥꯏꯕꯁꯤ ꯈꯪꯗꯕꯅꯤ ꯍꯥꯏꯗꯨꯅ ꯍꯥꯏꯔꯛꯏ꯫ ꯋꯥꯍꯩꯗꯨ ꯇꯥꯕ ꯃꯇꯝꯗ ꯑꯗꯨ ꯑꯣꯏꯇꯥꯔꯒꯗꯤ ꯐꯔꯦ, ꯃꯍꯥꯛꯄꯨ ꯁꯦꯇꯔꯗꯦ ꯅꯨꯃꯤꯠꯇ ꯐꯨꯊꯁꯤ, ꯑꯗꯨ ꯑꯣꯏꯇꯥꯔꯒꯗꯤ ꯃꯍꯥꯛꯀꯤ ꯅꯨꯄꯤꯗꯨꯅ ꯃꯍꯥꯛꯀꯤ ꯃꯃꯥꯡꯗ ꯂꯩꯔꯕꯅꯤꯅ ꯈꯨꯠ ꯍꯟꯕ ꯉꯝꯂꯔꯣꯏ ꯍꯥꯏꯗꯨꯅꯁꯨ ꯍꯥꯏꯔꯛꯏ꯫ ꯃꯇꯧ ꯑꯁꯨꯝꯅ ꯃꯈꯣꯏꯅ ꯑꯁꯨꯝꯅ ꯄ꯭ꯂꯥꯟ ꯁꯤꯟꯈꯤ꯫ ꯃꯗꯒꯤꯗꯤ ꯁꯣꯝ ꯅꯥꯀꯟꯗꯅ ꯆꯥꯔꯨꯂꯇꯥꯒꯤ ꯃꯃꯥ ꯑꯗꯨꯅ ꯅꯪꯒꯤ ꯅꯨꯄꯥꯗꯨꯅ, ꯍꯥꯏꯕꯗꯤ ꯅꯪꯒꯤ ꯁꯨꯔꯤꯌꯥꯗꯨꯅ ꯄꯥꯝꯂꯤꯕ ꯆꯥꯛ ꯏꯟꯁꯥꯡꯁꯤ ꯀꯔꯤꯅꯣ ꯍꯥꯏꯗꯨꯅ ꯍꯪꯕ ꯃꯇꯝꯗ, ꯃꯆꯥꯅꯨꯄꯤꯗꯨꯁꯨ ꯏꯀꯥꯏꯔꯞ ꯇꯧꯅ ꯆꯪꯁꯤꯜꯂꯛꯇꯨꯅ ꯃꯍꯥꯛꯄꯨ ꯌꯨꯝꯗ ꯆꯥꯛ ꯆꯥꯕꯒꯤ ꯀꯧꯁꯤꯔꯥ ꯍꯥꯏꯗꯨꯅ ꯍꯥꯏꯔꯛꯏ꯫ ꯁꯣꯝ ꯅꯥꯀꯟꯗꯅ ꯆꯥꯔꯨꯂꯇꯥꯅ ꯁꯨꯔꯤꯌꯥꯗ ꯃꯃꯥꯅ ꯀꯧꯋꯦ ꯍꯥꯏꯕꯒꯤ ꯄꯥꯎ ꯑꯁꯤ ꯇꯝꯂꯕꯅꯤꯅ ꯃꯍꯥꯛꯁꯨ ꯃꯄꯥ ꯑꯃꯁꯨꯡ ꯃꯃꯥꯟꯅꯕꯁꯤꯡ ꯑꯗꯨꯗ ꯋꯥꯐꯝꯁꯤꯡ ꯑꯁꯤ ꯂꯣꯏꯅ ꯇꯝꯃꯤ꯫ ꯃꯗꯨꯒꯤꯗꯤ ꯃꯄꯥꯅ ꯍꯥꯏꯔꯛꯂꯤꯕꯁꯤ, ꯀꯔꯤꯒꯨꯝꯕ ꯃꯍꯥꯛꯀꯤ ꯃꯃꯥꯗꯨꯁꯨ ꯈꯪꯕ ꯇꯥꯔꯒꯗꯤ ꯃꯉꯣꯟꯗ ꯑꯔꯣꯟꯕꯁꯤ, ꯍꯥꯏꯕꯗꯤ ꯅꯪꯅ ꯁꯦꯇꯔꯗꯦ ꯅꯨꯃꯤꯠꯇ ꯂꯥꯟ ꯇꯧꯕꯒꯤ ꯃꯇꯥꯡ ꯑꯁꯤ ꯃꯉꯣꯟꯗ ꯍꯥꯏꯗꯣꯛꯈꯣ ꯍꯥꯏꯗꯨꯅ ꯍꯥꯏꯔꯛꯏ꯫ ꯋꯥꯍꯩꯗꯨ ꯇꯥꯔꯨꯕ ꯃꯇꯝꯗ ꯁꯨꯔꯤꯌꯥꯅ ꯃꯁꯤꯒꯤ ꯋꯥꯐꯝ ꯑꯁꯤ ꯑꯩꯅ ꯃꯉꯣꯟꯗ ꯍꯥꯏꯕ ꯃꯇꯝꯗ ꯃꯍꯥꯛ ꯀꯔꯝꯅ ꯔꯤꯑꯦꯛ ꯇꯧꯒꯅꯤ ꯍꯥꯏꯕꯁꯤ ꯑꯩ ꯈꯪꯗꯦ ꯍꯥꯏꯗꯨꯅ ꯃꯄꯥꯗꯨꯗ ꯍꯥꯏꯔꯛꯏ꯫ ꯃꯗꯨꯅ ꯃꯄꯥꯅ ꯍꯥꯏꯔꯛꯂꯤꯕꯁꯤ, ꯀꯔꯤꯒꯨꯝꯕ ꯃꯤ ꯑꯇꯣꯞꯄꯒꯤ ꯆꯤꯟꯗꯒꯤ ꯇꯥꯕ ꯇꯥꯔꯒꯗꯤ ꯅꯪꯅ ꯃꯉꯣꯟꯗ ꯅꯝꯊꯥꯛ ꯇꯧꯕ ꯇꯥꯒꯅꯤ꯫ ꯃꯗꯨ ꯊꯣꯛꯇꯅꯕ ꯅꯪꯅ ꯅꯁꯥꯅ ꯑꯁꯦꯡꯕꯁꯤ ꯍꯥꯏꯕ ꯇꯥꯔꯒꯗꯤ ꯅꯪ ꯑꯁꯤ ꯊꯃꯣꯏ ꯁꯦꯡꯕ ꯇꯥꯗꯣꯔꯤꯕꯅꯤ ꯍꯥꯏꯗꯨꯅ ꯍꯥꯏꯔꯛꯏ꯫ ꯃꯇꯧ ꯑꯁꯨꯝꯅ ꯃꯍꯥꯛꯁꯨ ꯆꯥꯔꯨꯂꯇꯥꯗ ꯃꯍꯥꯛꯀꯤ ꯑꯁꯦꯡꯕꯁꯤꯡ ꯑꯁꯤ ꯂꯣꯏꯅ ꯇꯝꯊꯣꯛꯂꯒꯦ ꯍꯥꯏꯗꯨꯅ ꯂꯦꯞꯈꯤ꯫ ꯃꯗꯨꯒꯤꯗꯤ ꯊꯥꯡꯖ ꯅꯨꯃꯤꯠ ꯑꯗꯨ ꯂꯥꯛꯏ꯫ ꯊꯥꯡꯖ ꯅꯨꯃꯤꯠ ꯑꯗꯨꯗ ꯗꯌꯥꯁꯨ ꯃꯍꯥꯛꯀꯤ ꯑꯣꯐꯤꯁꯥꯔ ꯑꯗꯨꯒ ꯂꯣꯏꯅꯅ ꯃꯈꯣꯏꯒꯤ ꯃꯌꯥꯝꯕꯒꯤ ꯃꯅꯥꯛꯇ ꯂꯥꯛꯏ꯫ ꯃꯌꯥꯝꯕꯒꯤ ꯃꯅꯥꯛꯇ ꯂꯥꯛꯄ ꯃꯇꯝꯗ ꯃꯌꯥꯝꯕ ꯑꯁꯤꯅ ꯃꯈꯣꯏ ꯂꯥꯛꯂꯦ ꯍꯥꯏꯕꯁꯤ ꯈꯪꯅ ꯈꯪꯅ ꯃꯃꯥꯡꯊꯛꯀꯤ ꯃꯇꯝꯗ ꯒꯣꯕꯔꯙꯟꯗ ꯃꯍꯥꯛꯅ ꯑꯣꯠ ꯅꯩ ꯇꯧꯈꯤꯕꯒꯤꯗꯃꯛꯇ ꯂꯃꯟ ꯈꯨꯝꯗꯣꯔꯤꯕꯅꯤ ꯍꯥꯏꯗꯨꯅ ꯃꯍꯥꯛꯀꯤ ꯃꯤꯁꯤꯡ ꯑꯁꯤ ꯑꯃꯃꯝꯇꯪ ꯑꯣꯏꯅ ꯆꯥ ꯊꯛꯀꯗ꯭ꯔꯥ ꯅꯠꯇ꯭ꯔꯒ ꯀꯣꯐꯤ ꯊꯛꯀꯗ꯭ꯔꯥ ꯍꯥꯏꯗꯨꯅ ꯍꯦꯛ ꯍꯦꯛ ꯍꯪꯍꯜꯂꯤ꯫ ꯃꯍꯥꯛꯅꯗꯤ ꯁꯣꯝ ꯅꯥꯀꯟꯗ CCTV ꯀꯦꯃꯦꯔꯥꯗꯒꯤ ꯂꯣꯏꯅ ꯃꯣꯅꯤꯇꯔ ꯇꯧꯗꯨꯅ ꯂꯩꯔꯤꯕꯅꯤ꯫ ꯃꯗꯨꯒꯤꯗꯤ ꯑꯩꯒꯤꯅ ꯆꯥ, ꯃꯥꯒꯤꯅ ꯀꯣꯐꯤ ꯍꯥꯏꯗꯨꯅ ꯃꯍꯥꯛꯀꯤ SI ꯑꯗꯨꯅ ꯍꯥꯏ ꯑꯃꯁꯨꯡ ꯏꯁꯤꯡ ꯕꯣꯇꯜ ꯑꯃꯇꯒ ꯄꯥꯏꯕꯤꯔꯛꯎ ꯍꯥꯏꯗꯨꯅ ꯍꯥꯏꯔꯛꯏ꯫ ꯃꯗꯨꯒꯤ ꯉꯥꯏꯍꯥꯛ ꯂꯩꯔꯒ ꯃꯤ ꯑꯃꯃꯨꯛ ꯆꯪꯉꯛꯇꯨꯅ ꯆꯥ ꯊꯛꯀꯗ꯭ꯔꯥ ꯀꯣꯐꯤ ꯊꯛꯀꯗ꯭ꯔꯥ ꯍꯥꯏꯗꯨꯅ ꯍꯟꯖꯤꯟ ꯍꯟꯖꯤꯟ ꯍꯪꯉꯤ꯫ ꯃꯁꯨꯝꯅ ꯍꯪꯕꯁꯤ ꯃꯔꯤ ꯃꯉꯥꯔꯛ ꯁꯨꯖꯜꯂꯛꯄꯗꯒꯤꯗꯤ ꯗꯌꯥꯁꯨ ꯌꯥꯝꯅ ꯁꯥꯎꯏ, ꯃꯔꯝꯗꯤ ꯃꯍꯥꯛꯅ ꯃꯐꯝ ꯑꯗꯨꯗ CCTV camera ꯁꯤꯖꯤꯟꯅꯗꯨꯅ ꯃꯈꯣꯏꯗ ꯃꯣꯅꯤꯇꯔ ꯇꯧꯗꯨꯅ ꯊꯕꯛꯁꯤꯡ ꯑꯁꯤ ꯂꯣꯏꯅ ꯆꯠꯊꯍꯜꯂꯤꯕꯅꯤ ꯍꯥꯏꯕꯁꯤ ꯃꯍꯥꯛꯅ ꯈꯪꯕ ꯉꯝꯈꯤ꯫ ꯃꯔꯝ ꯑꯗꯨꯅ ꯃꯍꯥꯛ ꯃꯐꯝ ꯑꯗꯨꯗꯒꯤ ꯀꯦꯃꯦꯔꯥ ꯑꯗꯨꯗ ꯌꯦꯡꯂꯝꯂꯗꯨꯅ ꯌꯥꯝꯅ ꯁꯥꯎꯔꯗꯨꯅ ꯃꯐꯝ ꯑꯗꯨꯗꯒꯤ ꯊꯣꯛꯈꯤ꯫ ꯁꯣꯝ ꯅꯥꯀꯟꯗꯗꯤ ꯃꯌꯥꯝꯕꯗꯨꯗꯤ ꯃꯅꯥꯎꯅꯨꯄꯥꯗꯨꯅ ꯇꯧꯔꯤꯕ ꯃꯑꯣꯡ ꯑꯗꯨꯗ ꯌꯥꯝꯅ ꯍꯔꯥꯎꯖꯕ ꯍꯥꯏꯕꯗꯨ ꯑꯣꯏꯔꯝꯃꯤ꯫ ꯃꯇꯧ ꯑꯁꯨꯝꯅ ꯃꯈꯣꯏꯅ ꯊꯣꯛꯂꯛꯄ ꯃꯇꯝ ꯑꯗꯨꯗ ꯆꯥꯔꯨꯂꯇꯥꯁꯨ ꯒꯥꯔꯤꯗꯨ ꯊꯧꯗꯣꯛꯇꯨꯅ, ꯍꯥꯏꯕꯗꯤ ꯃꯈꯣꯏꯅ ꯇꯣꯡꯂꯤꯕ ꯒꯥꯔꯤꯗꯨ ꯊꯧꯗꯣꯛꯇꯨꯅ ꯃꯐꯝ ꯑꯗꯨꯗꯒꯤ ꯂꯥꯛꯏ꯫ ꯃꯈꯣꯏꯅ ꯁꯨꯝ ꯂꯥꯛꯄ ꯃꯇꯝꯗ ꯁꯣꯝ ꯅꯥꯀꯟꯗꯅ ꯁꯨꯔꯤꯌꯥꯅ ꯆꯥꯔꯨꯂꯇꯥꯗ ꯋꯥꯐꯝꯁꯤꯡ ꯑꯁꯤ ꯂꯣꯏꯅ ꯍꯥꯏꯗꯣꯛꯂꯒꯦ ꯍꯥꯏꯗꯨꯅ ꯃꯍꯥꯛꯅ ꯂꯦꯞꯈꯤ꯫ ꯃꯔꯝ ꯑꯗꯨꯅ ꯆꯥꯔꯨꯂꯇꯥꯕꯨ ꯃꯐꯝ ꯑꯃꯗ ꯀꯧꯏ꯫ ꯃꯗꯨꯒꯤꯗꯤ ꯃꯈꯣꯏꯅ ꯇꯣꯡꯃꯤꯟꯅꯗꯨꯅ ꯂꯥꯛꯂꯤꯕ SI ꯑꯗꯨꯅ ꯍꯥꯏꯔꯛꯂꯤꯕ ꯑꯁꯤ ꯃꯍꯥꯛꯅ ꯇꯧꯔꯤꯕ ꯑꯁꯤ ꯇꯧꯒꯦ ꯌꯥꯎꯅ ꯇꯧꯕ ꯃꯥꯜꯂꯤ ꯁꯥꯔ ꯍꯥꯏꯗꯨꯅ ꯍꯥꯏꯔꯛꯏ꯫ ꯃꯗꯨꯗ ꯗꯌꯥꯁꯨ ꯃꯌꯥꯝꯕꯅ ꯇꯧꯔꯤꯕꯁꯤ ꯀꯔꯤꯅꯣ ꯍꯥꯏꯕꯁꯤ ꯃꯁꯥꯅ ꯈꯪꯖꯕ ꯉꯝꯃꯤ꯫ ꯃꯔꯝ ꯑꯗꯨꯅ ꯃꯍꯥꯛꯁꯨ ꯌꯥꯝ ꯀꯟꯊꯤ ꯊꯣꯛꯈꯩ ꯁꯥꯎꯕ ꯍꯥꯏꯕꯗꯨ ꯑꯣꯏꯈꯤ꯫ ꯑꯩꯈꯣꯏꯅ ꯒꯣꯕꯔꯗꯣꯟꯕꯨ ꯊꯥꯗꯣꯛꯂꯨꯕ ꯑꯁꯤ ꯌꯥꯝꯅ ꯑꯁꯣꯏꯕ ꯑꯣꯏꯔꯦ ꯍꯥꯏꯗꯨꯅ ꯃꯍꯥꯛꯀꯤ ꯑꯁꯥꯏ ꯑꯗꯨꯅ ꯍꯥꯏꯗꯨꯅ ꯂꯩꯔꯝꯃꯤ꯫ ꯃꯇꯧ ꯑꯁꯨꯝꯅ ꯃꯍꯥꯛꯁꯨ ꯑꯃꯨꯛ ꯃꯈꯣꯏꯒꯤ ꯈꯨꯡꯒꯪ ꯑꯗꯨꯗ ꯂꯥꯛꯈꯤ꯫ ꯈꯨꯡꯒꯪ ꯑꯗꯨꯗ ꯂꯩꯔꯤꯕ ꯃꯤꯁꯤꯡ ꯑꯗꯨ ꯃꯍꯥꯛꯅ ꯂꯥꯛꯄ ꯃꯇꯝꯗ ꯃꯐꯝ ꯑꯗꯨꯗ ꯂꯩꯔꯤꯕ ꯃꯤꯁꯤꯡ ꯑꯗꯨ ꯀꯤ ꯀꯤꯗꯨꯅ ꯂꯣꯏꯅ ꯆꯦꯟꯅꯈꯤ꯫ ꯃꯐꯝ ꯑꯗꯨꯗ ꯔꯥꯖꯨꯁꯨ ꯂꯥꯏ ꯌꯦꯛꯄꯅꯤ꯫ ꯂꯥꯏ ꯌꯦꯛꯄ ꯑꯣꯏꯕꯅ ꯃꯍꯥꯛꯅ MLA ꯑꯗꯨꯒꯤ ꯄꯣꯁꯇꯔ ꯑꯗꯨ ꯌꯦꯛꯇꯨꯅ ꯂꯩꯕꯒꯤ ꯃꯑꯣꯡ ꯑꯗꯨ ꯎꯔꯨꯕ ꯃꯇꯝꯗ ꯑꯁꯣꯝ ꯅꯥꯀꯟꯗꯗꯤ ꯃꯅꯥꯎꯅꯨꯄꯥ ꯗꯌꯥꯗꯨꯗꯤ ꯃꯌꯥꯝꯕꯗ ꯁꯥꯎꯗꯨꯅ ꯂꯥꯛꯂꯤꯕꯅꯤꯅ ꯑꯁꯥꯎꯕꯅ ꯃꯩ ꯍꯧꯕ ꯍꯥꯏꯕꯗꯨ ꯑꯣꯏꯈꯤ꯫ ꯃꯔꯝ ꯑꯗꯨꯅ ꯃꯐꯝ ꯑꯗꯨꯗ ꯂꯩꯔꯤꯕ ꯔꯥꯖꯨꯕꯨ ꯀꯧꯊꯣꯛꯂꯗꯨꯅ ꯑꯃꯨꯛ ꯇꯣꯠꯄ ꯍꯧꯈꯤ꯫ ꯃꯍꯥꯛꯅ ꯃꯐꯝ ꯑꯁꯤꯗ ꯂꯥꯛꯂꯤꯕꯁꯤ ꯃꯍꯥꯛꯀꯤ ꯑꯁꯥꯎꯕꯗꯨ ꯐꯣꯡꯗꯣꯛꯄ ꯂꯥꯛꯈꯤꯕꯅꯤ, ꯐꯨꯗꯣꯛꯄ ꯂꯥꯛꯈꯤꯕꯅꯤ꯫ ꯔꯥꯖꯨꯕꯨ ꯑꯁꯨꯝ ꯑꯁꯨꯝ ꯐꯨꯕꯒꯤ ꯃꯑꯣꯡ ꯑꯗꯨꯗ ꯃꯍꯥꯛꯀꯤ ꯅꯨꯄꯤꯅ ꯈꯥꯝꯗꯣꯛꯅꯕ ꯍꯣꯠꯅꯩ꯫ ꯃꯐꯝ ꯑꯗꯨꯗ ꯂꯩꯔꯤꯕ ꯃꯤ ꯑꯃꯠꯇꯅ ꯈꯥꯝꯗꯣꯛꯄ ꯆꯪꯉꯛꯈꯤꯗꯦ꯫ ꯃꯆꯥꯅꯨꯄꯤꯗꯨꯁꯨ ꯆꯪꯁꯤꯜꯂꯛꯇꯨꯅ ꯐꯨꯕꯗꯨ ꯈꯥꯝꯗꯣꯛꯅꯕ ꯍꯣꯠꯅꯕ ꯃꯇꯝꯗ ꯃꯆꯥꯅꯨꯄꯤꯗꯨꯕꯨ ꯗꯌꯥꯅ ꯄꯥꯏꯗꯨꯅ ꯂꯪꯊꯣꯔꯛꯄ ꯃꯇꯝꯗ ꯃꯐꯝ ꯑꯗꯨꯗ ꯌꯨꯡꯗꯨꯅ ꯂꯩꯔꯤꯕ ꯊꯥꯡ ꯑꯗꯨꯗ ꯃꯆꯥꯅꯨꯄꯤ ꯑꯗꯨꯒꯤ ꯃꯉꯛ ꯑꯗꯨ ꯊꯤꯟꯈꯤ꯫ ꯃꯆꯥꯅꯨꯄꯤꯗꯨ ꯃꯐꯝ ꯑꯗꯨꯗ ꯈꯞ ꯈꯞ ꯆꯣꯡꯗꯨꯅ ꯂꯩꯈꯤ, ꯑꯗꯨꯕꯨ ꯃꯍꯥꯛꯄꯨ ꯀꯅꯥꯝꯇꯅ ꯃꯇꯦꯡ ꯄꯥꯡꯕꯒꯤ ꯁꯛꯇꯤ ꯑꯃꯠꯇ ꯂꯩꯈꯤꯗꯦ꯫ ꯗꯌꯥꯅ ꯀꯔꯤꯒꯨꯝꯕ ꯃꯈꯣꯏꯒꯤ ꯃꯇꯦꯡ ꯄꯥꯡꯕ ꯇꯥꯔꯒꯗꯤ ꯅꯥꯇꯩ ꯆꯥꯔꯣꯏ ꯍꯥꯏꯔꯝꯗꯅ ꯃꯐꯝ ꯑꯗꯨꯗꯒꯤ ꯆꯠꯈꯤꯕꯅꯤ꯫ ꯁꯣꯝ ꯅꯥꯀꯟꯗꯅ ꯁꯨꯔꯤꯌꯥꯅ ꯆꯥꯔꯨꯂꯇꯥꯕꯨ ꯉꯥꯏꯖꯗꯨꯅ ꯂꯩꯕꯅꯤ꯫ ꯃꯐꯝ ꯑꯗꯨꯗ ꯁꯨꯔꯤꯌꯥꯕꯨ ꯀꯨꯞꯆꯦꯟ ꯁꯦꯟꯅꯗꯨꯅ ꯑꯍꯜ ꯑꯗꯨꯒꯤ ꯃꯤꯁꯤꯡ ꯑꯗꯨꯁꯨ ꯂꯩꯈꯤ꯫ ꯃꯈꯣꯏꯅ ꯑꯦꯇꯦꯛ ꯇꯧꯔꯛꯇꯣꯔꯤꯕ ꯑꯁꯤ ꯅꯨꯄꯤ ꯑꯗꯨ ꯌꯥꯎꯗ ꯇꯥꯔꯒꯗꯤ ꯑꯦꯇꯦꯛ ꯇꯧꯕ ꯌꯥꯗꯦ ꯈꯜꯂꯗꯨꯅ ꯃꯈꯣꯏꯁꯨ ꯆꯥꯔꯨꯂꯇꯥ ꯂꯥꯛꯄ ꯉꯥꯏꯈꯤ꯫ CI ꯗꯌꯥꯅ ꯇꯧꯔꯤꯕ ꯈꯣꯠꯂꯤꯕ, ꯂꯥꯎꯔꯤꯕ ꯐꯨꯔꯤꯕ ꯃꯌꯥꯝꯁꯤꯡ ꯑꯗꯨ ꯆꯥꯔꯨꯂꯇꯥꯅ ꯐꯣꯟ ꯑꯗꯨ ꯄꯥꯏꯈꯠꯂꯗꯨꯅ ꯂꯣꯏꯅ ꯇꯥꯍꯟꯈꯤ ꯑꯃꯁꯨꯡ ꯈꯨꯡꯒꯪ ꯑꯁꯤꯗ ꯂꯩꯔꯤꯕ ꯃꯤ ꯑꯃꯠꯇꯅ ꯃꯇꯦꯡ ꯄꯥꯡꯕ ꯌꯥꯔꯣꯏ, ꯍꯣꯁꯄꯤꯇꯥꯜꯗ ꯊꯤꯟꯕ ꯌꯥꯔꯣꯏ ꯍꯥꯏꯗꯨꯅ ꯃꯐꯝ ꯑꯗꯨꯗꯒꯤ ꯃꯈꯣꯏꯅ ꯆꯠꯈꯤꯕꯒꯤ ꯋꯥꯐꯝꯁꯤꯡ ꯑꯗꯨ ꯁꯨꯔꯤꯌꯥꯁꯨ ꯇꯥꯔꯗꯨꯅ ꯈꯨꯡꯒꯪ ꯑꯗꯨꯗ ꯃꯍꯥꯛꯁꯨ ꯍꯥꯊꯨ ꯍꯥꯊꯨ ꯂꯥꯛꯏ ꯑꯃꯁꯨꯡ ꯃꯐꯝ ꯑꯗꯨꯗ ꯇꯥꯗꯨꯅ ꯂꯩꯔꯤꯕ ꯑꯉꯥꯡ ꯑꯗꯨꯒ ꯔꯥꯖꯨꯒ ꯃꯐꯝ ꯑꯗꯨꯗꯒꯤ ꯄꯨꯔꯗꯨꯅ ꯍꯣꯁꯄꯤꯇꯥꯜꯗ ꯂꯥꯏꯀꯠꯅꯕ ꯂꯥꯛꯈꯤ꯫ ꯍꯣꯁꯄꯤꯇꯥꯜꯗ ꯂꯥꯏꯀꯠꯅꯕ ꯃꯇꯝ ꯑꯗꯨꯗ ꯃꯐꯝ ꯑꯗꯨꯗ ꯆꯥꯔꯨꯂꯇꯥꯁꯨ ꯂꯥꯛꯏ꯫ ꯆꯥꯔꯨꯂꯇꯥꯅ ꯔꯥꯖꯨꯒꯤ ꯅꯨꯄꯤ ꯑꯗꯨꯗ ꯍꯟꯗꯛꯃꯨꯛꯇꯤ ꯀꯝꯄ꯭ꯂꯦꯟ ꯇꯧꯕ ꯌꯥꯗꯕ꯭ꯔꯥ ꯍꯥꯏꯗꯨꯅ ꯍꯪꯉꯛꯏ꯫ ꯀꯔꯤꯒꯨꯝꯕ ꯀꯝꯄ꯭ꯂꯦꯟ ꯇꯧꯔꯨꯕ ꯇꯥꯔꯒꯗꯤ ꯑꯩꯈꯣꯏꯒꯤ ꯊꯋꯥꯏ ꯑꯁꯤ ꯁꯣꯏꯗꯅ ꯃꯥꯡꯂꯒꯅꯤ꯫ ꯑꯩꯈꯣꯏꯒꯤ ꯑꯍꯜ ꯂꯃꯟꯁꯤꯡ ꯑꯗꯨꯅ ꯇꯧꯔꯝꯕꯒꯤ ꯐꯣꯜꯅꯤ ꯉꯁꯤ ꯐꯪꯖꯔꯤꯕꯁꯤ꯫ ꯃꯈꯣꯏꯅ ꯀꯔꯤꯒꯨꯝꯕ ꯊꯕꯛ ꯑꯃ ꯄꯥꯏꯈꯠꯂꯝꯕ ꯇꯥꯔꯒꯗꯤ ꯑꯩꯈꯣꯏꯅ ꯉꯁꯤ ꯊꯦꯡꯅꯔꯤꯕ ꯑꯋꯥꯕꯁꯤꯡ ꯑꯁꯤ ꯑꯃꯠꯇ ꯊꯦꯡꯅꯔꯝꯃꯣꯏꯗꯕꯅꯤ꯫ ꯑꯩꯈꯣꯏꯒꯤ ꯑꯍꯜ ꯂꯃꯟꯁꯤꯡ ꯑꯗꯨꯅ ꯂꯣꯏꯅ ꯁꯣꯏꯔꯝꯕꯅꯤ꯫ ꯑꯩꯈꯣꯏꯗꯤ ꯀꯤꯅ ꯍꯤꯡꯗꯨꯅ ꯂꯥꯛꯈꯤꯕꯅꯤ꯫ ꯃꯔꯝ ꯑꯗꯨꯅ ꯑꯀꯤꯕ ꯑꯁꯤꯅ ꯑꯩꯈꯣꯏ ꯁꯛꯇꯤ ꯑꯃꯠꯇ ꯂꯩꯇ꯭ꯔꯦ ꯍꯥꯏꯗꯨꯅ ꯍꯥꯏꯔꯛꯏ꯫ ꯋꯥꯍꯩꯗꯨ ꯇꯥꯔꯨꯕ ꯃꯇꯝꯗ ꯁꯣꯝ ꯅꯥꯀꯟꯗꯗꯤ ꯁꯨꯔꯤꯌꯥꯅ ꯀꯔꯤꯒꯨꯝꯕ ꯑꯃ ꯈꯟꯈꯤ꯫ ꯃꯗꯨꯒꯤꯗꯤ ꯍꯣꯁꯄꯤꯇꯥꯜ ꯑꯗꯨꯒꯤ ꯚꯦꯔꯦꯟꯗꯥ ꯑꯗꯨꯗ ꯆꯥꯔꯨꯂꯇꯥ ꯑꯃꯁꯨꯡ ꯁꯨꯔꯤꯌꯥ ꯃꯈꯣꯏ ꯑꯅꯤ ꯐꯝꯃꯤꯟꯅꯗꯨꯅ ꯋꯥꯔꯤ ꯁꯥꯟꯅꯗꯨꯅ ꯂꯩ꯫ ꯃꯗꯨꯗ ꯁꯨꯔꯤꯌꯥꯅ ꯆꯥꯔꯨꯂꯇꯥꯗ ꯍꯥꯏꯔꯛꯂꯤꯕꯁꯤ ꯅꯈꯣꯏꯒꯤ CI ꯑꯗꯨ ꯀꯗꯥꯏꯗ ꯂꯩꯔꯝꯒꯅꯤ ꯍꯥꯏꯗꯨꯅ ꯍꯪꯉꯛꯄꯅꯤ꯫ ꯃꯗꯨꯅ ꯆꯥꯔꯨꯂꯇꯥꯅ ꯍꯥꯏꯔꯛꯂꯤꯕꯁꯤ ꯅꯨꯃꯤꯠ ꯑꯗꯨꯗ ꯅꯪꯅ ꯅꯨꯄꯤ ꯑꯗꯨꯒꯤ ꯊꯋꯥꯏ ꯀꯟꯈꯤꯕꯗꯣ ꯃꯁꯤꯒꯨꯝꯅ ꯂꯥꯏꯕ ꯅꯠꯇꯦ꯫ ꯃꯁꯤꯗꯤ ꯌꯥꯝꯅ ꯂꯨꯕ ꯊꯕꯛꯅꯤ꯫ ꯑꯩꯈꯣꯏꯒꯤ ꯊꯋꯥꯏ ꯑꯁꯤ ꯃꯥꯡꯕ ꯌꯥꯔꯤꯕꯅꯤ꯫ ꯑꯩꯈꯣꯏꯒꯤ ꯄꯨꯟꯁꯤꯗꯤ ꯑꯁꯨꯝꯅ ꯀꯤꯗꯨꯅ ꯑꯃꯁꯨꯡ ꯇꯨꯃꯤꯟ ꯂꯩꯗꯨꯅ ꯑꯗꯨꯝ ꯑꯋꯥꯕ ꯈꯥꯡꯗꯨꯅ ꯂꯩꯒꯗꯕ ꯄꯨꯟꯁꯤꯅꯤ ꯍꯥꯏꯗꯨꯅ ꯍꯥꯏꯔꯛꯏ꯫ ꯑꯩꯈꯣꯏ ꯂꯥꯟꯊꯦꯡꯅꯕ ꯉꯝꯃꯣꯏ ꯍꯥꯏꯗꯨꯅ ꯍꯥꯏꯔꯛꯏ꯫ ꯃꯗꯨꯒꯤꯗꯤ ꯆꯥꯔꯨꯂꯇꯥꯅ ꯃꯈꯥ ꯇꯥꯔꯛꯏ, "ꯊꯥꯡꯖ ꯅꯨꯃꯤꯠꯇ ꯂꯥꯟ ꯇꯧꯕ ꯅꯨꯄꯥ ꯑꯗꯨ ꯀꯔꯤꯒꯨꯝꯕ ꯑꯩꯒꯤ ꯅꯥꯛꯇ ꯂꯩꯔꯝ ꯇꯥꯔꯒꯗꯤ ꯌꯥꯝꯅ ꯐꯒꯗꯕꯅꯤ꯫ ꯑꯩꯅ ꯃꯉꯣꯟꯗꯒꯤ ꯀꯔꯤꯒꯨꯝꯕ ꯑꯃ ꯅꯤꯖꯔꯝꯒꯗꯕꯅꯤ" ꯍꯥꯏꯗꯨꯅ ꯍꯥꯏꯔꯛꯏ꯫ ꯋꯥꯍꯩꯗꯨ ꯇꯥꯕ ꯃꯇꯝꯗ ꯁꯣꯝ ꯅꯥꯀꯟꯗ ꯁꯨꯔꯤꯌꯥꯅ ꯆꯥꯔꯨꯂꯇꯥꯗ, "ꯑꯗꯨ ꯑꯣꯏꯇꯥꯔꯒꯗꯤ ꯐꯔꯦ, ꯅꯪꯅ ꯍꯥꯏꯅꯤꯡꯂꯤꯕꯗꯨ ꯀꯔꯤꯅꯣ? ꯅꯪꯅ ꯅꯤꯅꯤꯡꯂꯤꯕꯗꯨ ꯀꯩꯅꯣ?" ꯍꯥꯏꯗꯨꯅ ꯍꯪꯉꯛꯏ꯫ ꯋꯥꯍꯩꯗꯨ ꯇꯥꯔꯨꯕ ꯃꯇꯝꯗ ꯆꯥꯔꯨꯂꯇꯥꯗꯤ ꯌꯥꯝꯅ ꯉꯛꯏ꯫ ꯇꯥꯟꯖꯥꯗꯨꯅ ꯃꯐꯝ ꯑꯗꯨꯗ ꯑꯍꯜ ꯑꯗꯨꯒꯤ ꯃꯤꯁꯤꯡ ꯑꯗꯨꯅ ꯃꯈꯣꯏꯗ ꯑꯦꯇꯦꯛ ꯇꯧꯔꯛꯏ꯫ ꯃꯈꯣꯏꯗ ꯑꯦꯇꯦꯛ ꯇꯧꯔꯛꯂꯤꯕ ꯑꯁꯤ ꯁꯨꯔꯤꯌꯥꯅ ꯃꯈꯨꯠ ꯍꯜꯂꯛꯂꯣꯏ ꯈꯟꯗꯨꯅ ꯃꯈꯣꯏꯅ ꯑꯦꯇꯦꯛ ꯇꯧꯔꯛꯄꯅꯤ꯫ ꯇꯧꯕꯇꯕꯨ ꯁꯦꯇꯔꯗꯦꯗ ꯂꯥꯟ ꯇꯧꯕ ꯅꯨꯄꯥ ꯑꯗꯨ ꯆꯥꯔꯨꯂꯇꯥꯅ ꯄꯥꯝꯃꯦ ꯍꯥꯏꯔꯛꯂꯕꯅꯤꯅ ꯅꯥꯅꯤꯁꯨ ꯃꯐꯝ ꯑꯗꯨꯗ ꯂꯩꯔꯤꯕ ꯃꯤꯁꯤꯡ ꯑꯗꯨ ꯇꯞ ꯇꯥꯅ ꯐꯨꯊꯔꯛꯏ꯫ ꯑꯁꯨꯝ ꯑꯁꯨꯝ ꯐꯨꯊꯔꯛꯄꯒꯤ ꯃꯑꯣꯡ ꯑꯗꯨ ꯎꯔꯨꯕ ꯃꯇꯝꯗ ꯆꯥꯔꯨꯂꯇꯥꯗꯤ ꯌꯥꯝꯅ ꯉꯛꯈꯤ꯫ ꯆꯥꯔꯨꯂꯇꯥꯗ ꯀꯅꯥꯒꯨꯝꯕ ꯑꯃꯅ ꯑꯦꯇꯦꯛ ꯇꯧꯔꯛꯀꯦ ꯇꯧꯕꯗ ꯃꯍꯥꯛꯅ ꯆꯪꯁꯤꯟꯗꯨꯅ ꯆꯥꯔꯨꯂꯇꯥꯕꯨ ꯑꯃꯨꯛ ꯀꯜꯂꯤ ꯑꯃꯁꯨꯡ ꯃꯐꯝ ꯑꯗꯨꯗ ꯂꯩꯔꯤꯕ ꯃꯤꯁꯤꯡ ꯑꯗꯨꯕꯨ ꯇꯞ ꯇꯥꯅ ꯐꯨꯊꯠꯈꯤ꯫ ꯐꯨꯕ ꯌꯥꯕ ꯐꯨꯔꯕ ꯃꯇꯨꯡꯗ, "ꯅꯪꯅ ꯄꯥꯝꯂꯤꯕꯗꯨ ꯀꯔꯤꯅꯣ?" ꯍꯥꯏꯗꯨꯅ ꯆꯥꯔꯨꯂꯇꯥꯗ ꯍꯪꯕ ꯃꯇꯝꯗ, ꯆꯥꯔꯨꯂꯇꯥꯗꯤ ꯄꯨꯡꯉꯛ ꯉꯛꯄ ꯍꯥꯏꯕꯗꯨ ꯑꯣꯏꯈꯤ꯫ ꯃꯗꯨꯒꯤꯗꯤ ꯁꯨꯔꯤꯌꯥꯅ ꯍꯥꯏꯔꯛꯂꯤꯕ ꯑꯁꯤ, "ꯑꯩ ꯍꯧꯖꯤꯛ ꯌꯥꯝꯅ ꯁꯥꯎꯔꯦ, ꯃꯔꯝ ꯑꯗꯨꯅ ꯁꯨꯀꯨꯂꯥ ꯄꯂꯦꯝ ꯍꯥꯏꯔꯤꯕ ꯂꯝ ꯑꯁꯤ ꯑꯩꯒꯤ ꯐꯦꯃꯤꯂꯤ ꯑꯣꯏꯔꯕꯅꯤ, ꯃꯈꯣꯏꯗ ꯑꯋꯥꯕ ꯇꯥꯕ ꯈꯨꯗꯤꯡꯃꯛ ꯑꯩꯉꯣꯟꯗ ꯇꯥꯕꯅꯤ ꯍꯥꯏꯗꯨꯅ ꯈꯜꯂꯕꯅꯤ, ꯃꯔꯝ ꯑꯗꯨꯅ ꯑꯩꯅ ꯂꯃꯟ ꯈꯨꯝꯒꯅꯤ" ꯍꯥꯏꯗꯨꯅ ꯍꯥꯏꯔꯛꯏ꯫ ꯋꯥꯍꯩꯗꯨ ꯇꯥꯔꯨꯕ ꯃꯇꯝꯗ ꯁꯣꯝ ꯅꯥꯀꯟꯗꯗꯤ ꯆꯥꯔꯨꯂꯇꯥꯗꯤ ꯀꯔꯤ ꯍꯥꯏꯒꯗꯕꯅꯣ, ꯀꯔꯤ ꯇꯧꯒꯗꯕꯅꯣ ꯍꯥꯏꯕꯁꯤ ꯃꯍꯥꯛ ꯈꯪꯖꯈꯤꯗꯦ꯫ ꯑꯁꯨꯝ ꯑꯁꯨꯝ ꯃꯍꯥꯛꯅ ꯃꯤ ꯐꯨꯔꯛꯄ ꯃꯇꯝ ꯑꯗꯨꯗ ꯄꯨꯡ 12 ꯇꯥꯔꯛꯄꯗꯒꯤ ꯃꯍꯥꯛꯀꯤ ꯈꯨꯗꯥꯡꯗ ꯁꯤꯔꯤꯕ ꯘꯔꯤ ꯑꯗꯨ ꯑꯦꯂꯥꯔꯝ ꯈꯣꯡꯉꯛꯏ꯫ ꯑꯦꯂꯥꯔꯝ ꯈꯣꯡꯉꯛꯄꯗꯨꯗ ꯃꯍꯥꯛ ꯃꯤ ꯑꯗꯨ ꯐꯨꯕ ꯂꯦꯞꯈꯤ꯫ ꯃꯍꯥꯛꯀꯤ ꯄꯥꯝꯕꯣꯝꯗ ꯀꯤꯔꯤꯕ ꯐꯤ ꯑꯗꯨꯁꯨ ꯂꯧꯊꯣꯛꯈꯤ꯫ ꯃꯇꯧ ꯑꯗꯨ ꯎꯔꯨꯕ ꯃꯇꯝꯗ ꯀꯔꯤꯒꯤꯅꯣ ꯃꯍꯥꯛꯅ ꯑꯁꯨꯝꯅ ꯇꯧꯔꯤꯕꯁꯦ ꯍꯥꯏꯗꯨꯅ ꯆꯥꯔꯨꯂꯇꯥꯁꯨ ꯈꯟꯖꯗꯨꯅ ꯂꯩꯔꯝꯃꯤ꯫ ꯃꯗꯨꯒꯤꯗꯤ ꯆꯥꯔꯨꯂꯇꯥ ꯑꯃꯁꯨꯡ ꯁꯨꯔꯤꯌꯥ ꯃꯈꯣꯏ ꯑꯅꯤ ꯐꯝꯃꯤꯟꯅꯗꯨꯅ ꯅꯣꯔꯃꯦꯜ ꯑꯣꯏꯅ ꯆꯥ ꯊꯛꯃꯤꯟꯅꯩ꯫ ꯆꯥ ꯊꯛꯃꯤꯟꯅꯕ ꯃꯇꯝꯗ ꯁꯨꯔꯤꯌꯥꯅ ꯃꯉꯣꯟꯗ ꯋꯥ ꯀꯌꯥꯃꯔꯨꯝ ꯉꯥꯡꯉꯤ, ꯑꯗꯨꯕꯨ ꯆꯥꯔꯨꯂꯇꯥꯗꯤ ꯉꯛꯄ ꯍꯦꯟꯃꯟꯈꯤꯕꯅ ꯀꯔꯤꯝꯇ ꯈꯨꯝꯈꯤꯗꯦ꯫ "ꯑꯌꯨꯛ ꯍꯌꯦꯡ ꯑꯩꯁꯨ ꯊꯕꯛ ꯆꯠꯇꯣꯔꯤꯕꯅꯤ, ꯑꯗꯨꯒ ꯁꯟꯗꯦ ꯐꯥꯎꯕ ꯊꯕꯛ ꯁꯨꯇꯤ ꯊꯥꯗꯦ, ꯅꯈꯣꯏꯁꯨ ꯊꯥꯕ꯭ꯔꯥ?" ꯍꯥꯏꯗꯨꯅ ꯍꯪꯉꯤ꯫ "ꯊꯥꯔꯝꯃꯣꯏꯅꯦ, ꯐꯩꯅꯦ, ꯆꯨꯝꯃꯤꯅꯦ, ꯑꯗꯣ ꯑꯉꯥꯡꯗꯣ ꯀꯩꯁꯨ ꯇꯧꯔꯣꯏꯀꯣ?" ꯍꯥꯏꯗꯨꯅ ꯍꯥꯏꯔꯛꯏ꯫ "ꯑꯗꯨꯒ ꯉꯁꯥꯏꯒꯤ ꯅꯨꯄꯥꯗꯨꯒꯤ ꯃꯃꯤꯡ ꯑꯗꯨ ꯀꯔꯤꯕ? ꯗꯌꯥ ꯍꯥꯏꯕ ꯅꯠꯇ꯭ꯔꯥ?" ꯍꯥꯏꯗꯨꯅ ꯍꯥꯏꯔꯛꯏ꯫ ꯃꯇꯧ ꯑꯁꯨꯝꯅ ꯗꯌꯥ ꯍꯥꯏꯕ ꯃꯤꯡ ꯑꯁꯤ ꯃꯍꯥꯛꯅ ꯃꯌꯨꯝꯗ ꯂꯥꯛꯇꯨꯅ ꯗꯌꯥꯒꯤ ꯃꯃꯤꯡ ꯑꯁꯤ ꯗꯥꯏꯔꯤ ꯑꯗꯨꯗ ꯏꯁꯤꯟꯈꯤ꯫ ꯃꯗꯨꯒꯤꯗꯤ ꯃꯍꯥꯛꯅ ꯗꯌꯥꯕꯨ ꯐꯨꯔꯒꯦ ꯍꯥꯏꯗꯨꯅ ꯈꯟꯈꯤ꯫ ꯃꯗꯨꯒꯤꯗꯤ ꯁꯣꯝ ꯅꯥꯀꯟꯗ ꯚద్ꯔꯥ ꯍꯥꯏꯔꯤꯕ ꯁꯨꯔꯤꯌꯥꯒꯤ ꯃꯆꯦ ꯑꯁꯤꯒ ꯃꯍꯥꯛꯀꯤ ꯅꯨꯄꯥꯗꯨꯒ ꯋꯥꯔꯤ ꯁꯥꯟꯅꯩ꯫ ꯃꯍꯥꯛ ꯑꯁꯤ ꯕꯦꯡꯒ꯭ꯂꯣꯔꯗ ꯂꯩ ꯍꯥꯏꯖꯅꯕꯅꯤ꯫ ꯃꯍꯥꯛ ꯑꯁꯤ ꯇꯁꯦꯡ ꯇꯁꯦꯡꯅꯗꯤ ꯁꯨꯔꯤꯌꯥꯒꯤ ꯃꯌꯨꯝ ꯃꯅꯥꯛꯇ ꯂꯩꯕꯅꯤ, ꯑꯗꯨꯕꯨ ꯃꯍꯥꯛ ꯃꯌꯨꯝꯒ ꯈꯠꯅꯕꯒꯤꯗꯃꯛꯇ ꯃꯐꯝ ꯑꯗꯨ ꯆꯪꯈꯤꯗꯕꯅꯤ꯫ ꯇꯧꯕꯇꯕꯨ ꯃꯍꯥꯛꯀꯤ ꯅꯨꯄꯥ ꯑꯗꯨꯅꯗꯤ, "ꯅꯪ ꯑꯁꯤ ꯊꯥ 9 ꯁꯨꯖꯜꯂꯛꯂꯕꯅꯤ, ꯃꯔꯝ ꯑꯗꯨꯅ ꯅꯪꯒꯤ ꯇꯦꯛ ꯀꯦꯌꯔ ꯂꯧꯅꯕꯒꯤꯗꯃꯛꯇ ꯃꯐꯝ ꯑꯗꯨꯗ ꯀꯅꯥꯒꯨꯝꯕ ꯑꯃ ꯂꯩꯇꯕ ꯌꯥꯔꯣꯏ, ꯃꯔꯝ ꯑꯗꯨꯅ ꯅꯄꯥꯝꯗ ꯆꯠꯂꯨ, ꯑꯁꯥꯎꯕ ꯈꯨꯗꯤꯡꯃꯛ ꯊꯥꯗꯣꯛꯎ" ꯍꯥꯏꯗꯨꯅ ꯃꯍꯥꯛꯀꯤ ꯅꯨꯄꯥꯗꯨꯅ ꯍꯥꯏꯗꯨꯅ ꯂꯩꯔꯝꯃꯤ꯫ ꯃꯗꯨꯒꯤ ꯗꯥꯏꯔꯤ ꯑꯗꯨꯗ ꯏꯟꯁꯄꯦꯛꯇꯔ ꯗꯌꯥꯒꯤ ꯃꯃꯤꯡ ꯑꯁꯤ ꯏꯔꯤꯉꯩ ꯇꯟꯖꯥꯗꯨꯅ ꯃꯄꯥꯗꯨ ꯆꯪꯂꯛꯇꯨꯅ ꯃꯄꯥꯅ ꯃꯉꯣꯟꯗ ꯍꯥꯏꯔꯛꯂꯤꯕ ꯑꯁꯤ, "ꯅꯪꯅ ꯆꯥꯔꯨꯂꯇꯥꯗ ꯋꯥꯐꯝ ꯑꯁꯦꯡꯕꯁꯤꯡ ꯑꯗꯨ ꯂꯣꯏꯅ ꯍꯥꯏꯗꯣꯛꯈ꯭ꯔꯕ꯭ꯔꯥ?" ꯍꯥꯏꯗꯨꯅ ꯍꯥꯏꯔꯛꯏ꯫ ꯃꯗꯨꯗ ꯆꯥꯔꯨꯂꯇꯥꯗ ꯑꯩꯅ ꯍꯥꯏꯗꯣꯛꯄꯗ ꯅꯠꯇꯦ, ꯃꯃꯤꯠꯃꯛꯅ ꯎꯍꯟꯈ꯭ꯔꯕꯅꯤ ꯍꯥꯏꯗꯨꯅ ꯍꯥꯏꯔꯛꯏ꯫ ꯋꯥꯍꯩꯗꯨ ꯇꯥꯔꯨꯕ ꯃꯇꯝꯗ ꯃꯄꯥꯗꯨꯗꯤ ꯉꯛꯄꯅ ꯈꯝ ꯊꯦꯡꯈꯤ꯫ ꯁꯣꯝ ꯅꯥꯀꯟꯗꯅ ꯆꯥꯔꯨꯂꯇꯥꯅ ꯃꯃꯥꯗ ꯍꯥꯏꯔꯤꯕꯁꯤ, "ꯃꯍꯥꯛ ꯑꯩꯒ ꯂꯩꯃꯤꯟꯅꯕ ꯉꯝꯃꯣꯏ, ꯑꯗꯨꯕꯨ ꯃꯍꯥꯛꯄꯨꯗꯤ ꯑꯩꯅ ꯇꯁꯦꯡꯅ ꯅꯨꯡꯁꯤꯔꯨꯕ ꯍꯥꯏꯕꯗꯨ ꯑꯣꯏꯔꯦ꯫ ꯃꯍꯥꯛꯄꯨ ꯑꯩꯉꯣꯟꯗꯒꯤ ꯊꯥꯞꯅ ꯆꯠꯈꯤꯕꯁꯨ ꯄꯥꯝꯗꯦ꯫ ꯃꯁꯤ ꯑꯩꯒꯤ ꯅꯨꯡꯁꯤꯕ꯭ꯔꯥ ꯅꯠꯇ꯭ꯔꯒꯅ ꯇꯥꯟꯖꯥ ꯑꯁꯤꯅ ꯌꯥꯗꯕꯒꯤ ꯇꯧꯔꯤꯕ꯭ꯔꯥ? ꯑꯩꯁꯨ ꯒ꯭ꯌꯥꯟ ꯑꯃꯠꯇ ꯇꯥꯗ꯭ꯔꯦ" ꯍꯥꯏꯗꯨꯅ ꯂꯩꯔꯝꯃꯤ꯫ ꯃꯗꯨꯒꯤꯗꯤ ꯆꯥꯔꯨꯂꯇꯥ ꯑꯃꯁꯨꯡ ꯁꯨꯔꯤꯌꯥꯁꯤ ꯑꯃꯨꯛ ꯎꯅꯩ꯫ ꯃꯗꯨꯗ ꯆꯥꯔꯨꯂꯇꯥꯗ ꯁꯨꯔꯤꯌꯥꯅ ꯍꯥꯏꯔꯛꯂꯤꯕ ꯑꯁꯤ, "ꯅꯪꯅ ꯑꯩꯕꯨ ꯒ꯭ꯌꯥꯟ ꯇꯥꯕꯤꯕ, ꯑꯩꯕꯨ ꯈꯟꯕꯤꯕ, ꯑꯩꯕꯨ ꯑꯩꯒꯤ ꯋꯥꯈꯜꯂꯣꯟ ꯑꯁꯤ ꯐꯖꯅ ꯔꯦꯁꯄꯦꯛ ꯇꯧꯕꯤꯕꯒꯤꯗꯃꯛꯇ ꯊꯥꯒꯠꯆꯔꯤ" ꯍꯥꯏꯗꯨꯅ ꯍꯥꯏꯔꯛꯏ꯫ ꯋꯥꯍꯩꯗꯨ ꯇꯥꯔꯨꯕ ꯃꯇꯝꯗ ꯆꯥꯔꯨꯂꯇꯥꯅ, "ꯍꯟꯗꯛꯀꯤ ꯊꯥꯡꯖꯁꯤꯗ ꯅꯪ ꯀꯔꯤ ꯇꯧꯗꯣꯔꯤꯕꯅꯣ?" ꯍꯥꯏꯗꯨꯅ ꯍꯥꯏꯔꯛꯏ꯫ ꯃꯗꯨꯗ ꯁꯨꯔꯤꯌꯥꯁꯨ ꯌꯥꯝꯅ ꯉꯛꯅ ꯃꯉꯣꯟꯗ ꯌꯦꯡꯉꯤ꯫ ꯃꯗꯨꯒꯤ ꯆꯥꯔꯨꯂꯇꯥꯅ ꯃꯉꯣꯟꯗ ꯍꯥꯏꯔꯛꯂꯤꯕ ꯑꯁꯤ, "ꯅꯪꯅ CI ꯗꯌꯥꯗꯨꯕꯨ ꯐꯨꯗꯣꯔꯤꯕ꯭ꯔꯥ?" ꯍꯥꯏꯗꯨꯅ ꯍꯥꯏꯔꯛꯏ꯫ "ꯅꯪꯅ ꯃꯍꯥꯛꯄꯨ ꯐꯨꯔꯒ ꯁꯣꯂꯨꯁꯟ ꯈꯨꯗꯤꯡꯃꯛ ꯑꯁꯤ ꯐꯪꯂꯗ꯭ꯔꯥ? ꯃꯐꯝ ꯑꯗꯨꯗ ꯂꯩꯔꯤꯕ ꯃꯤꯁꯤꯡ, ꯍꯥꯏꯕꯗꯤ ꯁꯨꯀꯨꯂꯥ ꯄꯥꯂꯝꯗ ꯂꯩꯔꯤꯕ ꯃꯤꯁꯤꯡ ꯑꯁꯤ ꯑꯩꯒꯤ ꯐꯦꯃꯤꯂꯤ ꯉꯥꯛꯇꯅꯤ, ꯃꯗꯨꯒꯤ ꯄ꯭ꯔꯣꯕ꯭ꯂꯦꯝ ꯑꯗꯨꯁꯨ ꯑꯩꯒꯤ ꯉꯥꯛꯇꯅꯤ꯫ ꯅꯪꯅ ꯃꯍꯥꯛꯄꯨ ꯐꯨꯔꯨꯔꯕ ꯃꯇꯨꯡꯗ ꯃꯐꯝ ꯑꯗꯨꯗ ꯂꯩꯔꯤꯕ ꯃꯤꯁꯤꯡ ꯑꯗꯨꯅ ꯃꯈꯣꯏꯒꯤ ꯑꯀꯤꯕꯁꯤꯡ ꯑꯗꯨ ꯂꯣꯏꯅ ꯊꯥꯗꯣꯛꯎ ꯍꯥꯏꯕ ꯌꯥꯒꯗ꯭ꯔꯥ?" ꯍꯥꯏꯗꯨꯅ ꯍꯪꯉꯛꯏ꯫ ꯃꯗꯨꯒꯤꯗꯤ ꯃꯍꯥꯛꯁꯨ ꯁꯨꯀꯨꯂꯥ ꯄꯥꯂꯝꯗ ꯒꯥꯔꯤ ꯊꯧꯗꯨꯅ ꯂꯩ꯫ ꯃꯐꯝ ꯑꯗꯨꯗ ꯂꯩꯔꯤꯕ ꯑꯍꯟ ꯑꯗꯨꯒ ꯃꯍꯥꯛꯀ ꯋꯥꯔꯤ ꯁꯥꯟꯅꯩ꯫ ꯑꯍꯟ ꯑꯗꯨꯅ ꯀꯞꯂꯗꯨꯅ ꯍꯥꯏꯔꯛꯂꯤꯕꯁꯤ, "ꯃꯇꯨꯡꯗ ꯑꯩꯈꯣꯏꯒꯤ ꯃꯇꯦꯡ ꯄꯥꯡꯕꯤꯒꯅꯨ, ꯅꯪꯅ ꯃꯇꯦꯡ ꯄꯥꯡꯂꯒ ꯑꯩꯈꯣꯏꯗ ꯍꯦꯟꯅ ꯑꯋꯥꯕ ꯇꯥꯏ꯫ ꯑꯉꯥꯡ ꯑꯁꯤꯒꯤ ꯐꯤꯕꯝ ꯑꯁꯤ ꯎꯔꯕ ꯅꯠꯇ꯭ꯔꯥ?" ꯍꯥꯏꯗꯨꯅ ꯍꯥꯏꯔꯛꯏ꯫ ꯑꯍꯜ ꯑꯁꯤꯅ ꯈꯜꯂꯤꯕꯁꯤ ꯃꯍꯥꯛꯅ ꯏꯟꯁꯨꯔꯦꯟꯁ ꯇꯧꯕ ꯂꯥꯛꯄꯒꯤꯗꯃꯛꯇ ꯃꯐꯝ ꯑꯗꯨꯗ CI ꯗꯌꯥ ꯂꯥꯛꯇꯨꯅ ꯃꯈꯣꯏꯕꯨ ꯃꯔꯝ ꯑꯗꯨꯒꯤꯗꯃꯛꯇ ꯑꯣꯠꯄꯤ ꯅꯩꯕꯤꯈꯤꯕꯅꯤ ꯍꯥꯏꯗꯨꯅ ꯈꯟꯖꯕꯅꯤ꯫ ꯃꯗꯨꯗ ꯃꯍꯥꯛꯅ ꯍꯥꯏꯔꯛꯂꯤꯕꯁꯤ, "ꯍꯥꯏꯔꯤꯕ ꯑꯩ ꯐꯥꯎꯕ ꯀꯔꯤꯕꯨ ꯇꯧꯕ ꯉꯝꯃꯤ?" ꯍꯥꯏꯗꯨꯅ ꯍꯥꯏꯔꯛꯏ꯫ ꯇꯧꯕꯇꯕꯨ ꯁꯨꯔꯤꯌꯥꯅꯗꯤ ꯑꯉꯥꯡ ꯑꯗꯨꯒꯤ ꯃꯊ꯭ꯋꯥꯏ ꯀꯜꯂꯤꯕꯅꯤ ꯍꯥꯏꯕꯁꯤꯃꯗꯤ ꯃꯈꯣꯏꯅ ꯅꯣꯡꯃꯇ ꯈꯟꯖꯤꯜꯂꯨꯗꯦ꯫ ꯃꯗꯨꯒꯤꯗꯤ CI ꯗꯌꯥ ꯑꯗꯨꯒ ꯃꯍꯥꯛꯀꯤ ꯎꯀꯤꯜ ꯑꯗꯨꯒ ꯋꯥꯔꯤ ꯁꯥꯟꯅꯗꯨꯅ ꯂꯩꯔꯝꯃꯤ꯫ ꯃꯈꯣꯏꯅꯤꯅ ꯋꯥꯔꯤ ꯁꯥꯟꯅꯕ ꯃꯇꯝꯗ ꯎꯀꯤꯜ ꯑꯗꯨꯅ ꯍꯥꯏꯔꯤꯕ ꯑꯁꯤ, "ꯅꯪꯒꯤ ꯅꯌꯥꯝꯕꯗꯨꯅ ꯁꯣꯏ ꯁꯨꯛꯇꯧ ꯇꯧꯕ ꯌꯥꯔꯣꯏ" ꯍꯥꯏꯗꯨꯅ ꯍꯥꯏꯔꯛꯏ꯫ ꯃꯗꯨ ꯑꯣꯏꯇꯥꯔꯒꯗꯤ ꯀꯔꯤ ꯇꯧꯒꯅꯤ ꯍꯥꯏꯗꯨꯅ ꯈꯟꯅꯕ ꯃꯇꯝꯗ ꯗꯌꯥꯅ ꯃꯍꯥꯛꯀꯤ ꯃꯌꯥꯝꯕ ꯑꯁꯤ ꯂꯩꯇ ꯇꯥꯔꯒꯗꯤ ꯁꯣꯏ ꯇꯧꯗ꯭ꯔꯁꯨ ꯌꯥꯔꯕ ꯅꯠꯇ꯭ꯔꯥ ꯍꯥꯏꯗꯨꯅ ꯍꯥꯏꯔꯛꯏ꯫ ꯃꯍꯥꯛꯅ ꯍꯥꯏꯔꯤꯕꯁꯤ ꯃꯌꯥꯝꯕꯁꯤꯕꯨ ꯍꯥꯠꯇꯣꯛꯂꯒꯦ ꯍꯥꯏꯗꯨꯅ ꯂꯦꯞꯈꯤꯕꯅꯤ, ꯃꯔꯝ ꯑꯗꯨꯅ ꯄꯥꯎ ꯑꯗꯨ ꯁꯟꯗꯦꯒꯤ ꯃꯃꯥꯡꯗ ꯄꯤꯔꯛꯂꯗꯕꯅꯤ ꯍꯥꯏꯗꯨꯅ ꯍꯥꯏꯔꯛꯏ꯫ ꯋꯥꯐꯝꯁꯤꯡ ꯑꯁꯤ ꯁꯣꯝ ꯅꯥꯀꯟꯗ ꯆꯥꯔꯨꯂꯇꯥꯅ ꯂꯣꯏꯅ ꯇꯥꯗꯨꯅ ꯂꯩꯔꯤꯕꯅꯤ, ꯃꯔꯝ ꯑꯗꯨꯅ ꯆꯥꯔꯨꯂꯇꯥꯁꯨ ꯌꯥꯝꯅ ꯉꯛꯄ ꯍꯥꯏꯕꯗꯨ ꯑꯣꯏꯈꯤ꯫ ꯃꯗꯨꯒꯤꯗꯤ ꯄꯥꯎꯁꯤꯡ ꯑꯁꯤ ꯆꯥꯔꯨꯂꯇꯥꯅ ꯁꯨꯔꯤꯌꯥꯗ ꯂꯥꯛꯇꯨꯅ ꯇꯝꯃꯤ꯫ ꯗꯌꯥꯅ ꯃꯍꯥꯛꯀꯤ ꯃꯌꯥꯝꯕ ꯀꯨꯔꯃꯥꯅꯟ ꯑꯁꯤ ꯍꯥꯠꯈꯤꯗꯧꯔꯦ ꯍꯥꯏꯗꯨꯅ ꯍꯥꯏꯔꯛꯏ꯫ ꯋꯥꯐꯝꯁꯤꯡ ꯑꯁꯤ ꯃꯍꯥꯛꯀꯤ ꯃꯌꯥꯝꯕ ꯀꯨꯔꯃꯥꯅꯟꯗ ꯈꯪꯍꯟꯕꯗꯤ ꯆꯨꯝꯃꯤ ꯍꯥꯏꯗꯨꯅ ꯆꯥꯔꯨꯂꯇꯥꯅ ꯍꯥꯏꯔꯛꯏ꯫ ꯋꯥꯍꯩꯗꯨ ꯇꯥꯔꯨꯕ ꯃꯇꯝꯗ ꯀꯔꯤꯒꯨꯝꯕ ꯋꯥꯐꯝ ꯑꯁꯤ ꯃꯍꯥꯛꯀꯤ ꯃꯌꯥꯝꯕꯅ ꯈꯪ ꯇꯥꯔꯒꯗꯤ ꯗꯌꯥ ꯑꯗꯨ ꯃꯍꯥꯛꯅ ꯑꯣꯏꯅ ꯍꯣꯠꯅꯖꯈ꯭ꯔꯅꯤ ꯍꯥꯏꯗꯨꯅ ꯍꯥꯏꯔꯛꯏ꯫ ꯑꯗꯨꯒ ꯃꯁꯤ ꯇꯧꯏ ꯍꯥꯏꯗꯨꯅꯁꯨ ꯑꯩꯈꯣꯏꯅ ꯁꯨꯀꯨꯂꯥꯄꯨꯔꯝꯒꯤ ꯄ꯭ꯔꯣꯕ꯭ꯂꯦꯝ ꯑꯁꯤꯕꯨ ꯁꯣꯜꯕ ꯇꯧꯒꯗ꯭ꯔꯥ ꯍꯥꯏꯗꯨꯅ ꯍꯥꯏꯔꯛꯏ꯫ ꯃꯗꯨꯗ ꯆꯥꯔꯨꯂꯇꯥꯅ ꯍꯥꯏꯔꯛꯂꯤꯕꯁꯤ ꯀꯔꯤꯒꯨꯝꯕ ꯗꯌꯥ ꯁꯤꯕ ꯇꯥꯔꯒꯗꯤ ꯃꯈꯣꯏꯒꯤ ꯄ꯭ꯔꯣꯕ꯭ꯂꯦꯝ ꯁꯣꯜꯕ ꯇꯧꯔꯅꯤ ꯍꯥꯏꯗꯨꯅ ꯍꯥꯏꯔꯛꯏ꯫ ꯃꯗꯨꯗ ꯁꯨꯔꯤꯌꯥꯅ ꯍꯥꯏꯔꯛꯂꯤꯕꯁꯤ ꯃꯈꯣꯏꯗ ꯂꯩꯔꯤꯕ ꯄ꯭ꯔꯣꯕ꯭ꯂꯦꯝ ꯑꯁꯤ ꯑꯇꯩ ꯀꯔꯤꯝꯇ ꯅꯠꯇꯦ, ꯗꯌꯥꯁꯨ ꯅꯠꯇꯦ, ꯃꯈꯣꯏꯒꯤ ꯃꯅꯨꯡꯗ ꯂꯩꯔꯤꯕ ꯃꯈꯣꯏꯒꯤ ꯃꯔꯥ ꯇꯥꯈ꯭ꯔꯕ ꯑꯀꯤꯕ ꯑꯁꯦ ꯃꯁꯤ ꯂꯧꯊꯣꯛꯄꯁꯤꯅꯤ ꯈ꯭ꯋꯥꯏꯗꯒꯤ ꯃꯔꯨ ꯑꯣꯏꯔꯤꯕꯁꯤ ꯍꯥꯏꯗꯨꯅ ꯍꯥꯏꯔꯛꯏ꯫ ꯀꯔꯤꯒꯨꯝꯕ ꯗꯌꯥ ꯂꯩꯇ ꯇꯥꯔꯒꯗꯤ ꯀꯅꯥꯒꯨꯝꯕ ꯑꯃꯃꯨꯛ ꯍꯌꯦꯡ ꯂꯥꯛꯇꯨꯅ ꯃꯈꯣꯏꯕꯨ ꯀꯤꯍꯟ ꯈꯪꯍꯟꯕ ꯌꯥꯏ꯫ ꯃꯁꯤꯒꯤ ꯊꯕꯛ ꯑꯁꯤ ꯑꯁꯨꯝ ꯃꯈꯥ ꯇꯥꯅ ꯆꯠꯊꯗꯨꯅ ꯂꯩꯔꯗꯕꯅꯤ ꯍꯥꯏꯗꯨꯅ ꯍꯥꯏꯔꯛꯏ꯫ ꯁꯀꯨꯂꯥꯄꯂꯝꯒꯤ ꯃꯤꯁꯤꯡꯗ ꯂꯩꯔꯤꯕ ꯑꯀꯤꯕꯁꯦ ꯍꯥꯟꯅ ꯂꯧꯊꯣꯛꯄ ꯑꯃ ꯆꯨꯝꯃꯤ꯫ ꯃꯗꯨꯗ ꯀꯔꯤꯒꯨꯝꯕ ꯃꯈꯣꯏꯒꯤ ꯃꯔꯛꯇꯒꯤ ꯀꯅꯥꯒꯨꯝꯕ ꯑꯃ ꯍꯦꯛ ꯊꯣꯛꯂꯛꯄ ꯇꯥꯔꯒꯗꯤ, ꯃꯈꯣꯏꯒꯤ ꯊꯧꯅꯥ ꯑꯗꯨ ꯐꯨꯗꯣꯔꯛꯄ ꯇꯥꯔꯒꯗꯤ, ꯃꯈꯣꯏꯒꯤ ꯑꯀꯤꯕꯁꯤꯡ ꯑꯁꯤ ꯂꯣꯏꯅ ꯃꯥꯡꯗꯣꯔꯤꯕꯅꯤ ꯍꯥꯏꯗꯨꯅ ꯍꯥꯏꯔꯛꯏ꯫ ꯋꯥꯍꯩꯗꯨ ꯇꯥꯔꯨꯕ ꯃꯇꯝꯗ ꯆꯥꯔꯨꯂꯇꯥꯅ, "ꯑꯗꯨ ꯑꯣꯏꯇꯥꯔꯒꯗꯤ ꯀꯅꯥꯝꯇꯁꯨ ꯊꯣꯛꯁꯨ ꯊꯣꯛꯂꯛꯑꯣꯏ ꯑꯗꯨꯒ" ꯍꯥꯏꯗꯨꯅ ꯍꯥꯏꯔꯛꯏ꯫ ꯑꯗꯨꯕꯨ ꯃꯗꯨ ꯊꯣꯛꯍꯜꯂꯛꯇꯕ ꯌꯥꯔꯣꯏ ꯍꯥꯏꯗꯨꯅ ꯁꯨꯔꯤꯌꯥꯅ ꯊꯕꯛ ꯑꯃ ꯇꯧꯔꯒꯦ ꯍꯥꯏꯗꯨꯅ ꯂꯦꯞꯈꯤ꯫ ꯃꯗꯨꯗꯒꯤꯗꯤ ꯅꯨꯃꯤꯗꯥꯡꯒꯤ ꯃꯇꯝꯗ ꯁꯨꯔꯤꯌꯥꯁꯨ ꯁꯨꯀꯨꯂꯥꯄꯨꯔꯝ ꯍꯥꯏꯔꯤꯕ ꯈꯨꯡꯒꯪ ꯑꯗꯨꯗ ꯂꯥꯛꯇꯨꯅ ꯃꯐꯝ ꯑꯗꯨꯗ ꯂꯩꯔꯤꯕ ꯏꯁꯤꯡꯒꯤ ꯇꯦꯡꯀꯤ ꯑꯗꯨꯗ ꯀꯔꯤꯒꯨꯝꯕ ꯈꯔ ꯏ꯫ ꯃꯍꯥꯛꯅ ꯏꯔꯤꯕꯁꯤꯡ ꯑꯁꯤ ꯑꯇꯩ ꯀꯔꯤꯝꯇ ꯍꯥꯏꯕ ꯅꯠꯇꯦ꯫ ꯃꯍꯥꯛꯅ ꯍꯥꯏꯔꯤꯕ ꯑꯁꯤ ꯁꯨꯀꯨꯂꯥꯄꯂꯝꯗꯒꯤ ꯃꯤ ꯑꯃꯅ ꯉꯁꯤꯒꯤ ꯑꯩꯈꯣꯏꯒꯤ ꯑꯋꯥꯕ ꯄꯨꯟꯁꯤ ꯑꯁꯤ ꯍꯣꯡꯍꯟꯅꯕ ꯊꯕꯛ ꯑꯃ ꯄꯥꯏꯈꯠꯂꯒꯅꯤ ꯍꯥꯏꯗꯨꯅ ꯍꯥꯏꯈꯤꯕꯅꯤ꯫ ꯋꯥꯍꯩꯁꯤꯡ ꯑꯗꯨ ꯄꯥꯔꯨꯕ ꯃꯇꯝꯗ ꯁꯨꯀꯨꯂꯥꯄꯥꯔꯝꯒꯤ ꯃꯤꯁꯤꯡ ꯑꯗꯨꯁꯨ ꯌꯥꯝꯅ ꯉꯛꯄ ꯍꯥꯏꯕꯗꯨ ꯑꯣꯏꯔꯝꯃꯤ꯫ ꯃꯗꯨꯒꯤ ꯃꯐꯝ ꯑꯗꯨꯗ ꯁꯨꯔꯤꯌꯥꯁꯨ ꯂꯥꯛꯇꯨꯅ ꯈꯪꯁꯤꯟꯅꯗꯕ ꯁꯥꯗꯨꯅ, "ꯑꯩꯈꯣꯏ ꯃꯔꯛꯇꯒꯤ ꯑꯃ ꯍꯥꯏꯁꯤꯕꯨ ꯀꯅꯥ ꯑꯣꯏꯖꯥꯠꯅꯣꯅꯦ?" ꯍꯥꯏꯗꯨꯅ ꯃꯍꯥꯛꯁꯨ ꯃꯐꯝ ꯑꯗꯨꯗ ꯀꯅꯥꯅꯣ ꯀꯔꯤꯅꯣ ꯍꯥꯏꯗꯨꯅ ꯍꯪꯗꯨꯅ ꯂꯩꯔꯝꯃꯤ꯫ ꯃꯗꯨꯒꯤꯗꯤ ꯁꯣꯝ ꯅꯥꯀꯟꯗꯅ ꯆꯥꯔꯨꯂꯇꯥꯁꯨ ꯃꯐꯝ ꯑꯗꯨꯗ ꯂꯩꯔꯤꯕ ꯅꯨꯄꯤꯁꯤꯡ ꯑꯗꯨꯗ ꯑꯍꯥꯟꯕ ꯈꯣꯡꯊꯥꯡ ꯑꯁꯤꯕꯨ ꯀꯔꯤ ꯑꯣꯏꯗꯣꯔꯤꯕꯅꯣ ꯍꯥꯏꯗꯨꯅ ꯍꯪꯁꯤꯟꯅꯗꯨꯅ ꯃꯈꯣꯏꯁꯨ ꯀꯔꯤꯅꯣ ꯀꯃꯥꯏ ꯇꯧꯕꯅꯣ ꯍꯥꯏꯗꯨꯅ ꯈꯟꯅꯗꯨꯅ ꯂꯩꯔꯝꯃꯤ꯫ ꯃꯐꯝ ꯑꯗꯨꯗ ꯂꯩꯔꯤꯕ ꯃꯤꯁꯤꯡ ꯑꯁꯤꯅ ꯁꯨꯔꯤꯌꯥꯗ ꯑꯃꯨꯛ ꯍꯪꯂꯛꯂꯤꯕꯁꯤ ꯊꯥꯡꯖ ꯅꯨꯃꯤꯠꯇ ꯈꯛꯇ ꯇꯧꯒꯅꯤ ꯍꯥꯏꯗꯨꯅ ꯃꯍꯥꯛꯅ ꯍꯥꯏꯔꯤꯕꯁꯤꯅ ꯀꯔꯤꯒꯤꯅꯣ ꯍꯥꯏꯗꯨꯅ ꯃꯈꯣꯏ ꯃꯁꯦꯜ ꯋꯥꯔꯤ ꯁꯥꯟꯅꯗꯨꯅ ꯂꯩꯔꯝꯃꯤ꯫ ꯃꯗꯨꯒꯤꯗꯤ ꯗꯌꯥ ꯑꯃꯁꯨꯡ ꯃꯍꯥꯛꯀꯤ SI ꯑꯗꯨꯅ ꯈꯟꯅꯔꯤꯕ ꯑꯁꯤ ꯀꯨꯔꯃꯥꯅꯟ ꯑꯁꯤ ꯀꯔꯥꯏ ꯀꯔꯥꯏ ꯆꯠꯂꯤ ꯍꯥꯏꯗꯨꯅ ꯈꯟꯅꯕꯅꯤ꯫ ꯁꯣꯝ ꯅꯥꯀꯟꯗ ꯁꯨꯔꯤꯌꯥ ꯑꯃꯁꯨꯡ ꯆꯥꯔꯨꯂꯇꯥꯁꯨ ꯃꯍꯥꯛ ꯑꯁꯤ ꯀꯔꯥꯏ ꯀꯔꯥꯏ ꯆꯠꯂꯤ ꯍꯥꯏꯗꯨꯅ ꯈꯟꯅꯗꯨꯅ ꯂꯩꯔꯝꯃꯤ꯫ ꯃꯈꯣꯏꯅ ꯈꯟꯅꯔꯤꯕ ꯑꯁꯤ ꯀꯨꯔꯃꯥꯅꯟ ꯍꯥꯏꯔꯤꯕ ꯅꯨꯄꯥ ꯑꯁꯤ ꯑꯌꯨꯛꯇꯅ ꯂꯥꯏꯁꯪꯗ ꯂꯥꯏ ꯈꯨꯔꯨꯝꯕ ꯆꯠꯂꯤ ꯑꯃꯁꯨꯡ ꯅꯨꯃꯤꯗꯥꯡꯗꯅ ꯄꯕꯇ ꯖꯒꯣꯏ ꯁꯥꯗꯨꯅ ꯗꯥꯟꯁ ꯇꯧꯗꯨꯅ ꯌꯨ ꯊꯛꯇꯨꯅ ꯉꯥꯎꯗꯨꯅ ꯂꯩꯕꯅꯤ꯫ ꯄꯨꯡ 11ꯗ ꯅꯨꯃꯤꯗꯥꯡꯗ ꯆꯠꯂꯤ ꯑꯃꯁꯨꯡ ꯄꯨꯡ 10ꯗꯅ ꯑꯌꯨꯛꯇ ꯆꯠꯄꯅꯤ꯫ ꯑꯗꯨ ꯑꯣꯏꯇꯥꯔꯒꯗꯤ ꯃꯍꯥꯛꯄꯨ ꯍꯥꯠꯀꯦ ꯍꯥꯏ ꯇꯥꯔꯒꯗꯤ ꯂꯥꯏꯁꯪꯗ ꯍꯥꯠꯄꯅ ꯈ꯭ꯋꯥꯏꯗꯒꯤ ꯐꯒꯅꯤ ꯍꯥꯏꯗꯨꯅ ꯍꯥꯏꯔꯛꯏ꯫ ꯃꯐꯝ ꯑꯗꯨꯗꯗꯤ ꯁꯦꯀ꯭ꯌꯨꯔꯤꯇꯤꯁꯨ ꯌꯥꯝꯅ ꯂꯩꯇꯦ, ꯄꯕꯇꯗꯤ ꯁꯦꯀ꯭ꯌꯨꯔꯤꯇꯤ ꯌꯥꯝꯅ ꯂꯩꯒꯅꯤ ꯍꯥꯏꯗꯨꯅ ꯃꯈꯣꯏ ꯈꯟꯅꯗꯨꯅ ꯂꯩꯔꯝꯃꯤ꯫ ꯀꯔꯤꯒꯨꯝꯕ ꯃꯍꯥꯛꯄꯨ ꯑꯩꯈꯣꯏꯅ ꯂꯥꯏꯁꯪꯗ ꯍꯥꯠꯀꯦ ꯍꯥꯏꯇꯥꯔꯒꯗꯤ ꯀꯔꯝꯕ ꯂꯥꯏꯁꯪꯗ ꯆꯠꯂꯤꯕꯅꯣ ꯍꯥꯏꯗꯨꯅ ꯃꯈꯣꯏꯅ ꯍꯪꯅꯔꯛꯄ ꯃꯇꯝ ꯑꯗꯨꯗ ꯂꯥꯏꯁꯪ ꯑꯁꯤ ꯁꯤꯟ ꯁꯤꯟꯗꯨꯅ ꯆꯠꯄꯅꯤ ꯍꯥꯏꯗꯨꯅ ꯍꯥꯏꯔꯛꯏ꯫ ꯑꯗꯨ ꯑꯣꯏꯇꯥꯔꯒꯗꯤ ꯈ꯭ꯋꯥꯏꯗꯒꯤ ꯐꯕ ꯊꯥꯡꯖ ꯅꯨꯃꯤꯠꯇ ꯀꯔꯝꯕ ꯂꯥꯏꯁꯪꯗ ꯆꯠꯂꯤ ꯍꯥꯏꯗꯨꯅ ꯍꯪꯉꯛꯄ ꯃꯇꯝꯗ ꯕꯥꯂꯥꯖꯤ ꯇꯦꯝꯄꯜꯗ ꯆꯠꯄꯅꯤ ꯍꯥꯏꯗꯨꯅ ꯍꯥꯏꯔꯛꯏ꯫ ꯑꯗꯨꯒ ꯁꯣꯝ ꯅꯥꯀꯟꯗꯅ ꯗꯌꯥ ꯑꯃꯁꯨꯡ ꯃꯍꯥꯛꯀꯤ ꯃꯤꯁꯤꯡ ꯑꯗꯨꯅ ꯈꯟꯅꯔꯤꯕ ꯑꯁꯤ ꯀꯨꯔꯃꯥꯅꯟ ꯑꯁꯤ ꯁꯒꯣꯜꯁꯦꯟ ꯅꯨꯃꯤꯠꯇ ꯃꯍꯥꯛ ꯗꯦꯜꯂꯤꯗ ꯆꯠꯈ꯭ꯔꯅꯤ, ꯑꯗꯨꯒ ꯌꯨꯝꯁꯀꯩꯁ ꯅꯨꯃꯤꯠꯇ ꯍꯜꯂꯛꯀꯅꯤ꯫ ꯎꯀꯤꯜ ꯑꯗꯨꯅ ꯍꯥꯏꯔꯛꯂꯤꯕ ꯑꯁꯤꯅ ꯀ꯭ꯂꯥꯏꯟ ꯑꯗꯨꯗ ꯑꯩꯈꯣꯏꯅ ꯍꯥꯏꯈꯤꯕꯁꯤꯅ ꯁꯟꯗꯦꯗ ꯁꯣꯏ ꯇꯧꯅꯒꯅꯤ ꯍꯥꯏꯗꯨꯅ ꯍꯥꯏꯈꯤꯕꯅꯤ꯫ ꯀꯔꯤꯒꯨꯝꯕ ꯄꯣꯁꯄꯣꯟ ꯇꯧꯈꯤꯕ ꯇꯥꯔꯒꯗꯤ ꯗꯤꯜ ꯑꯁꯤ ꯀꯦꯟꯁꯦꯜ ꯆꯠꯂꯅꯤ ꯍꯥꯏꯗꯨꯅ ꯍꯥꯏꯔꯛꯏ꯫ ꯀꯔꯤ ꯇꯧꯁꯤꯒꯦ ꯍꯥꯏꯗꯨꯅ ꯃꯈꯣꯏꯅ ꯈꯟꯅꯔꯛꯏ꯫ ꯃꯇꯤꯡꯗꯤ ꯁꯣꯝ ꯅꯥꯀꯟꯗ ꯆꯥꯔꯨꯂꯇꯥꯅ ꯍꯥꯏꯔꯤꯕꯁꯤ ꯃꯈꯣꯏ ꯁꯥꯏ ꯕꯥꯕꯥ ꯇꯦꯝꯄꯜ ꯑꯗꯨꯗ ꯀꯔꯤꯒꯨꯝꯕ ꯑꯃ ꯍꯌꯦꯡ ꯁꯣꯏꯗꯅ ꯇꯧꯔꯅꯤ ꯍꯥꯏꯗꯨꯅ ꯍꯥꯏꯔꯛꯏ꯫ ꯋꯥꯍꯩꯗꯨ ꯇꯥꯔꯨꯕ ꯃꯇꯝꯗ ꯁꯨꯔꯤꯌꯥꯅ ꯍꯥꯏꯔꯛꯂꯤꯕꯁꯤ ꯃꯈꯣꯏꯒꯤ ꯁꯒꯣꯜꯁꯦꯟꯒꯤ ꯄ꯭ꯂꯥꯟ ꯑꯗꯨ ꯑꯩꯈꯣꯏꯅ ꯁꯦꯇꯔꯗꯦꯗ ꯑꯣꯟꯊꯒꯅꯤ ꯍꯥꯏꯗꯨꯅ ꯍꯥꯏꯔꯛꯏ꯫ ꯃꯇꯧ ꯀꯔꯝꯅꯅꯣ ꯍꯥꯏꯗꯨꯅ ꯍꯥꯏꯔꯛꯄ ꯃꯇꯝꯗ ꯃꯃꯥꯡꯊꯛꯇ ꯃꯈꯣꯏꯒꯤ LICꯒꯤ ꯀꯝꯄꯅꯤ ꯑꯗꯨꯒꯤ ꯕꯣꯁ ꯑꯗꯨꯅ ꯃꯉꯣꯟꯗ ꯃꯈꯣꯏꯒꯤ ꯐꯥꯎꯟꯗꯦꯁꯟ ꯗꯦ ꯑꯗꯨꯒꯤ ꯆꯤꯐ ꯒꯦꯁ ꯈꯟꯕꯒꯤ ꯃꯉꯣꯟꯗ ꯑꯣꯄꯣꯔꯆꯨꯅꯤꯇꯤ ꯑꯃ ꯄꯤꯈꯤꯕꯗꯨ ꯃꯍꯥꯛꯅ ꯀꯨꯔꯃꯥꯅꯟꯕꯨ ꯑꯣꯏꯅ ꯅꯦꯛꯂꯒꯦ ꯍꯥꯏꯗꯨꯅ ꯈꯟꯈꯤ꯫ ꯃꯔꯝ ꯑꯗꯨꯅ ꯀꯨꯔꯃꯥꯅꯟꯕꯨ ꯆꯤꯐ ꯒꯦꯁ ꯑꯣꯏꯅꯕꯒꯤꯗꯃꯛꯇ ꯍꯥꯏꯕ ꯂꯥꯛꯄ ꯃꯇꯝꯗ ꯃꯍꯥꯛꯇꯤ ꯂꯥꯏꯁꯪ ꯆꯠꯇꯣꯔꯤꯅꯤ ꯍꯥꯏꯗꯨꯅ ꯊꯣꯛꯂꯛꯈꯤ꯫ ꯇꯧꯕꯇꯕꯨ ꯁꯨꯔꯤꯌꯥꯅ ꯏꯔꯛꯂꯤꯕ ꯁ꯭ꯄꯤꯆ ꯑꯁꯤ ꯇꯥꯕꯤꯕ ꯇꯥꯔꯒꯗꯤ ꯅꯪ ꯗꯤꯜꯂꯤ ꯆꯠꯄꯒꯤ ꯋꯥꯈꯜꯒꯗꯣ ꯂꯣꯏꯅ ꯊꯥꯗꯣꯛꯂꯅꯤ ꯍꯥꯏꯗꯨꯅ ꯍꯥꯏꯔꯛꯏ꯫ ꯃꯍꯥꯛꯅ ꯁ꯭ꯄꯤꯆ ꯑꯁꯤ ꯌꯥꯝꯅ ꯐꯖꯅ ꯏꯈꯤꯕꯅꯤ꯫ ꯃꯔꯝ ꯑꯗꯨꯅ ꯁ꯭ꯄꯤꯆ ꯑꯗꯨ ꯄꯥꯔꯨꯕꯗꯒꯤꯗꯤ ꯃꯍꯥꯛ ꯗꯤꯜꯂꯤ ꯆꯠꯄꯒꯤ ꯄ꯭ꯂꯥꯟ ꯑꯗꯨ ꯀꯦꯟꯁꯦꯜ ꯇꯧꯈꯤ꯫ ꯃꯍꯥꯛ ꯑꯁꯤ ꯔꯥꯖꯅꯤꯇꯤ ꯇꯧꯕ ꯃꯤꯅꯤꯅ, ꯃꯌꯥꯝꯒꯤ ꯁꯤꯝꯄꯦꯊꯤ ꯌꯥꯝꯅ ꯄꯥꯝꯕ ꯃꯤꯅꯤꯅ, ꯃꯌꯥꯝꯗ ꯁ꯭ꯄꯤꯆ ꯑꯃ ꯄꯤꯕꯒꯤ ꯇꯥꯟꯖꯥ ꯑꯃ ꯐꯪꯕꯁꯤ ꯃꯉꯣꯟꯗꯗꯤ ꯌꯥꯝꯅ ꯒꯣꯜꯗꯟ ꯑꯣꯄꯣꯔꯆꯨꯅꯤꯇꯤꯅꯤ ꯍꯥꯏꯗꯨꯅ ꯈꯟꯖꯕꯅꯤ꯫ ꯃꯔꯝ ꯑꯗꯨꯅ ꯃꯍꯥꯛꯅ ꯑꯁꯨꯝꯅ ꯇꯧꯕꯁꯤ ꯌꯥꯈꯤꯕꯅꯤ꯫ ꯃꯇꯤꯡꯗꯤ ꯁꯣꯝ ꯅꯥꯀꯟꯗꯅ ꯂꯥꯏꯁꯪꯗ ꯂꯥꯏ ꯈꯨꯔꯨꯝꯕ ꯂꯥꯛꯇꯣꯔꯤꯕꯅꯤ ꯍꯥꯏꯗꯨꯅ ꯃꯐꯝ ꯑꯗꯨꯗ ꯁꯣꯝ ꯅꯥꯀꯟꯗꯅ ꯗꯌꯥꯅ ꯃꯍꯥꯛꯄꯨ ꯍꯥꯠꯀꯗꯕꯒꯤꯗꯃꯛꯇ ꯂꯥꯏꯁꯪꯗ ꯉꯥꯏꯗꯨꯅ ꯂꯩꯕꯅꯤ꯫ ꯑꯗꯨꯕꯨ ꯁꯣꯝ ꯅꯥꯀꯟꯗ ꯁꯨꯔꯤꯌꯥꯅ ꯃꯍꯥꯛꯄꯨ ꯐꯥꯖꯤꯟꯗꯨꯅ ꯁ꯭ꯄꯤꯆ ꯑꯗꯨ ꯇꯥꯍꯟꯗꯨꯅ ꯂꯩꯔꯕꯅꯤꯅ ꯃꯍꯥꯛꯁꯨ ꯂꯥꯏꯁꯪꯗ ꯆꯠꯄ ꯑꯗꯨ ꯀꯦꯟꯁꯦꯜ ꯇꯧꯈꯤ꯫ ꯃꯐꯝ ꯑꯗꯨꯗ ꯂꯩꯔꯤꯕ ꯚꯤꯈꯥꯔꯤ ꯑꯃꯗ ꯗꯌꯥꯅ ꯀꯧꯁꯤꯜꯂꯗꯨꯅ ꯂꯨꯄꯥ 500 ꯍꯥꯞꯄꯤ꯫ ꯀꯔꯤꯒꯨꯝꯕ ꯑꯐꯕ ꯊꯕꯛ ꯑꯃ ꯇꯧꯒꯦ ꯍꯥꯏꯇꯥꯔꯒꯗꯤ ꯑꯩꯈꯣꯏꯅ ꯃꯤꯉꯣꯟꯗ ꯗꯥꯟ ꯇꯧꯕ ꯇꯥꯔꯒꯗꯤ ꯊꯕꯛ ꯑꯗꯨ ꯃꯥꯏ ꯄꯥꯛꯍꯟꯒꯅꯤ꯫ ꯃꯔꯝ ꯑꯗꯨꯅ ꯃꯉꯣꯟꯗ ꯗꯥꯟ ꯇꯧꯔꯤꯕꯅꯤ ꯍꯥꯏꯗꯨꯅ ꯗꯥꯟ ꯑꯗꯨ ꯇꯧꯈꯤ꯫ ꯇꯧꯕꯇꯕꯨ ꯃꯐꯝ ꯑꯗꯨꯗ ꯃꯈꯣꯏꯒꯤ ꯃꯌꯥꯝꯕꯗꯨ ꯂꯥꯛꯇꯕꯗꯒꯤ ꯚꯤꯈꯥꯔꯤꯗꯨ ꯀꯧꯁꯤꯜꯂꯒ ꯄꯩꯁꯥꯗꯨ ꯑꯃꯨꯛ ꯂꯧꯈꯤ ꯑꯃꯁꯨꯡ ꯃꯐꯝ ꯑꯗꯨꯗꯒꯤ ꯚꯤꯈꯥꯔꯤꯗꯨ ꯑꯃꯨꯛ ꯇꯥꯟꯊꯣꯛꯈꯤ꯫ ꯃꯗꯨꯒꯤ ꯗꯌꯥꯅ ꯍꯜꯂꯛꯇꯨꯅ ꯃꯐꯝ ꯑꯗꯨꯗ ꯐꯪꯁꯟ ꯑꯗꯨꯗ ꯃꯍꯥꯛꯀꯤ ꯃꯌꯥꯝꯕꯗꯨꯅ ꯉꯥꯡꯂꯤꯕ ꯁ꯭ꯄꯤꯆ ꯑꯗꯨ ꯇꯥꯗꯨꯅ ꯂꯩꯔꯝꯃꯤ꯫ ꯃꯗꯨꯒꯤꯗꯤ ꯃꯍꯥꯛꯀꯤ ꯑꯁꯥꯏ ꯑꯗꯨꯅ ꯍꯥꯏꯔꯛꯂꯤꯕ ꯑꯁꯤ ꯗꯤꯜꯂꯤ ꯆꯠꯄꯒꯤ ꯄ꯭ꯔꯣꯒ꯭ꯔꯥꯝ ꯑꯁꯤ ꯅꯦꯛꯁ ꯃꯟꯗꯦꯗ ꯄꯣꯁꯄꯣꯟ ꯇꯧꯊꯣꯛꯈ꯭ꯔꯦ ꯍꯥꯏꯗꯨꯅ ꯍꯥꯏꯔꯛꯏ꯫ ꯃꯔꯝ ꯑꯗꯨꯅ ꯑꯩꯈꯣꯏꯅ ꯃꯍꯥꯛꯄꯨ ꯍꯥꯠꯄꯒꯤ ꯇꯥꯟꯖꯥ ꯑꯁꯤ ꯁꯨꯞꯅꯇꯒꯤ ꯊꯥꯡꯖ ꯅꯨꯃꯤꯠꯇ ꯈꯛꯇ ꯐꯪꯒꯅꯤ ꯍꯥꯏꯗꯨꯅ ꯃꯈꯣꯏ ꯈꯟꯅꯗꯨꯅ ꯂꯩꯔꯝꯃꯤ꯫ ꯀꯔꯤꯒꯨꯝꯕ ꯃꯟꯗꯦꯗ ꯌꯥꯗ꯭ꯔꯒꯅ ꯕꯥꯔꯗ ꯍꯥꯠꯂꯒ ꯂꯣꯏꯔꯦ ꯍꯥꯏꯗꯨꯅ ꯃꯈꯣꯏꯅ ꯈꯟꯅꯈꯤ꯫ ꯁꯣꯝ ꯅꯥꯀꯟꯗ ꯁꯨꯔꯤꯌꯥ ꯑꯃꯁꯨꯡ ꯗꯌꯥꯁꯨ ꯊꯥꯡꯖ ꯅꯨꯃꯤꯠ ꯉꯥꯏꯗꯨꯅ ꯂꯩꯔꯝꯃꯤ꯫ ꯃꯗꯨꯒꯤ ꯁꯣꯝ ꯅꯥꯀꯟꯗꯅ ꯒꯨꯟꯗꯥ ꯑꯍꯟ ꯑꯗꯨ ꯑꯣꯄꯔꯦꯁꯟ ꯇꯧꯔꯨꯕꯗꯒꯤ ꯑꯣꯄꯔꯦꯁꯟ ꯑꯗꯨ ꯁꯛꯁꯦꯁꯐꯨꯜ ꯑꯣꯏꯗꯕꯗꯒꯤ ꯃꯍꯥꯛ ꯁꯤꯈꯤ꯫ ꯃꯔꯝ ꯑꯗꯨꯅ ꯃꯍꯥꯛ ꯁꯤꯕ ꯇꯥꯟꯖꯥꯗꯨꯗ ꯃꯆꯥꯅꯨꯄꯥꯗꯨ ꯂꯥꯛꯏ꯫ ꯃꯆꯥꯅꯨꯄꯥꯗꯨ ꯂꯥꯛꯄ ꯃꯇꯝꯗ ꯃꯍꯥꯛꯀꯤ ꯃꯤꯁꯤꯡ ꯑꯗꯨꯅ ꯁꯨꯔꯤꯌꯥꯅ ꯃꯉꯣꯟꯗ ꯇꯦꯟꯁꯟ ꯌꯥꯝꯅ ꯄꯤꯈꯤꯕꯅꯤ, ꯃꯔꯝ ꯑꯗꯨꯅ ꯅꯄꯥꯁꯤ ꯁꯤꯔꯤꯕꯅꯤ ꯍꯥꯏꯗꯨꯅ ꯍꯥꯏꯔꯛꯈꯤ꯫ ꯃꯔꯝ ꯑꯗꯨꯅ ꯃꯆꯥꯅꯨꯄꯥ ꯑꯗꯨꯁꯨ ꯁꯨꯔꯤꯌꯥꯗ ꯂꯃꯟ ꯈꯨꯝꯅꯕꯒꯤꯗꯃꯛꯇ ꯁꯦꯝ ꯁꯥꯈꯤ꯫ ꯁꯣꯝ ꯅꯥꯀꯟꯗꯅ ꯏꯟꯁꯄꯦꯛꯇꯔ ꯗꯌꯥꯒꯤ ꯃꯃꯤꯡ ꯑꯗꯨ ꯗꯥꯏꯔꯤ ꯑꯗꯨꯗ ꯏꯕꯒꯤ ꯃꯇꯧ ꯑꯗꯨ ꯎꯔꯨꯕ ꯃꯇꯝꯗ ꯃꯄꯥ ꯑꯗꯨꯗꯤ ꯀꯤꯕꯅ ꯂꯣꯏꯈꯤ꯫ ꯃꯗꯨꯒꯤ ꯃꯄꯥ ꯑꯗꯨꯅ ꯁꯨꯔꯤꯌꯥꯒꯤ ꯃꯃꯥꯟꯅꯕꯗꯨꯗ ꯐꯣꯟ ꯇꯧꯗꯨꯅ, "ꯑꯩꯒꯤ ꯏꯆꯥꯅꯨꯄꯥꯒꯤ ꯗꯥꯏꯔꯤꯗ ꯏꯔꯝꯃꯤꯕ ꯃꯤꯡ ꯑꯁꯤ ꯗꯌꯥ ꯍꯥꯏꯗꯨꯅ ꯏꯕꯅꯤ꯫ ꯏꯟꯁꯄꯦꯛꯇꯔ ꯗꯌꯥ ꯍꯥꯏꯁꯦ ꯀꯅꯥꯅꯣ?" ꯍꯥꯏꯗꯨꯅ ꯍꯪꯕ ꯃꯇꯝꯗ ꯑꯉꯥꯎ ꯑꯐꯩꯒꯤ ꯃꯤꯅꯤ ꯍꯥꯏꯗꯨꯅ ꯍꯥꯏꯔꯛꯏ꯫ ꯃꯉꯣꯟꯗ ꯃꯁꯤꯒꯤ ꯋꯥꯐꯝ ꯑꯁꯤ ꯍꯥꯏꯔꯨꯁꯤꯔꯥ ꯍꯥꯏꯗꯨꯅ ꯍꯥꯏꯔꯛꯄ ꯃꯇꯝꯗ, "ꯄꯨꯂꯤꯁꯇꯕꯨ ꯅꯪꯒꯤ ꯅꯆꯥꯒꯤ ꯃꯥꯌꯣꯛꯇ ꯑꯗꯨꯝꯅ ꯍꯥꯏꯔꯨꯗꯣꯏꯔꯥ?" ꯍꯥꯏꯗꯨꯅ ꯆꯩꯈꯠꯂꯛꯏ꯫ "ꯑꯗꯨ ꯑꯣꯏꯇꯥꯔꯒꯗꯤ ꯀꯩ ꯇꯧ ꯍꯥꯏꯔꯤꯕꯅꯣ?" ꯍꯥꯏꯗꯨꯅ ꯃꯄꯥ ꯑꯗꯨꯅ ꯍꯪꯉꯛꯏ꯫ ꯃꯃꯥꯟꯅꯕꯗꯨꯅ ꯑꯥꯏꯗꯤꯌꯥ ꯑꯃ ꯄꯤꯔꯛꯈꯤ꯫ ꯄꯤꯔꯛꯂꯤꯕ ꯑꯥꯏꯗꯤꯌꯥ ꯑꯁꯤ ꯃꯍꯥꯛꯅ ꯊꯛꯀꯗꯕ ꯁꯪꯒꯣꯝ ꯑꯗꯨꯗ ꯇꯨꯝꯅꯕ ꯍꯤꯗꯥꯛ ꯍꯥꯞꯆꯤꯜꯂꯒ ꯄꯤꯊꯛꯎ ꯍꯥꯏꯗꯨꯅ ꯍꯥꯏꯔꯛꯄꯅꯤ꯫ ꯃꯔꯝ ꯑꯗꯨꯅ ꯃꯄꯥ ꯑꯗꯨꯁꯨ ꯃꯆꯥꯅꯨꯄꯥ ꯑꯗꯨꯗ ꯇꯨꯝꯅꯕ ꯍꯤꯗꯥꯛ ꯍꯥꯞꯆꯤꯜꯂꯗꯨꯅ ꯄꯤꯊꯛꯈꯤ꯫ ꯃꯍꯥꯛꯅ ꯍꯥꯞꯂꯤꯕ ꯍꯤꯗꯥꯛꯀꯤ ꯀ꯭ꯋꯥꯟꯇꯤꯇꯤ ꯑꯁꯤ ꯈꯔ ꯍꯦꯟꯃꯟꯈꯤꯗꯨꯅ ꯃꯆꯥꯅꯨꯄꯥ ꯑꯗꯨꯁꯨ ꯃꯐꯝ ꯑꯗꯨꯃꯛꯇꯗ ꯃꯍꯥꯛ ꯃꯀꯣꯛ ꯉꯥꯎꯗꯨꯅ ꯃꯐꯝ ꯑꯗꯨꯗ ꯒ꯭ꯌꯥꯟ ꯃꯥꯡꯗꯨꯅ ꯇꯥꯈꯤ꯫ ꯃꯍꯥꯛ ꯇꯨꯝꯗꯨꯅ ꯑꯗꯨꯃꯛ ꯂꯩꯈꯤ꯫ ꯁꯣꯝ ꯅꯥꯀꯟꯗꯅ ꯆꯥꯔꯨꯂꯇꯥꯅ ꯁꯨꯔꯤꯌꯥꯗ ꯃꯦꯁꯦꯖ ꯀꯌꯥꯃꯔꯨꯝ ꯊꯥꯏ꯫ ꯃꯈꯣꯏ ꯃꯐꯝ ꯑꯗꯨꯗ ꯊꯣꯛꯂꯛꯑꯦ꯫ ꯗꯌꯥꯒ ꯂꯣꯏꯅꯅ ꯃꯈꯣꯏ ꯂꯥꯏꯁꯪ ꯇꯝꯅ ꯆꯠꯂꯦ ꯍꯥꯏꯗꯨꯅ ꯄꯥꯎ ꯇꯝꯃꯛꯄꯅꯤ꯫ ꯑꯗꯨꯕꯨ ꯃꯄꯥ ꯑꯗꯨꯅꯗꯤ ꯃꯆꯥꯅꯨꯄꯥ ꯑꯗꯨꯅ ꯒ꯭ꯌꯥꯟ ꯃꯥꯡꯗꯨꯅ ꯇꯥꯗꯨꯅ ꯂꯩꯕ ꯃꯇꯝ ꯑꯗꯨꯗ ꯐꯣꯟ ꯑꯗꯨ ꯌꯦꯡꯕꯨꯗꯤ ꯌꯦꯡꯉꯤ, ꯑꯗꯨꯕꯨ ꯐꯣꯟ ꯑꯗꯨ ꯍꯥꯡꯗꯣꯛꯇꯨꯅ ꯀꯔꯤ ꯍꯥꯏꯅꯣ ꯍꯥꯏꯕꯁꯤꯃꯗꯤ ꯄꯥꯈꯤꯗꯦ꯫ ꯃꯆꯥꯅꯨꯄꯥ ꯑꯗꯨ ꯃꯐꯝ ꯑꯗꯨꯗ ꯑꯗꯨꯃꯛ ꯐꯥꯖꯤꯟꯗꯨꯅ ꯊꯝꯕꯁꯤꯅꯤ ꯃꯍꯥꯛꯅ ꯄꯥꯝꯈꯤꯕꯁꯤ꯫ ꯃꯗꯨꯒꯤꯗꯤ ꯁꯣꯝ ꯅꯥꯀꯟꯗꯅ ꯑꯍꯜ ꯑꯗꯨꯒꯤ ꯃꯆꯥꯅꯨꯄꯥ ꯑꯗꯨꯅ ꯁꯨꯔꯤꯌꯥꯕꯨ ꯍꯥꯠꯂꯨꯔꯗꯕꯅꯤ ꯍꯥꯏꯗꯨꯅ ꯃꯍꯥꯛꯀꯤ ꯒꯦꯡ ꯈꯨꯄꯨ ꯑꯗꯨꯒ ꯂꯣꯏꯅꯅ ꯁꯨꯔꯤꯌꯥꯒꯤ ꯃꯌꯨꯝ ꯇꯝꯅ ꯒꯥꯔꯤ ꯑꯗꯨ ꯊꯧꯗꯨꯅ ꯂꯥꯛꯈꯤ꯫ ꯇꯧꯕꯇꯕꯨ ꯁꯨꯔꯤꯌꯥꯗꯤ ꯁꯣꯝ ꯅꯥꯀꯟꯗ ꯃꯁꯥ ꯃꯊꯟꯇ ꯗꯤꯐꯦꯟꯁ ꯇꯧꯕꯒꯤ ꯄꯥꯡꯒꯜ ꯐꯥꯎꯕ ꯂꯩꯖꯗ꯭ꯔꯦ꯫ ꯄꯨꯝꯅꯃꯛ ꯑꯁꯤ ꯃꯄꯥ ꯑꯁꯤꯅ ꯊꯣꯛꯍꯟꯕ ꯉꯥꯛꯇꯅꯤ꯫ ꯃꯗꯨꯒꯤꯗꯤ ꯒꯨꯟꯗꯥ ꯑꯗꯨꯒꯤ ꯃꯤꯁꯤꯡ ꯑꯗꯨꯅ ꯃꯍꯥꯛꯀꯤ ꯑꯣꯐꯤꯁꯇ ꯆꯠꯂꯗꯨꯅ ꯁꯨꯔꯤꯌꯥ ꯀꯗꯥꯏꯗ ꯂꯩ ꯍꯥꯏꯗꯨꯅ ꯍꯪꯉꯤ꯫ ꯃꯗꯨꯗ ꯈꯪꯗꯦ ꯍꯥꯏꯗꯨꯅ ꯍꯥꯏꯔꯛꯏ꯫ ꯃꯗꯨꯗ ꯃꯈꯣꯏꯒꯤ ꯕꯣꯁ ꯑꯗꯨꯅ ꯍꯥꯏꯔꯛꯂꯤꯕꯁꯤ ꯁꯦꯇꯔꯗꯦ ꯅꯨꯃꯤꯠꯇꯤ ꯃꯍꯥꯛ ꯑꯩꯅ ꯍꯥꯏꯕ ꯐꯥꯎꯕ ꯃꯐꯝ ꯑꯁꯤꯗ ꯂꯥꯛꯇ꯭ꯔꯒ ꯅꯈꯣꯏꯅ ꯊꯤꯔꯒ ꯂꯩꯔꯝꯒꯗ꯭ꯔꯅꯤ ꯍꯥꯏꯗꯨꯅ ꯌꯥꯝꯅ ꯀꯔꯦꯝꯅꯗꯨꯅ ꯍꯥꯏꯔꯛꯄꯗꯒꯤ ꯃꯍꯥꯛꯀꯤ ꯕꯣꯁ ꯑꯗꯨꯕꯨ ꯃꯈꯣꯏꯅ ꯐꯨꯊꯔꯝꯃꯤ꯫ ꯃꯗꯨꯒꯤꯗꯤ ꯕꯣꯁ ꯑꯗꯨꯅ ꯁꯨꯔꯤꯌꯥꯒꯤ ꯂꯩꯐꯝ ꯇꯥꯛꯂꯗꯨꯅ ꯁꯨꯔꯤꯌꯥꯒꯤ ꯃꯌꯨꯝ ꯇꯝꯅ ꯃꯈꯣꯏ ꯂꯥꯛꯈꯤ꯫ ꯃꯗꯨꯒꯤꯗꯤ ꯁꯨꯔꯤꯌꯥꯒꯤ ꯃꯃꯥꯟꯅꯕꯗꯨꯅ ꯃꯄꯥꯗ ꯄꯥꯎ ꯄꯤꯔꯛꯏ, "ꯁꯨꯔꯤꯌꯥꯕꯨ ꯊꯤꯕ ꯃꯤ ꯈꯔ ꯂꯥꯛꯏ, ꯅꯈꯣꯏ ꯌꯨꯝ ꯇꯝꯅ ꯆꯠꯈ꯭ꯔꯕꯅꯤ" ꯍꯥꯏꯗꯨꯅ ꯍꯥꯏꯔꯛꯏ꯫ ꯁꯣꯝ ꯅꯥꯀꯟꯗꯅ ꯄꯥꯎꯗꯨ ꯇꯥꯔꯨꯕ ꯃꯇꯝꯗ ꯃꯄꯥ ꯑꯗꯨꯗꯤ ꯇꯧꯐꯝ ꯈꯪꯈꯤꯗꯦ꯫ ꯁꯨꯔꯤꯌꯥꯅ ꯃꯐꯝ ꯑꯗꯨꯗ ꯒ꯭ꯌꯥꯟ ꯃꯥꯡꯗꯨꯅ ꯇꯥꯗꯨꯅ ꯂꯩꯔꯦ꯫ ꯑꯗꯨꯒ ꯃꯐꯝ ꯑꯗꯨꯗ ꯃꯤ ꯀꯌꯥꯃꯔꯨꯝ ꯁꯨꯔꯤꯌꯥꯗ ꯑꯦꯇꯦꯛ ꯇꯧꯕ ꯂꯥꯛꯀꯅꯤ ꯍꯥꯏꯕ ꯄꯥꯎꯁꯤ ꯇꯥꯕ ꯃꯇꯝꯗ ꯃꯄꯥ ꯑꯁꯤꯁꯨ ꯀꯔꯤ ꯇꯧꯒꯗꯕꯅꯣ ꯈꯪꯗꯦ꯫ ꯃꯐꯝ ꯑꯗꯨꯗ ꯂꯩꯔꯤꯕ ꯊꯣꯡ ꯊꯣꯡꯅꯥꯎ ꯂꯣꯏꯅ ꯂꯣꯟꯁꯤꯜꯂꯗꯨꯅ ꯌꯨꯝꯒꯤ ꯊꯣꯡ ꯑꯗꯨ ꯐꯥꯎꯕ ꯁꯣ ꯄꯥꯟꯁꯤꯜꯂꯗꯨꯅ ꯃꯍꯥꯛ ꯃꯅꯤꯡ ꯊꯣꯡꯗꯒꯤ ꯆꯪꯉꯛꯇꯨꯅ ꯌꯨꯝ ꯃꯅꯨꯡ ꯑꯗꯨꯗ ꯂꯣꯠꯇꯨꯅ ꯂꯩꯈꯤ꯫ ꯃꯐꯝ ꯑꯗꯨꯗ ꯑꯍꯜ ꯑꯗꯨꯒꯤ ꯃꯤꯁꯤꯡ ꯑꯗꯨ ꯂꯥꯛꯏ꯫ ꯃꯆꯥꯅꯨꯄꯥꯗꯨꯁꯨ ꯊꯣꯡ ꯂꯣꯜꯂꯝꯕꯒꯤ ꯃꯑꯣꯡ ꯑꯗꯨ ꯎꯕ ꯃꯇꯝꯗ ꯃꯍꯥꯛꯀꯤ ꯃꯤꯁꯤꯡ ꯑꯗꯨ ꯃꯐꯝ ꯑꯗꯨꯗ ꯁꯟꯇ꯭ꯔꯤ ꯇꯥꯗꯨꯅ ꯂꯩꯍꯧ, ꯑꯩ ꯆꯠꯂꯒꯦ ꯍꯥꯏꯗꯨꯅ ꯃꯐꯝ ꯑꯗꯨꯗꯒꯤ ꯆꯠꯈꯤ꯫ ꯃꯗꯨꯒꯤ ꯁꯣꯝ ꯅꯥꯀꯟꯗꯅ ꯆꯥꯔꯨꯂꯇꯥꯁꯨ ꯒꯥꯔꯤ ꯊꯧꯔꯛꯄ ꯃꯇꯝꯗ ꯃꯍꯥꯛꯅ ꯁꯨꯔꯤꯌꯥꯗ ꯍꯟꯖꯤꯟ ꯍꯟꯖꯤꯟꯅ ꯐꯣꯟ ꯇꯧꯏ, ꯑꯗꯨꯕꯨ ꯐꯣꯟ ꯑꯗꯨ ꯄꯥꯏꯈꯠꯂꯛꯄ ꯀꯧꯈꯤꯗꯦ꯫ ꯃꯗꯨꯒꯤꯗꯤ ꯗꯌꯥꯅ ꯃꯍꯥꯛꯄꯨ ꯒꯥꯔꯤ ꯑꯗꯨ ꯆꯨꯝꯅ ꯊꯧ ꯍꯥꯏꯗꯨꯅ ꯍꯥꯏꯔꯛꯏ꯫ ꯁꯣꯝ ꯅꯥꯀꯟꯗꯅ ꯃꯍꯥꯛꯀꯤ SI ꯑꯗꯨꯅ ꯃꯟꯗꯤꯔ ꯑꯗꯨꯗ ꯃꯈꯣꯏꯒꯤ ꯃꯌꯥꯝꯕꯗꯨ ꯂꯥꯛꯏ ꯍꯥꯏꯗꯨꯅ ꯄꯥꯎ ꯄꯤꯔꯛꯏ꯫ ꯆꯥꯔꯨꯂꯇꯥꯁꯨ ꯁꯨꯔꯤꯌꯥꯒ ꯄꯥꯎ ꯐꯥꯎꯅꯕ ꯉꯝꯗ꯭ꯔꯕꯅꯤꯅ ꯃꯍꯥꯛ ꯀꯔꯤ ꯇꯧꯒꯗꯕꯅꯣ ꯈꯪꯗꯕꯗꯒꯤ ꯅꯣꯡ ꯆꯨꯕꯒꯤ ꯎꯗꯕ ꯁꯥꯔꯗꯨꯅ ꯃꯐꯝ ꯑꯗꯨꯗ ꯂꯩꯔꯤꯕ ꯗꯨꯀꯥꯟ ꯑꯃꯗ ꯃꯍꯥꯛꯀꯤ ꯒꯥꯔꯤꯗꯨ ꯊꯝꯖꯤꯜꯂꯤ꯫ ꯒꯥꯔꯤꯗꯨ ꯊꯝꯖꯤꯟꯕꯗꯒꯤꯗꯤ ꯃꯍꯥꯛꯀꯤ ꯒꯥꯔꯤꯗꯨ ꯁ꯭ꯇꯥꯔꯠ ꯍꯧꯗꯕꯗꯒꯤ ꯁꯣꯝ ꯅꯥꯀꯟꯗ ꯁ꯭ꯀꯨꯜꯒꯤ ꯑꯉꯥꯡ ꯄꯨꯗꯨꯅ ꯂꯥꯛꯂꯤꯕ ꯑꯣꯇꯣ ꯑꯃꯗ ꯗꯌꯥꯁꯨ ꯇꯣꯡꯁꯤꯜꯂꯗꯨꯅ ꯃꯟꯗꯤꯔ ꯇꯝꯅ ꯆꯠꯂꯨ ꯍꯥꯏ꯫ ꯃꯗꯨꯗ ꯁ꯭ꯀꯨꯜꯒꯤ ꯃꯇꯝ ꯊꯦꯡꯂꯦ ꯍꯥꯏꯕ ꯃꯇꯝꯗ ꯅꯣꯡꯃꯩ ꯄꯨꯊꯣꯛꯇꯨꯅ ꯑꯣꯇꯣ ꯗ꯭ꯔꯥꯏꯚꯔꯗꯨ ꯅꯝꯗꯨꯅ ꯃꯍꯥꯛꯄꯨ ꯃꯐꯝ ꯑꯗꯨꯗ ꯆꯠꯍꯜꯂꯤ꯫ ꯃꯗꯨꯒꯤꯗꯤ ꯁꯣꯝ ꯅꯥꯀꯟꯗꯅ ꯃꯍꯥꯛꯀꯤ ꯃꯤ SI ꯑꯗꯨꯅ ꯐꯣꯟ ꯇꯧꯔꯛꯇꯨꯅ ꯀꯗꯥꯏ ꯂꯩꯒꯦ ꯍꯥꯏꯗꯨꯅ ꯍꯪꯉꯛꯏ꯫ ꯌꯧꯔꯛꯑꯅꯤ, ꯌꯧꯔꯛꯑꯅꯤ ꯍꯥꯏꯗꯨꯅ ꯈꯨꯝꯃꯤ꯫ ꯃꯗꯨꯒꯤꯗꯤ ꯃꯌꯥꯝꯕꯗꯨꯁꯨ ꯑꯥꯔꯇꯤ ꯂꯣꯏꯗꯨꯅ ꯃꯐꯝ ꯑꯗꯨꯗꯒꯤ ꯆꯠꯈꯤ꯫ ꯃꯍꯥꯛꯅ ꯌꯧꯔꯛꯄ ꯃꯇꯝ ꯑꯗꯨꯗ ꯃꯌꯥꯝꯕꯗꯤ ꯃꯐꯝ ꯑꯗꯨꯗꯒꯤ ꯆꯠꯈ꯭ꯔꯕꯅꯤꯅ ꯎꯄꯥꯏ ꯂꯩꯈꯤꯗꯦ꯫ ꯃꯇꯧ ꯑꯗꯨꯗ ꯁꯣꯝ ꯅꯥꯀꯟꯗꯗꯤ ꯗꯌꯥꯗꯤ ꯈꯣꯏꯗꯧ ꯁꯥꯎꯒꯠꯄꯅ ꯂꯣꯏꯈꯤ꯫ ꯇꯟꯖꯥꯗꯨꯗ ꯃꯐꯝ ꯑꯗꯨꯗ ꯆꯥꯔꯨꯂꯇꯥꯁꯨ ꯒꯥꯔꯤꯗꯨ ꯊꯧꯖꯤꯟꯗꯨꯅ ꯂꯥꯛꯏ꯫ ꯊꯧꯖꯤꯟꯗꯨꯅ ꯂꯥꯛꯄ ꯃꯇꯧ ꯑꯗꯨꯗ ꯆꯥꯔꯨꯂꯇꯥꯗ ꯗꯌꯥꯅ ꯌꯥꯝꯅ ꯁꯥꯎꯔꯝꯃꯤ, ꯑꯗꯨꯒ ꯃꯍꯥꯛꯀꯤ ꯃꯌꯥꯝꯕꯁꯤ ꯍꯣꯔꯦꯟ ꯅꯨꯃꯤꯗꯥꯡꯗ ꯄꯕꯇ ꯍꯥꯠꯄ ꯅꯠꯇꯅ ꯎꯄꯥꯏ ꯁꯨꯡꯂꯩ ꯂꯩꯔꯔꯣꯏ ꯍꯥꯏꯗꯨꯅ ꯃꯈꯣꯏ ꯃꯁꯦꯜ ꯂꯦꯞꯅꯈꯤ꯫ ꯁꯣꯝ ꯅꯥꯀꯟꯗꯗꯤ ꯃꯈꯣꯏꯅ ꯋꯥꯔꯤ ꯁꯥꯟꯅꯕ ꯈꯨꯗꯤꯡꯃꯛ ꯑꯗꯨ ꯆꯥꯔꯨꯂꯇꯥꯅ ꯂꯣꯏꯅ ꯇꯥꯗꯨꯅ ꯂꯩꯔꯝꯃꯤꯕꯅꯤ꯫ ꯁꯣꯝ ꯅꯥꯀꯟꯗꯅ ꯃꯄꯥ ꯑꯗꯨꯅ ꯃꯆꯥꯅꯨꯄꯥꯗꯨꯕꯨ ꯒ꯭ꯌꯥꯟ ꯃꯥꯡꯗ ꯇꯥꯗꯨꯅ ꯂꯩꯕꯒꯤ ꯃꯑꯣꯡ ꯑꯗꯨ ꯎꯔꯨꯕ ꯃꯇꯝꯗ ꯄꯥꯁꯨ ꯌꯥꯝꯅ ꯄꯥꯈꯠꯈꯤ꯫ ꯁꯤꯟ ꯑꯃꯗꯅ ꯑꯩꯈꯣꯏꯅ ꯎꯕ ꯐꯪꯂꯤꯕ ꯑꯁꯤ ꯃꯆꯦ ꯑꯗꯨꯁꯨ ꯃꯍꯥꯛꯀꯤ ꯅꯨꯄꯥ ꯑꯗꯨꯅ ꯍꯥꯏꯔꯛꯈꯤꯕꯒꯤ ꯃꯇꯨꯡ ꯏꯟꯅ ꯃꯍꯥꯛ ꯑꯁꯤ ꯊꯥ 9 ꯁꯨꯖꯜꯂꯛꯂꯕꯅꯤꯅ ꯃꯍꯥꯛꯀꯤ ꯃꯄꯥꯒꯤ ꯃꯌꯨꯝꯗ ꯆꯠꯂꯒꯦ ꯍꯥꯏꯗꯨꯅ ꯂꯦꯞꯈꯤ꯫ ꯃꯔꯝ ꯑꯗꯨꯅ ꯃꯍꯥꯛꯁꯨ ꯒꯥꯔꯤ ꯊꯧꯗꯨꯅ ꯃꯌꯨꯝꯗ ꯍꯜꯂꯛꯄ ꯇꯥꯟꯖꯥ ꯑꯗꯨꯗ ꯑꯍꯜ ꯑꯗꯨꯒꯤ ꯃꯤꯁꯤꯡ ꯑꯗꯨ ꯑꯃꯠꯇ ꯂꯩꯔꯝꯗꯦ꯫ ꯑꯔꯥꯞ ꯑꯔꯥꯞꯄ ꯃꯐꯝ ꯑꯗꯨꯗꯒꯤ ꯀꯅꯥ ꯀꯅꯥ ꯂꯥꯛꯀꯦ, ꯀꯅꯥ ꯀꯅꯥ ꯆꯠꯈꯤꯒꯦ ꯍꯥꯏꯕꯁꯤ ꯌꯦꯡꯁꯤꯟꯗꯨꯅ ꯂꯩꯔꯝꯃꯤ꯫ ꯁꯣꯝ ꯅꯥꯀꯟꯗꯅ ꯈꯨꯡꯒꯪ ꯑꯗꯨꯗ ꯂꯩꯔꯤꯕ ꯃꯤꯁꯤꯡ ꯑꯗꯨꯅ ꯉꯁꯤ ꯅꯨꯃꯤꯗꯥꯡ ꯑꯁꯤꯗ ꯀꯔꯤꯕꯨ ꯊꯣꯛꯄ ꯌꯥꯔꯤꯕꯒꯦ ꯍꯥꯏꯗꯨꯅ ꯃꯈꯣꯏꯁꯨ ꯈꯟꯖꯥꯟꯅꯔꯗꯨꯅ ꯀꯔꯤ ꯊꯣꯛꯀꯗꯕꯅꯣ ꯍꯥꯏꯕꯁꯤ ꯈꯟꯗꯨꯅ ꯑꯗꯨꯃꯛ ꯃꯪꯗꯨꯅ ꯂꯩꯔꯝꯃꯤ꯫ ꯃꯗꯨꯒꯤꯗꯤ ꯃꯍꯥꯛꯁꯨ ꯒꯥꯔꯤ ꯊꯧꯖꯤꯜꯂꯛꯄ ꯃꯇꯝ ꯑꯗꯨꯗ ꯂꯥꯛꯂꯤꯁꯤꯕꯨ ꯀꯅꯥꯅꯣꯅꯦ ꯍꯥꯏꯗꯨꯅ ꯍꯥꯏꯔꯛꯏ꯫ ꯅꯨꯄꯤ ꯑꯃ ꯀꯨꯝꯊꯔꯛꯂꯤꯕꯁꯤꯅ ꯀꯅꯥꯅꯣ? ꯑꯩꯈꯣꯏꯕꯨ ꯆꯠꯂꯒ ꯁꯣ ꯂꯣꯟꯕꯅꯤ ꯍꯥꯏꯔꯨꯁꯤꯔꯥ ꯍꯥꯏꯗꯨꯅ ꯍꯥꯏꯔꯛꯏ꯫ ꯃꯗꯨꯗ ꯆꯪꯉꯒ ꯌꯦꯡꯖꯁꯅꯤ ꯀꯩꯗꯧꯔꯒꯦ, ꯁꯣ ꯂꯣꯜꯂꯒ ꯃꯥꯏ ꯊꯣꯛꯆꯔꯛꯁꯅꯤ ꯍꯥꯏꯗꯨꯅ ꯍꯥꯏꯔꯛꯏ꯫ ꯑꯁꯨꯝ ꯇꯧꯗꯨꯅ ꯃꯆꯥꯅꯨꯄꯤꯗꯨꯁꯨ ꯌꯨꯝ ꯑꯗꯨꯗ ꯆꯪꯉꯛꯏ꯫ ꯃꯄꯥꯗ ꯐꯣꯟ ꯇꯧꯔꯛꯏ꯫ ꯃꯄꯥꯗ ꯐꯣꯟ ꯇꯧꯔꯛꯄ ꯃꯇꯝ ꯑꯗꯨꯗ ꯕꯕꯥ ꯅꯪ ꯀꯗꯥꯏ ꯂꯩꯒꯦ ꯍꯥꯏꯗꯨꯅ ꯍꯪꯉꯛꯄ ꯃꯇꯝꯗ ꯃꯐꯝ ꯑꯗꯨꯗ ꯀꯅꯥ ꯀꯅꯥ ꯂꯩ ꯍꯥꯏꯗꯨꯅ ꯍꯪꯉꯤ꯫ ꯀꯅꯥꯝꯇ ꯂꯩꯇꯦ ꯍꯥꯏꯗꯨꯅ ꯍꯥꯏꯔꯛꯏ꯫ ꯋꯥꯍꯩꯗꯨ ꯇꯥꯕ ꯃꯇꯝꯗ ꯃꯄꯥꯗꯨꯁꯨ ꯁꯨꯝ ꯀꯥꯟꯗ ꯅꯠꯇ꯭ꯔꯗꯤ ꯅꯪꯕꯨ ꯂꯥꯛꯄ ꯌꯥꯗꯕ꯭ꯔꯥ ꯍꯥꯏꯗꯨꯅ ꯃꯊꯥ ꯁꯥꯗꯨꯅ ꯃꯅꯤꯡ ꯊꯣꯡꯂꯣꯝꯗ ꯂꯥꯛꯑꯣ ꯍꯥꯏꯗꯨꯅ ꯃꯅꯤꯡ ꯊꯣꯡꯂꯣꯝꯗ ꯆꯪꯉꯣ ꯍꯥꯏꯗꯨꯅ ꯃꯆꯥꯕꯨ ꯃꯅꯤꯡ ꯊꯣꯡꯂꯣꯝꯗ ꯄꯨꯁꯜꯂꯛꯏ꯫ ꯃꯆꯥꯅꯨꯄꯤꯗꯨꯁꯨ ꯏꯃꯨꯡꯗ ꯆꯪꯉꯛꯏ, ꯑꯗꯨꯒ "ꯀꯔꯤꯅꯣ ꯇꯧꯔꯤꯁꯦ?" ꯍꯥꯏꯗꯨꯅ ꯍꯥꯏꯔꯛꯄ ꯃꯇꯝꯗ, "ꯀꯅꯥꯒꯨꯝꯕ ꯃꯤ ꯈꯔꯅ ꯑꯦꯇꯦꯛ ꯇꯧꯕ ꯂꯥꯛꯇꯣꯔꯦ ꯍꯥꯏꯗꯨꯅ ꯄꯥꯎ ꯐꯪꯕꯗꯒꯤ ꯑꯩꯈꯣꯏꯅ ꯊꯣꯡ ꯑꯁꯤ ꯂꯣꯟꯁꯤꯟꯗꯨꯅ ꯂꯩꯔꯤꯕꯅꯤ" ꯍꯥꯏꯗꯨꯅ ꯍꯥꯏꯔꯛꯏ꯫ ꯁꯣꯝ ꯅꯥꯀꯟꯗꯅ ꯒꯨꯟꯗꯥꯁꯤꯡ ꯑꯗꯨꯅ ꯈꯟꯅꯔꯤꯕꯁꯤ, ꯃꯍꯥꯛꯅ ꯌꯨꯝ ꯑꯁꯤꯗ ꯆꯪꯈꯤꯕꯁꯤ ꯐꯅꯗꯤ ꯌꯥꯝꯅ ꯀꯨꯏꯔꯦ, ꯍꯧꯖꯤꯛ ꯐꯥꯎꯕ ꯊꯣꯛꯂꯛꯇ꯭ꯔꯤꯕꯁꯤ ꯀꯃꯥꯏꯅ ꯇꯧꯔꯤꯕꯖꯥꯠꯅꯣ ꯍꯥꯏꯗꯨꯅ ꯈꯟꯅꯗꯨꯅ ꯂꯩꯔꯝꯃꯤ꯫ ꯃꯗꯨꯒꯤꯗꯤ ꯃꯆꯥꯅꯨꯄꯤꯗꯨꯒ ꯃꯄꯥ ꯑꯗꯨꯒ ꯏꯃꯨꯡꯗ ꯆꯪꯉꯛꯏ꯫ ꯏꯃꯨꯡꯗ ꯆꯪꯉꯛꯄ ꯃꯇꯝꯗ ꯃꯆꯥꯅꯨꯄꯤ ꯑꯗꯨ ꯃꯕꯨꯛ ꯀꯪꯗꯨꯅ ꯂꯩꯔꯝꯕꯒꯤ ꯃꯇꯧ ꯑꯗꯨ ꯎꯔꯨꯕ ꯃꯇꯝꯗ, ꯃꯁꯤꯒꯤ ꯋꯥꯐꯝ ꯑꯁꯤ ꯍꯧꯖꯤꯛ ꯐꯥꯎꯕ ꯍꯥꯏꯗꯣꯛꯇ꯭ꯔꯤꯕ ꯀꯔꯤꯒꯤꯅꯣ ꯍꯥꯏꯗꯨꯅ ꯃꯄꯥ ꯑꯗꯨꯅ ꯁꯥꯎꯗꯨꯅ ꯂꯩꯔꯝꯃꯤ꯫ ꯑꯉꯥꯡ ꯑꯁꯤ ꯄꯣꯛꯂꯕ ꯃꯇꯨꯡꯗ ꯑꯣꯏꯅ ꯀꯣꯟꯅ ꯄꯨꯔꯛꯄ ꯌꯥꯗꯕ꯭ꯔꯥ ꯍꯥꯏꯗꯨꯅꯁꯨ ꯆꯩꯔꯝꯃꯤ꯫ ꯃꯗꯨꯒꯤꯗꯤ ꯃꯐꯝ ꯑꯁꯤꯗ ꯅꯪ ꯀꯔꯤꯒꯤꯗꯃꯛꯇ ꯂꯥꯛꯂꯤꯕꯅꯣ ꯍꯥꯏꯗꯨꯅ ꯍꯪꯉꯛꯄ ꯇꯥꯟꯖꯥꯗꯨꯗ ꯃꯐꯝ ꯑꯗꯨꯗ ꯑꯍꯜ ꯑꯗꯨꯒꯤ ꯒꯨꯟꯗꯥꯁꯤꯡ ꯑꯗꯨꯅ ꯌꯨꯝ ꯑꯗꯨꯗ ꯄꯥꯜꯂꯤꯕ ꯃꯤꯡꯁꯦꯜ ꯑꯗꯨꯗ ꯅꯨꯡꯅ ꯊꯨꯒꯥꯏꯗꯨꯅ ꯃꯈꯣꯏꯅ ꯆꯪꯉꯛꯄ ꯃꯇꯝ ꯑꯗꯨꯗ ꯃꯅꯨꯡꯗ ꯁꯨꯔꯤꯌꯥ ꯂꯩꯕꯒꯤ ꯃꯑꯣꯡ ꯑꯗꯨ ꯎꯔꯨꯕ ꯃꯇꯝꯗ, ꯁꯨꯔꯤꯌꯥ ꯍꯥꯏꯔꯤꯕ ꯅꯨꯄꯥ ꯃꯆꯥ ꯑꯗꯨ ꯃꯅꯨꯡꯗ ꯂꯩꯔꯦ ꯍꯥꯏꯗꯨꯅ ꯃꯈꯣꯏꯒꯤ ꯃꯤꯁꯤꯡ ꯑꯗꯨ ꯂꯣꯏꯅ ꯀꯧꯁꯤꯜꯂꯤ꯫ ꯃꯗꯨꯗꯒꯤꯗꯤ ꯃꯈꯣꯏꯁꯨ ꯊꯣꯡ ꯑꯗꯨ ꯅꯝꯈꯥꯏꯔꯗꯨꯅ ꯏꯃꯨꯡ ꯑꯗꯨꯗ ꯆꯪꯉꯛꯏ꯫ ꯏꯃꯨꯡ ꯑꯗꯨꯗ ꯆꯪꯉꯛꯄ ꯃꯇꯝꯗ ꯃꯄꯥ ꯑꯃꯁꯨꯡ ꯃꯆꯥꯅꯨꯄꯤ ꯑꯗꯨꯅ ꯁꯨꯔꯤꯌꯥꯕꯨ ꯀꯟꯖꯅꯕ ꯍꯣꯠꯅꯩ꯫ ꯃꯗꯨꯗꯒꯤꯗꯤ ꯃꯄꯥ ꯑꯗꯨꯅ ꯃꯃꯥꯅ ꯍꯥꯏꯈꯤꯕ ꯋꯥꯍꯩ, ꯍꯥꯏꯕꯗꯤ ꯑꯁꯦꯡꯕ ꯑꯁꯥꯎꯕꯁꯤꯒꯤ ꯑꯥꯔꯊ ꯑꯁꯤ ꯀꯔꯤꯅꯣ ꯍꯥꯏꯗꯨꯅ ꯍꯥꯏꯔꯛꯏ꯫ ꯋꯥꯍꯩ ꯑꯗꯨ ꯃꯍꯥꯛꯁꯨ ꯃꯃꯪ ꯑꯗꯨꯗ ꯇꯥꯕꯗꯒꯤ ꯃꯤꯀꯞ ꯊꯣꯛꯂꯛꯇꯨꯅ ꯃꯐꯝ ꯑꯗꯨꯗ ꯑꯦꯇꯦꯛ ꯇꯧꯕ ꯂꯥꯛꯂꯤꯕ ꯃꯤꯁꯤꯡ ꯑꯗꯨꯒ ꯃꯍꯥꯛꯀ ꯑꯃꯨꯛ ꯐꯨꯅ ꯆꯩꯅꯕ ꯍꯧꯔꯦ꯫ ꯃꯐꯝ ꯑꯗꯨꯗ ꯂꯥꯛꯂꯤꯕ ꯃꯤꯁꯤꯡ ꯑꯗꯨꯕꯨ ꯃꯍꯥꯛꯅ ꯐꯨꯗꯠꯈꯤ꯫ ꯃꯗꯒꯤꯗꯤ ꯃꯐꯝ ꯑꯗꯨꯗ ꯂꯩꯔꯤꯕ ꯃꯤꯁꯤꯡ ꯑꯗꯨꯅ ꯃꯄꯥ ꯑꯃꯁꯨꯡ ꯃꯆꯦꯗ ꯑꯦꯇꯦꯛ ꯇꯧꯒꯦ ꯇꯧꯕ ꯇꯥꯟꯖꯥꯗꯨꯗ ꯃꯍꯥꯛꯅ ꯃꯈꯣꯏꯕꯨ ꯆꯪꯁꯤꯜꯂꯛꯇꯨꯅ ꯇꯝꯊꯤ ꯇꯝꯊꯤꯅ ꯐꯨꯈꯤ꯫ ꯌꯥꯝꯅ ꯀꯨꯏꯅ ꯎꯔꯨꯗ꯭ꯔꯕ ꯃꯆꯦ ꯑꯗꯨ ꯃꯍꯥꯛꯀꯤ ꯃꯅꯥꯛꯇ ꯑꯃꯨꯛ ꯂꯥꯛꯇꯨꯅ ꯑꯃꯨꯛ ꯎꯕꯒꯤ ꯃꯑꯣꯡ ꯑꯗꯨꯗ ꯁꯨꯔꯤꯌꯥꯁꯨ ꯌꯥꯝꯅ ꯍꯔꯥꯎꯖꯕ ꯍꯥꯏꯕꯗꯨ ꯑꯣꯏꯔꯝꯃꯤ꯫ ꯃꯇꯧ ꯑꯁꯨꯝꯅ ꯃꯆꯦ ꯑꯗꯨꯁꯨ ꯂꯦꯕꯔ ꯄꯦꯟ ꯅꯥꯔꯛꯄꯗꯒꯤ ꯃꯍꯥꯛꯀꯤ ꯃꯃꯥꯟꯅꯕꯗꯨ ꯃꯐꯝ ꯑꯗꯨꯗ ꯀꯧꯈꯤ꯫ ꯃꯃꯥꯟꯅꯕꯗꯨ ꯃꯆꯦ ꯑꯗꯨꯕꯨ ꯍꯣꯁꯄꯤꯇꯥꯂꯥꯏꯖ ꯇꯧꯅꯕꯒꯤꯗꯃꯛꯇ ꯍꯥꯏꯈꯤ ꯑꯃꯁꯨꯡ ꯃꯍꯥꯛꯅ ꯃꯐꯝ ꯑꯗꯨꯗ ꯒꯥꯔꯤ ꯄꯨꯔꯛꯇꯨꯅ ꯃꯆꯦ ꯑꯗꯨꯕꯨ ꯄꯨꯗꯨꯅ ꯑꯃꯨꯛ ꯆꯠꯈꯤ꯫ ꯃꯗꯨꯒꯤꯗꯤ ꯎꯄꯥꯏ ꯂꯩꯔꯛꯇꯕꯗꯒꯤ ꯃꯐꯝ ꯑꯗꯨꯗ ꯂꯩꯔꯤꯕ ꯊꯥꯡ ꯑꯃ ꯄꯥꯏꯔꯗꯨꯅ ꯁꯨꯔꯤꯌꯥꯅ ꯃꯐꯝ ꯑꯗꯨꯗ ꯂꯥꯛꯂꯤꯕ ꯒꯨꯟꯗꯥꯁꯤꯡ ꯑꯗꯨꯕꯨ ꯌꯥꯟ ꯌꯥꯟꯗꯨꯅ ꯍꯥꯠꯄ ꯍꯧꯔꯛꯏ ꯑꯃꯁꯨꯡ ꯃꯐꯝ ꯑꯗꯨꯗꯒꯤ ꯒꯨꯟꯗꯥꯁꯤꯡ ꯑꯗꯨ ꯆꯦꯟꯅꯕ ꯈꯔ ꯌꯥꯎ, ꯇꯥ ꯇꯥꯗꯨꯅ ꯈꯔ ꯂꯩꯅꯕ ꯌꯥꯎ, ꯃꯐꯝ ꯑꯗꯨꯗ ꯒ꯭ꯌꯥꯟ ꯃꯥꯡꯗꯨꯅ ꯂꯣꯏꯅꯃꯛ ꯂꯩꯔꯝꯃꯤ꯫ ꯃꯗꯨꯒꯤꯗꯤ ꯁꯣꯝ ꯅꯥꯀꯟꯗꯅ ꯗꯌꯥꯅ ꯃꯍꯥꯛꯀꯤ ꯃꯌꯥꯝꯕ ꯑꯗꯨꯕꯨ ꯍꯥꯠꯅꯕꯒꯤꯗꯃꯛꯇ ꯄꯕ ꯑꯗꯨꯗ ꯂꯥꯛꯏ꯫ ꯁꯣꯝ ꯅꯥꯀꯟꯗꯅ ꯆꯥꯔꯨꯂꯇꯥꯅ ꯃꯉꯣꯟꯗ ꯐꯣꯟ ꯍꯟꯖꯤꯟ ꯍꯟꯖꯤꯟꯅ ꯇꯧꯕ ꯃꯇꯝꯗ ꯐꯣꯟ ꯑꯗꯨ ꯄꯥꯏꯈꯤꯗꯕꯅꯤ꯫ ꯃꯇꯧ ꯑꯁꯨꯝꯅ ꯃꯐꯝ ꯑꯗꯨꯗ ꯃꯍꯥꯛꯁꯨ ꯎꯄꯥꯏ ꯂꯩꯇ꯭ꯔꯕꯅꯤꯅ ꯄꯕ ꯑꯗꯨꯗ ꯗꯌꯥꯅ ꯃꯌꯥꯝꯕ ꯑꯁꯤꯕꯨ ꯁꯣꯏꯗꯅ ꯍꯥꯠꯄ ꯇꯥꯔꯦ ꯍꯥꯏꯗꯨꯅ ꯃꯍꯥꯛꯁꯨ ꯄꯕ ꯑꯗꯨ ꯇꯝꯅ ꯂꯥꯛꯈꯤ꯫ ꯗꯌꯥꯅ ꯃꯍꯥꯛꯀꯤ ꯃꯌꯥꯝꯕꯗꯨꯕꯨ ꯄꯕ ꯑꯗꯨꯗ ꯅꯣꯡꯃꯩꯅ ꯀꯥꯞꯀꯦ ꯇꯧꯕ ꯇꯥꯟꯖꯥꯗꯨꯗ ꯃꯐꯝ ꯑꯗꯨꯗ ꯁꯨꯔꯤꯌꯥ ꯂꯥꯛꯇꯨꯅ ꯃꯉꯣꯟꯗ ꯀꯤꯟ ꯊꯤꯟꯒꯦ ꯇꯧꯏ꯫ ꯇꯧꯕꯇꯕꯨ ꯄꯨꯡ 12 ꯇꯥꯗꯨꯅ ꯂꯩꯔꯝꯕꯒꯤ ꯃꯑꯣꯡ ꯑꯗꯨ ꯎꯔꯨꯕ ꯃꯇꯝꯗ ꯁꯨꯔꯤꯌꯥꯅ ꯃꯉꯣꯟꯗ ꯀꯤꯟ ꯊꯤꯟꯕ ꯉꯝꯈꯤꯗꯦ꯫ ꯁꯨꯔꯤꯌꯥꯁꯨ ꯃꯐꯝ ꯑꯗꯨꯗ ꯊꯦꯠꯂꯤꯕ ꯄꯨꯡ ꯑꯗꯨꯗ ꯌꯦꯡꯗꯨꯅ ꯂꯩꯈꯤ꯫ ꯃꯗꯨꯗꯒꯤꯗꯤ "ꯀꯔꯤꯒꯤꯅꯣ ꯃꯍꯥꯛꯅ ꯑꯩꯉꯣꯟꯗ ꯐꯨꯗ꯭ꯔꯤꯕꯁꯦ?" ꯍꯥꯏꯗꯨꯅ ꯗꯌꯥꯁꯨ ꯃꯉꯣꯟꯗ ꯌꯦꯡꯖꯗꯨꯅ ꯂꯩꯔꯝꯃꯤ꯫ ꯃꯗꯨꯗꯒꯤꯗꯤ ꯁꯨꯔꯤꯌꯥꯅ ꯃꯍꯥꯛꯄꯨ ꯍꯥꯠꯂꯝꯗꯕꯤꯗ ꯊꯣꯛꯂꯛꯄ ꯃꯤꯀꯨꯞ ꯑꯗꯨꯗ ꯃꯍꯥꯛꯅ ꯃꯃꯥꯡ ꯊꯣꯛꯇ ꯀꯟꯈꯤꯕ ꯐꯥꯖꯤꯜ ꯍꯥꯏꯔꯤꯕ ꯑꯉꯥꯡ ꯑꯗꯨ ꯊꯦꯡꯅꯩ꯫ ꯐꯥꯖꯤꯜ ꯍꯥꯏꯔꯤꯕ ꯑꯉꯥꯡ ꯑꯗꯨ ꯃꯐꯝ ꯑꯗꯨꯗ ꯋꯦꯇꯔ ꯑꯣꯏꯅ ꯊꯕꯛ ꯇꯧꯗꯨꯅ ꯂꯩꯔꯝꯕꯅꯤ꯫ ꯃꯔꯝ ꯑꯗꯨꯅ ꯃꯃꯥꯡꯊꯛꯀꯤ ꯃꯇꯝꯗ ꯃꯍꯥꯛꯅ ꯍꯥꯏꯈꯤꯕ "ꯑꯩꯅ ꯘꯔꯤ ꯎꯕ ꯌꯥꯗꯦ, ꯃꯤꯅꯤꯠ 10 ꯐꯥꯁ ꯆꯠꯍꯜꯂꯤ" ꯍꯥꯏꯕꯗꯨ ꯅꯤꯡꯁꯤꯡꯂꯛꯇꯨꯅ ꯃꯤꯅꯤꯠ 10 ꯁꯣꯏꯗꯅ ꯐꯥꯁ ꯆꯠꯂꯝꯒꯅꯤ ꯈꯜꯂꯗꯨꯅ ꯃꯍꯥꯛꯁꯨ ꯑꯃꯨꯛ ꯍꯜꯂꯛꯇꯨꯅ ꯃꯍꯥꯛꯅ ꯗꯌꯥꯗ ꯑꯃꯨꯛ ꯑꯦꯇꯦꯛ ꯇꯧꯔꯛꯏ꯫ ꯃꯇꯧ ꯑꯗꯨꯗ ꯗꯌꯥꯁꯨ ꯌꯥꯝꯅ ꯉꯛꯏ꯫ ꯗꯌꯥꯁꯨ ꯅꯣꯡꯃꯩ ꯑꯗꯨ ꯃꯌꯥꯝꯕꯗꯨꯗ ꯀꯥꯞꯀꯦ ꯃꯇꯥꯒꯨꯝ ꯅꯣꯡꯃꯩꯗꯨ ꯊꯥꯡꯒꯠꯇꯨꯅ ꯂꯩꯔꯤ ꯑꯃꯁꯨꯡ ꯅꯣꯡꯃꯩ ꯑꯗꯨ ꯀꯥꯞꯄꯛꯏ꯫ ꯅꯣꯡꯃꯩꯗꯨ ꯀꯥꯞꯂꯛꯄ ꯃꯇꯝꯗ ꯃꯐꯝ ꯑꯗꯨꯗ ꯁꯨꯔꯤꯌꯥ ꯆꯪꯁꯤꯜꯂꯛꯇꯨꯅ ꯃꯍꯥꯛꯀꯤ ꯅꯣꯡꯃꯩ ꯑꯗꯨ ꯏꯟꯊꯣꯛꯈꯤꯗꯨꯅ ꯅꯣꯡꯃꯩ ꯑꯗꯨ ꯄꯥꯟꯈꯤꯗꯦ꯫ ꯃꯇꯧ ꯑꯁꯨꯝꯅ ꯃꯐꯝ ꯑꯗꯨꯗ ꯃꯍꯥꯛꯀꯤ ꯃꯌꯥꯝꯕꯗꯨꯅ ꯀꯅꯥꯒꯨꯝꯕ ꯑꯃ ꯃꯉꯣꯟꯗ ꯍꯥꯠꯄ ꯂꯥꯛꯂꯦ ꯍꯥꯏꯕꯁꯤ ꯎꯕ ꯐꯪꯈꯤ꯫ ꯃꯍꯥꯛꯀꯤ ꯃꯅꯥꯎꯅꯨꯄꯥ ꯑꯁꯤꯁꯨ ꯃꯐꯝ ꯑꯁꯤꯗ ꯂꯩꯔꯦ ꯍꯥꯏꯕꯁꯤ ꯃꯍꯥꯛꯅ ꯈꯪꯈꯤ꯫ ꯃꯔꯝ ꯑꯗꯨꯅ ꯃꯐꯝ ꯑꯁꯤꯗ ꯁꯨꯔꯤꯌꯥꯅ ꯂꯥꯛꯈꯤꯕꯒꯤ ꯃꯔꯝ ꯑꯁꯤ ꯃꯅꯥꯎꯅꯨꯄꯥ ꯑꯁꯤꯅ ꯃꯌꯥꯝꯕ ꯑꯁꯤ ꯍꯥꯠꯅꯤꯡꯉꯦ ꯍꯥꯏꯕꯁꯤ ꯈꯪꯍꯟꯅꯕꯒꯤꯗꯃꯛꯇ ꯃꯐꯝ ꯑꯗꯨꯗ ꯂꯥꯛꯈꯤꯕꯅꯤ꯫ ꯃꯔꯝ ꯑꯗꯨꯅ ꯃꯌꯥꯝꯕꯗꯨꯅ ꯃꯅꯥꯎ ꯅꯨꯄꯥꯁꯤꯅ ꯃꯍꯥꯛꯄꯨ ꯍꯥꯠꯂꯅꯤ ꯍꯥꯏꯕꯁꯤ ꯈꯪꯕꯗꯒꯤ ꯃꯐꯝ ꯑꯗꯨꯗ ꯆꯠꯈ꯭ꯔꯦ ꯍꯥꯏꯗꯨꯅ ꯈꯟꯖꯔꯗꯨꯅ ꯁꯨꯔꯤꯌꯥꯁꯨ ꯃꯍꯥꯛꯀꯤ ꯄ꯭ꯂꯥꯟ ꯑꯁꯤ ꯁꯛꯁꯦꯁ ꯑꯣꯏꯔꯦ ꯍꯥꯏꯗꯨꯅ ꯃꯐꯝ ꯑꯗꯨꯗꯒꯤ ꯆꯠꯀꯗꯧꯕ ꯇꯥꯟꯖꯥ ꯑꯗꯨꯗ ꯃꯍꯥꯛꯀꯤ ꯃꯌꯥꯝꯕꯕꯨ ꯍꯥꯠꯄꯗ ꯌꯦꯠꯂꯤ ꯍꯥꯏꯗꯨꯅ ꯗꯌꯥ ꯃꯈꯣꯏ ꯑꯅꯤ ꯑꯃꯨꯛ ꯌꯥꯝꯅ ꯀꯟꯅ ꯐꯨꯅꯔꯛꯏ꯫ ꯑꯁꯨꯝ ꯑꯁꯨꯝ ꯐꯨꯅꯔꯛꯄ ꯃꯇꯝ ꯑꯗꯨꯗ ꯗꯌꯥꯅ ꯑꯃꯨꯛ ꯂꯥꯛꯆꯩ, ꯃꯗꯨꯗꯒꯤꯗꯤ ꯁꯨꯔꯤꯌꯥꯅ ꯑꯃꯨꯛ ꯂꯥꯛꯆꯩ꯫ ꯁꯨꯔꯤꯌꯥꯒꯤ ꯃꯥꯏꯈꯨꯝ ꯑꯗꯨ ꯃꯍꯥꯛꯅ ꯍꯥꯡꯗꯣꯛꯀꯦ ꯇꯧꯕ ꯃꯇꯝꯗ ꯁꯨꯔꯤꯌꯥꯅ ꯃꯍꯥꯛꯄꯨ ꯃꯐꯝ ꯑꯗꯨꯗ ꯐꯨꯗꯠꯂꯝꯗꯨꯅ ꯃꯐꯝ ꯑꯗꯨꯒꯤ ꯀꯥꯎꯟꯇꯔ ꯑꯗꯨꯗ ꯂꯪꯁꯤꯜꯂꯝꯗꯨꯅ ꯃꯍꯥꯛ ꯃꯐꯝ ꯑꯗꯨꯗꯒꯤ ꯊꯣꯛꯂꯛꯏ꯫ ꯃꯈꯣꯏꯅ ꯐꯨꯅꯔꯤꯕ ꯈꯣꯠꯅꯔꯤꯕꯁꯤꯡ ꯑꯗꯨ ꯈꯨꯡꯒꯪ ꯑꯗꯨꯗ ꯂꯩꯕ ꯃꯤ ꯑꯃꯁꯨ ꯂꯩ, ꯍꯥꯏꯕꯗꯤ ꯃꯐꯝ ꯑꯗꯨꯗ ꯃꯍꯥꯛꯁꯨ ꯊꯕꯛ ꯇꯧꯗꯨꯅ ꯂꯩꯕꯅꯤ꯫ ꯃꯔꯝ ꯑꯗꯨꯅ ꯗꯌꯥꯕꯨ ꯐꯨꯔꯦ ꯍꯥꯏꯕꯒꯤ ꯄꯥꯎ ꯑꯁꯤ ꯃꯍꯥꯛꯁꯨ ꯃꯈꯣꯏ ꯈꯨꯡꯒꯪ ꯑꯗꯨꯗ ꯇꯝꯅꯕꯒꯤꯗꯃꯛꯇ ꯆꯦꯟꯈꯤ꯫ ꯁꯣꯝ ꯅꯥꯀꯟꯗꯗꯤ ꯗꯌꯥꯁꯨ ꯃꯃꯥꯏ ꯃꯃꯤꯠ ꯀꯥꯏꯗꯨꯅ ꯃꯐꯝ ꯑꯗꯨꯗ ꯄꯣꯞꯇꯨꯅ ꯇꯥꯗꯨꯅ ꯂꯩꯍꯧꯏ꯫ ꯃꯗꯨꯗꯒꯤꯗꯤ ꯅꯨꯄꯥ ꯑꯗꯨꯅ ꯃꯌꯨꯝꯗ ꯂꯥꯛꯇꯨꯅ ꯃꯈꯣꯏ ꯈꯨꯡꯒꯪ ꯑꯗꯨꯗ ꯂꯩꯔꯤꯕ ꯃꯤꯁꯤꯡ ꯑꯗꯨꯗ ꯑꯩꯈꯣꯏ ꯈꯨꯡꯒꯪꯒꯤ ꯃꯤ ꯃꯔꯛꯇꯒꯤ ꯀꯅꯥꯒꯨꯝꯕ ꯃꯤꯁꯛ ꯑꯃꯅ ꯗꯌꯥꯕꯨ ꯐꯨꯊꯈ꯭ꯔꯦ ꯍꯥꯏꯗꯨꯅ ꯍꯥꯏꯔꯛꯏ꯫ ꯋꯥꯍꯩꯗꯨ ꯇꯥꯔꯨꯕ ꯃꯇꯝꯗ ꯃꯐꯝ ꯑꯗꯨꯗ ꯂꯩꯔꯤꯕ ꯈꯨꯡꯒꯪ ꯑꯗꯨꯗ ꯂꯩꯔꯤꯕ ꯃꯤꯁꯤꯡ ꯑꯗꯨꯗꯤ ꯍꯔꯥꯎꯕꯅ ꯈꯝ ꯊꯦꯡꯅꯕ ꯍꯥꯏꯕꯗꯨ ꯑꯣꯏꯈꯤ꯫ ꯃꯗꯨꯒꯤꯗꯤ ꯃꯌꯥꯝꯕꯒꯤ ꯃꯤꯁꯤꯡꯅ ꯃꯍꯥꯛꯄꯨ ꯊꯤꯔꯦ ꯍꯥꯏꯕꯁꯤ ꯈꯪꯕꯗꯒꯤ ꯃꯍꯥꯛꯄꯨ ꯂꯣꯠꯅꯕꯒꯤꯗꯃꯛꯇ ꯃꯈꯣꯏꯒꯤ SI ꯑꯗꯨꯅ ꯃꯍꯥꯛꯄꯨ ꯒꯥꯔꯤ ꯑꯗꯨꯗ ꯍꯥꯞꯆꯤꯜꯂꯗꯨꯅ ꯃꯐꯝ ꯑꯃꯗ ꯄꯨꯗꯨꯅ ꯂꯥꯛꯏ꯫ ꯃꯗꯨꯒꯤꯗꯤ ꯃꯆꯦ ꯑꯗꯨꯁꯨ ꯍꯣꯁꯄꯤꯇꯥꯂꯥꯏꯁ ꯇꯧꯏ꯫ ꯍꯣꯁꯄꯤꯇꯥꯂꯥꯏꯁ ꯇꯧꯕ ꯃꯇꯝꯗ ꯃꯆꯦ ꯑꯗꯨꯅ ꯍꯥꯏꯔꯛꯂꯤꯕ ꯑꯁꯤ, "ꯀꯔꯤꯒꯨꯝꯕ ꯃꯐꯝ ꯑꯁꯤꯗ ꯑꯩ ꯂꯩꯔꯝꯕ ꯇꯥꯔꯒꯗꯤ ꯑꯩꯒꯤ ꯏꯆꯥꯁꯤ ꯁꯣꯏꯗꯅ ꯁꯤꯔꯝꯃꯣꯏꯗ꯭ꯔꯥ? ꯃꯔꯝ ꯑꯗꯨꯅ ꯑꯩ ꯃꯐꯝ ꯑꯁꯤꯗ ꯂꯥꯛꯈꯤꯗꯕꯅꯤ ꯑꯗꯨꯒ ꯍꯥꯏꯖꯤꯟꯈꯤꯕꯅꯤ" ꯍꯥꯏꯗꯨꯅ ꯍꯥꯏꯔꯛꯏ꯫ "ꯀꯔꯤꯒꯨꯝꯕ ꯅꯈꯣꯏꯒ ꯑꯩꯒ ꯃꯔꯤ ꯂꯩꯅꯁꯦ ꯍꯥꯏꯕ ꯇꯥꯔꯒꯗꯤ ꯃꯍꯥꯛꯅ ꯊꯥꯡꯖ ꯅꯨꯃꯤꯠ ꯈꯨꯗꯤꯡꯒꯤ ꯃꯤ ꯐꯨꯕꯒꯤ ꯊꯕꯛ ꯑꯃ ꯇꯧꯔꯤꯕꯁꯤ ꯃꯁꯤ ꯂꯦꯞꯍꯜꯂꯨ" ꯍꯥꯏꯗꯨꯅ ꯍꯥꯏꯔꯛꯏ꯫ ꯃꯗꯨꯒꯤꯗꯤ ꯃꯆꯦ ꯑꯗꯨꯅ ꯍꯥꯏꯔꯛꯂꯤꯕꯁꯤ ꯃꯍꯥꯛꯀꯤ ꯃꯕꯨꯛ ꯃꯅꯨꯡꯗ ꯂꯩꯔꯤꯕ ꯑꯁꯤ ꯑꯉꯥꯡ ꯑꯁꯤ ꯅꯨꯄꯤꯅꯤ, ꯃꯔꯝ ꯑꯗꯨꯅ ꯂꯥꯛꯂꯤꯕ ꯍꯜꯂꯛꯂꯤꯕ ꯑꯁꯤ ꯏꯃꯥꯅ ꯍꯜꯂꯛꯂꯤꯕꯅꯤ ꯍꯥꯏꯗꯨꯅ ꯍꯥꯏꯔꯛꯏ꯫ ꯏꯃꯥꯒꯤꯗꯃꯛꯇ ꯃꯁꯤ ꯐꯥꯎꯕꯗꯤ ꯇꯧꯕ ꯌꯥꯏꯅ ꯍꯥꯏꯗꯨꯅ ꯃꯍꯥꯛꯁꯨ ꯍꯥꯏꯔꯛꯏ꯫ ꯃꯆꯦꯒꯤ ꯋꯥꯐꯝꯁꯤꯡ ꯑꯗꯨ ꯇꯥꯔꯨꯕ ꯃꯇꯝꯗ ꯁꯨꯔꯤꯌꯥ ꯀꯔꯤ ꯇꯧꯒꯗꯕꯅꯣ ꯈꯪꯗꯦ꯫ ꯃꯍꯥꯛꯁꯨ ꯃꯌꯨꯝꯗ ꯍꯜꯂꯛꯇꯨꯅ ꯌꯨꯝꯒꯤ ꯑꯀꯥꯏ ꯑꯇꯣꯏꯁꯤꯡ ꯑꯗꯨ ꯂꯣꯏꯁꯤꯜꯂꯤ꯫ ꯁꯣꯝ ꯅꯥꯀꯟꯗ ꯈꯨꯡꯒꯪ ꯑꯗꯨꯗ ꯂꯩꯔꯤꯕ ꯃꯤꯁꯤꯡ ꯑꯗꯨꯅ ꯍꯥꯏꯅꯔꯤꯕꯁꯤ, ꯃꯐꯝ ꯑꯃꯗ ꯃꯁꯥ ꯀꯟꯕ ꯃꯤ ꯑꯃ ꯍꯦꯛ ꯎꯕ ꯃꯇꯝꯗ, "ꯃꯍꯥꯛ ꯑꯣꯏꯔꯝꯕ ꯌꯥꯏ, ꯃꯍꯥꯛ ꯑꯣꯏꯔꯝꯕ ꯌꯥꯏ, ꯗꯌꯥ ꯐꯨꯈꯤꯕꯗꯣ" ꯍꯥꯏꯗꯨꯅ ꯋꯥꯔꯤ ꯁꯥꯟꯅꯗꯨꯅ ꯂꯩꯔꯝꯃꯤ꯫ ꯃꯇꯧ ꯑꯁꯨꯝꯅ ꯁꯨꯔꯤꯌꯥꯅꯁꯨ ꯃꯆꯦꯒꯤ ꯃꯀꯨꯕꯣꯛ ꯑꯗꯨꯗ ꯂꯥꯟꯖꯔꯦ ꯍꯥꯏꯗꯨꯅ ꯃꯈꯣꯏ ꯏꯃꯨꯡ ꯃꯅꯨꯡ ꯑꯁꯤ ꯑꯃꯨꯛ ꯍꯟꯖꯤꯟꯅꯗꯨꯅ ꯅꯨꯡꯁꯤ ꯆꯥꯟꯅꯅ ꯑꯃꯨꯛ ꯂꯩꯈꯤ꯫ ꯃꯁꯨꯝ ꯇꯧꯗꯨꯅ ꯃꯆꯦ ꯃꯈꯣꯏ ꯑꯅꯤ ꯆꯥꯛ ꯆꯥꯃꯤꯟꯅꯕ ꯃꯇꯝꯗ, "ꯅꯪꯅ ꯐꯦꯃꯤꯂꯤ ꯑꯅꯤꯁꯤ ꯌꯥꯅꯅꯕ ꯁꯤꯜꯂꯛꯄꯒꯤꯗꯃꯛꯇ ꯑꯩ ꯅꯪꯉꯣꯟꯗ thank you ꯍꯥꯏꯈꯤꯗ꯭ꯔꯥꯅ?" ꯍꯥꯏꯗꯨꯅ ꯍꯥꯏꯔꯛꯏ꯫ ꯃꯗꯨꯗ ꯍꯥꯏꯗ꯭ꯔꯁꯨ ꯌꯥꯔꯦ ꯍꯥꯏꯗꯨꯅ ꯁꯨꯔꯤꯌꯥꯅ ꯍꯥꯏꯔꯛꯏ ꯑꯃꯁꯨꯡ ꯁꯨꯔꯤꯌꯥꯗ ꯃꯆꯦꯅ, "ꯐꯔꯦ, ꯑꯩꯁꯨ ꯍꯥꯏꯔꯣꯏ, ꯑꯗꯣ ꯍꯌꯦꯡ ꯑꯩꯈꯣꯏ ꯑꯅꯤ ꯍꯣꯁꯄꯤꯇꯥꯜꯗ ꯆꯦꯛꯑꯞ ꯆꯠꯀꯗꯕꯅꯤ" ꯍꯥꯏꯗꯨꯅ ꯍꯥꯏꯔꯛꯏ꯫ ꯃꯇꯧ ꯑꯁꯨꯝꯅ ꯃꯧꯄ꯭ꯋꯥꯅꯨꯄꯥꯗꯨꯁꯨ ꯃꯆꯦꯅ ꯃꯍꯥꯛꯄꯨ ꯉꯥꯛꯄꯤꯔꯦ ꯍꯥꯏꯕꯁꯤ ꯈꯪꯖꯕ ꯉꯝꯈꯤ꯫ ꯃꯇꯧ ꯑꯁꯨꯝꯅ ꯃꯆꯦꯁꯨ ꯍꯣꯁꯄꯤꯇꯥꯜꯗ ꯃꯍꯥꯛꯅ ꯄꯨꯔꯛꯇꯨꯅ ꯆꯦꯛꯑꯞ ꯇꯧꯍꯜꯂꯤ ꯑꯃꯁꯨꯡ ꯃꯈꯣꯏ ꯌꯥꯝ ꯍꯔꯥꯎ ꯇꯌꯥꯝꯅ ꯂꯩꯅꯈꯤ꯫ ꯁꯣꯝ ꯅꯥꯀꯟꯗꯅ ꯑꯍꯜ ꯑꯗꯨꯒꯤ ꯁꯤꯕꯒꯤ ꯗꯤꯟ ꯊꯣꯛꯄ ꯅꯨꯃꯤꯠ ꯑꯗꯨꯗ ꯁꯨꯔꯤꯌꯥꯁꯨ ꯃꯐꯝ ꯑꯗꯨꯗ ꯂꯥꯛꯇꯨꯅ ꯍꯩꯀꯠ ꯂꯩꯀꯠ ꯇꯧꯏ꯫ ꯃꯇꯧ ꯑꯗꯨ ꯎꯔꯨꯕ ꯃꯇꯝꯗ ꯑꯍꯜ ꯑꯗꯨꯒꯤ ꯃꯆꯥꯅꯨꯄꯥꯗꯨꯅ ꯃꯍꯥꯛꯄꯨ ꯉꯥꯛꯄꯤꯈꯤ꯫ ꯃꯍꯥꯛꯅ ꯉꯥꯛꯄꯤꯕꯒꯤ ꯃꯔꯝ ꯑꯁꯤ ꯃꯆꯥꯅꯨꯄꯥꯗꯨꯒ ꯁꯨꯔꯤꯌꯥꯒ ꯂꯨꯅ ꯇꯤꯟꯅꯕꯒꯤ ꯃꯑꯣꯡ ꯑꯗꯨ ꯃꯆꯥꯅꯨꯄꯥꯅ ꯃꯉꯣꯟꯗ ꯂꯣꯏꯅ ꯍꯥꯏꯈꯤꯕꯅꯤ꯫ ꯃꯔꯝ ꯑꯗꯨꯅ ꯃꯍꯥꯛꯅ ꯁꯨꯔꯤꯌꯥꯕꯨ ꯉꯥꯛꯄꯤꯈꯤꯕꯅꯤ꯫ ꯃꯗꯨꯗꯒꯤꯗꯤ ꯈꯨꯡꯒꯪ ꯑꯗꯨꯗ ꯂꯩꯔꯤꯕ ꯑꯉꯥꯡ ꯑꯃꯅ ꯗꯌꯥꯕꯨ ꯐꯨꯈꯤꯕ ꯃꯥꯁꯛ ꯎꯞꯄ ꯅꯨꯄꯥ ꯑꯗꯨꯒꯤ ꯃꯍꯥꯛꯀꯤ ꯁ꯭ꯀꯦꯠꯁ ꯑꯃ ꯐꯂꯥꯡꯗꯨꯗ ꯌꯦꯛꯇꯨꯅ ꯂꯩꯔꯝꯃꯤ꯫ ꯃꯍꯥꯛꯅ ꯁ꯭ꯀꯦꯠꯁ ꯑꯁꯤ ꯌꯦꯛꯄ ꯉꯝꯂꯤꯕ ꯑꯁꯤ ꯅꯨꯄꯥ ꯑꯗꯨꯅ ꯍꯥꯏꯔꯛꯄꯒꯤ ꯃꯍꯥꯛꯅ ꯀꯔꯝꯅ ꯇꯧꯏ, ꯀꯃꯥꯏ ꯇꯧꯏ ꯍꯥꯏꯕꯗꯨ ꯈꯪꯗꯨꯅ ꯐꯂꯥꯡ ꯑꯗꯨꯗ ꯌꯦꯛꯈꯤꯕꯅꯤ꯫ ꯃꯗꯒꯤꯗꯤ ꯁꯣꯝ ꯅꯥꯀꯟꯗꯅ SI ꯑꯗꯨꯅ ꯗꯌꯥ ꯎꯅꯕ ꯂꯥꯛꯄ ꯃꯇꯝꯗ ꯃꯈꯣꯏꯒꯤ ꯃꯌꯥꯝꯕ ꯑꯗꯨꯒꯤ ꯃꯤꯁꯤꯡ ꯑꯗꯨꯅ ꯎꯍꯧꯕꯒꯤꯗꯃꯛꯇ ꯃꯈꯣꯏꯕꯨ ꯐꯥꯔꯗꯨꯅ ꯃꯌꯥꯝꯕꯒꯤ ꯃꯅꯥꯛꯇ ꯄꯨꯗꯨꯅ ꯂꯥꯛꯏ꯫ ꯃꯐꯝ ꯑꯗꯨꯗ ꯃꯌꯥꯝꯕꯅ ꯃꯍꯥꯛꯄꯨ ꯍꯥꯠꯂꯗ꯭ꯔꯥ ꯍꯥꯏꯗꯨꯅ ꯈꯜꯂꯨꯕꯅꯤ꯫ ꯃꯌꯥꯝꯕꯗꯨꯅ "ꯅꯪꯅ ꯑꯁꯨꯝꯅ ꯇꯧꯔꯤꯕꯁꯤ ꯀꯔꯤꯒꯤꯅꯣ?" ꯍꯥꯏꯗꯨꯅ ꯍꯥꯏꯔꯛꯏ꯫ ꯑꯗꯨꯒ "ꯅꯨꯃꯤꯠ ꯑꯗꯨꯗ ꯅꯪ ꯂꯩꯔꯝꯗꯕ ꯇꯥꯔꯒꯗꯤ ꯑꯩ ꯁꯤ ꯁꯨꯡꯁꯣꯏ ꯁꯣꯏꯗꯅ ꯁꯤꯔꯝꯃꯒꯗꯕꯅꯤ, ꯅꯪꯅ ꯑꯩꯒꯤ ꯊꯋꯥꯏ ꯀꯜꯂꯛꯈꯤꯕꯅꯤ" ꯍꯥꯏꯗꯨꯅ ꯍꯥꯏꯔꯛꯏ꯫ "ꯑꯩꯈꯣꯏ ꯑꯅꯤ ꯑꯁꯨꯛ ꯌꯥꯝꯅ ꯅꯨꯡꯁꯤꯅꯗꯕ ꯇꯥꯔꯒꯁꯨ ꯅꯪꯅ ꯑꯩꯒꯤ ꯊꯋꯥꯏꯕꯨꯗꯤ ꯀꯜꯂꯤꯅꯤ" ꯍꯥꯏꯗꯨꯅ ꯍꯥꯏꯔꯛꯏ꯫ ꯃꯔꯝ ꯑꯗꯨꯅ "ꯆꯦ ꯑꯗꯨ ꯑꯩ ꯁꯣꯏꯗꯅ ꯁꯣꯏ ꯇꯧꯒꯅꯤ, ꯅꯪꯉꯣꯟꯗ ꯆꯦ ꯑꯗꯨꯗ ꯅꯠꯇꯦ, ꯑꯩꯒꯤ ꯄ꯭ꯔꯣꯄꯔꯇꯤ ꯂꯣꯏꯅ ꯄꯤꯊꯣꯛꯀꯅꯤ" ꯍꯥꯏꯗꯨꯅ ꯍꯥꯏꯔꯛꯏ꯫ ꯃꯌꯥꯝꯕꯒꯤ ꯌꯥꯝꯅ ꯐꯖꯊꯣꯛꯄ ꯃꯇꯧ ꯑꯗꯨ ꯎꯔꯨꯕ ꯃꯇꯝꯗ ꯃꯅꯥꯎꯅꯨꯄꯥ ꯑꯗꯨꯅ ꯌꯥꯝꯅ ꯉꯛꯈꯤ꯫ ꯃꯅꯥꯎꯅꯨꯄꯥ ꯑꯗꯨꯅ ꯃꯐꯝ ꯑꯗꯨꯗ ꯃꯍꯥꯛꯄꯨ ꯍꯥꯠꯄ ꯂꯥꯛꯈꯤꯕꯅꯤ, ꯑꯗꯨꯕꯨ ꯅꯨꯃꯤꯠ ꯑꯗꯨꯗ ꯃꯍꯥꯛꯅ ꯗꯌꯥ ꯎꯕ ꯃꯇꯝꯗ ꯁꯨꯔꯤꯌꯥꯁꯨ ꯌꯥꯎꯅ ꯎꯏ꯫ ꯁꯨꯔꯤꯌꯥꯗꯤ ꯃꯃꯥꯏ ꯈꯨꯝꯖꯤꯟꯗꯨꯅ ꯂꯩꯕꯅꯤꯅ ꯁꯨꯔꯤꯌꯥꯅ ꯃꯍꯥꯛꯄꯨ ꯍꯥꯠꯄ ꯂꯥꯛꯂꯤꯕꯅꯤ ꯍꯥꯏꯗꯨꯅ ꯈꯜꯂꯤꯕꯅꯤ꯫ ꯃꯔꯝ ꯑꯗꯨꯅ ꯁꯨꯔꯤꯌꯥ ꯑꯁꯤ ꯃꯤꯍꯥꯠꯄꯅꯤ ꯍꯥꯏꯗꯨꯅ ꯈꯟꯖꯈꯤꯕꯅꯤ꯫ ꯑꯗꯨꯒ ꯃꯅꯥꯎꯅꯨꯄꯥ ꯑꯁꯤꯅ ꯃꯍꯥꯛꯄꯨ ꯀꯜꯂꯤꯕꯅꯤ ꯍꯥꯏꯗꯨꯅ ꯈꯟꯈꯤ꯫ ꯃꯇꯧ ꯑꯁꯨꯝꯅ ꯑꯩꯉꯣꯟꯗ ꯑꯦꯇꯦꯛ ꯇꯧꯕ ꯂꯥꯛꯈꯤꯕ ꯃꯤꯁꯛ ꯑꯗꯨ ꯐꯥꯔꯒ ꯍꯥꯠꯀꯗꯕꯅꯤ ꯍꯥꯏꯗꯨꯅ ꯍꯥꯏꯔꯦ꯫ ꯃꯗꯨꯅ ꯃꯅꯥꯎꯅꯨꯄꯥꯗꯨꯁꯨ ꯃꯍꯥꯛ ꯑꯁꯤ ꯃꯔꯥꯏꯕꯛ ꯐꯔꯦ ꯈꯟꯖꯈꯤ, ꯃꯔꯝꯗꯤ ꯃꯌꯥꯝꯕꯅ ꯃꯍꯥꯛꯅ ꯁꯦꯔꯥꯟ ꯇꯨꯔꯥꯟ ꯈꯜꯂꯗꯨꯅ ꯃꯍꯥꯛꯀꯤ ꯊꯋꯥꯏ ꯀꯟꯕꯤꯕꯅꯤ꯫ ꯇꯁꯦꯡꯅ ꯍꯥꯏꯕ ꯇꯥꯔꯒꯗꯤ ꯃꯍꯥꯛꯅ ꯈꯜꯂꯤꯕꯁꯤ ꯃꯌꯥꯝꯕꯗꯨꯅ ꯃꯍꯥꯛꯄꯨ ꯍꯥꯠꯂꯒꯅꯤ ꯍꯥꯏꯗꯨꯅ ꯃꯐꯝ ꯑꯗꯨꯗ ꯄꯨꯔꯛꯄꯅꯤ ꯍꯥꯏꯗꯨꯅ ꯈꯟꯕꯅꯤ꯫ ꯇꯧꯕꯇꯕꯨ ꯃꯌꯥꯝꯕꯗꯨꯒꯤ ꯋꯥꯈꯜꯂꯣꯟ ꯑꯗꯨ ꯈꯜꯂꯨꯕ ꯃꯇꯝꯗ ꯃꯍꯥꯛꯁꯨ ꯌꯥꯝꯅ ꯍꯔꯥꯎꯖꯈꯤ꯫ ꯑꯁꯨꯝ ꯇꯧꯗꯨꯅ ꯃꯈꯣꯏ ꯑꯅꯤ ꯄꯨꯂꯤꯁ ꯁ꯭ꯇꯦꯁꯟ ꯑꯗꯨꯗ ꯂꯥꯛꯈꯤ꯫ ꯃꯗꯨꯗꯒꯤꯗꯤ ꯆꯥꯔꯨꯂꯇꯥꯅ ꯁꯨꯔꯤꯌꯥꯗ ꯐꯣꯟ ꯇꯧꯗꯨꯅ ꯍꯥꯏꯔꯛꯂꯤꯕ ꯑꯁꯤ ꯃꯍꯥꯛꯀꯤ ꯃꯌꯥꯝꯕ ꯑꯃꯁꯨꯡ ꯃꯍꯥꯛ ꯌꯥꯎꯅ ꯅꯪꯕꯨ ꯀꯣꯏꯊꯤ ꯊꯤꯅꯕ ꯍꯣꯠꯅꯔꯤ ꯍꯥꯏꯗꯨꯅ ꯍꯥꯏꯔꯛꯏ꯫ ꯆꯦꯛꯁꯤꯟꯅ ꯂꯩꯌꯨ ꯍꯥꯏꯗꯨꯅꯁꯨ ꯍꯥꯏꯔꯛꯈꯤ꯫ ꯍꯥꯏꯕꯗꯤ ꯗꯌꯥ ꯑꯃꯁꯨꯡ ꯃꯍꯥꯛꯀꯤ SI ꯑꯗꯨ ꯄꯨꯂꯤꯁ ꯁ꯭ꯇꯦꯁꯟꯗ ꯂꯥꯛꯄ ꯃꯇꯝꯗ ꯄꯨꯂꯤꯁ ꯁ꯭ꯇꯦꯁꯟ ꯑꯗꯨꯗ SI ꯑꯗꯨꯅ ꯍꯥꯏꯔꯛꯂꯤꯕ ꯑꯁꯤ, "ꯑꯩꯈꯣꯏꯗꯤ ꯌꯥꯝꯅ ꯐꯔꯦꯅꯦ, ꯃꯍꯥꯛꯅ ꯆꯦ ꯑꯗꯨꯁꯨ ꯄꯤꯔꯛꯇꯣꯔꯦ, ꯑꯗꯨꯒ ꯅꯪꯒꯤ ꯅꯌꯥꯝꯕꯗ ꯑꯦꯇꯦꯛ ꯇꯧꯔꯛꯂꯤꯕ ꯅꯨꯄꯥ ꯑꯗꯨ ꯀꯅꯥꯒꯨꯝꯕ ꯑꯃ ꯐꯥꯔꯒ ꯍꯦꯛꯇ ꯄꯤꯁꯜꯂꯒ ꯂꯣꯏꯔꯦ, ꯑꯗꯨ ꯑꯣꯏꯇꯥꯔꯒꯗꯤ ꯄꯨꯝꯅꯃꯛ ꯂꯣꯏꯅ ꯐꯔꯅꯤ" ꯍꯥꯏꯗꯨꯅ ꯍꯥꯏꯔꯛꯏ꯫ ꯗꯌꯥꯅ ꯌꯥꯝꯅ ꯁꯥꯎꯗꯨꯅ ꯃꯍꯥꯛꯀꯤ ꯑꯣꯐꯤꯁꯥꯔ ꯑꯗꯨ ꯐꯨꯊꯈꯤ ꯑꯃꯁꯨꯡ ꯑꯁꯣꯛꯄ ꯑꯗꯨꯗ ꯄꯩꯁꯥ ꯈꯔ ꯄꯨꯊꯣꯛꯇꯨꯅ ꯅꯥꯟꯕꯤ ꯑꯅꯥꯕ ꯐꯔꯕ꯭ꯔꯥ ꯍꯥꯏꯗꯨꯅ ꯍꯪꯉꯤ꯫ ꯃꯗꯨꯗ ꯐꯠꯇꯦ ꯍꯥꯏꯗꯨꯅ ꯍꯥꯏꯔꯛꯏ꯫ ꯃꯗꯨꯅꯤ ꯃꯍꯥꯛꯅ ꯑꯩꯉꯣꯟꯗ ꯅꯨꯃꯤꯠ ꯑꯗꯨꯗ ꯄꯤꯈꯤꯕ ꯆꯩꯅꯥ ꯑꯁꯤ ꯁꯨꯡꯐ ꯐꯕ ꯉꯝꯗꯦ, ꯃꯔꯝ ꯑꯗꯨꯅ ꯃꯉꯣꯟꯗ ꯑꯩꯅ ꯂꯃꯟ ꯁꯣꯏꯗꯅ ꯈꯨꯝꯒꯅꯤ ꯍꯥꯏꯗꯨꯅ ꯍꯥꯏꯔꯛꯏ꯫ ꯁꯣꯝ ꯅꯥꯀꯟꯗ ꯗꯌꯥꯁꯨ ꯃꯍꯥꯛꯀꯤ ꯁ꯭ꯇꯦꯁꯟ ꯑꯗꯨꯗ ꯂꯥꯛꯏ꯫ ꯁ꯭ꯇꯦꯁꯟ ꯑꯗꯨꯗ ꯂꯥꯛꯄ ꯃꯇꯝꯗ ꯃꯉꯣꯟꯗ ꯑꯦꯇꯦꯛ ꯇꯧꯔꯛꯈꯤꯕ ꯃꯤ ꯑꯗꯨ ꯊꯤꯌꯨ ꯍꯥꯏꯗꯨꯅ ꯃꯈꯣꯏꯒꯤ ꯃꯤꯁꯤꯡ ꯑꯗꯨꯗ ꯍꯥꯏꯔꯛꯏ꯫ ꯃꯗꯨꯒꯤꯗꯤ ꯃꯈꯣꯏ ꯑꯅꯤꯅ ꯈꯟꯅꯔꯤꯕ ꯑꯁꯤ, ꯍꯥꯏꯕꯗꯤ ꯗꯌꯥꯅ ꯍꯥꯏꯔꯛꯂꯤꯕ ꯑꯁꯤ, ꯅꯨꯃꯤꯠ ꯑꯗꯨꯗ ꯃꯥꯅ ꯑꯩꯉꯣꯟꯗ ꯐꯨꯒꯦ ꯍꯥꯏꯗꯨꯅ ꯑꯍꯥꯟꯕꯗ ꯆꯪꯉꯛꯑꯝꯃꯦ, ꯑꯗꯨꯒ ꯐꯨꯗꯕꯤꯗ ꯍꯟꯈ꯭ꯔꯦ꯫ ꯑꯗꯨꯒ ꯇꯥꯏꯃꯤꯡ ꯑꯗꯨꯗ ꯃꯍꯥꯛꯅ ꯘꯔꯤ ꯑꯗꯨ ꯌꯦꯡꯕꯅꯤ꯫ ꯘꯔꯤ ꯑꯗꯨꯗ ꯄꯨꯡ 12 ꯇꯥꯏ꯫ ꯑꯗꯨꯒ ꯃꯍꯥꯛ ꯉꯥꯏꯍꯥꯛ ꯂꯩꯔꯒ ꯑꯃꯨꯛ ꯆꯪꯉꯛꯇꯨꯅ ꯑꯩꯉꯣꯟꯗ ꯐꯨꯈꯤꯕꯅꯤ ꯍꯥꯏꯗꯨꯅ ꯍꯥꯏꯔꯛꯏ꯫ ꯃꯁꯤ ꯀꯔꯤꯒꯤꯅꯣ ꯍꯥꯏꯗꯨꯅ ꯃꯈꯣꯏ ꯈꯟꯅꯗꯨꯅ ꯂꯩ꯫ ꯃꯗꯨꯗꯒꯤꯗꯤ ꯃꯁꯤꯒꯤ ꯃꯇꯥꯡꯗ ꯊꯤꯖꯤꯜꯂꯨꯆꯣ ꯍꯥꯏꯗꯨꯅ ꯄꯕ ꯑꯗꯨꯗ ꯃꯈꯣꯏꯒꯤ SI ꯑꯗꯨ ꯊꯥꯈꯤ꯫ SI ꯑꯗꯨ ꯊꯥꯕ ꯃꯇꯝꯗ ꯅꯨꯃꯤꯠ ꯑꯗꯨꯗ ꯅꯪꯉꯣꯟꯗ ꯑꯦꯇꯦꯛ ꯇꯧꯔꯛꯄ ꯇꯥꯏꯃꯤꯡ ꯑꯗꯨ ꯄꯨꯡ 12 ꯇꯥꯗꯦ, ꯃꯈꯣꯏꯒꯤ ꯘꯔꯤ ꯑꯗꯨ ꯃꯤꯅꯤꯠ 10 ꯐꯥꯁ ꯆꯠꯄꯅꯤ ꯍꯥꯏꯗꯨꯅ ꯍꯥꯏꯔꯛꯏ꯫ ꯃꯗꯨ ꯑꯣꯏꯇꯥꯔꯒꯗꯤ ꯃꯈꯣꯏ ꯑꯅꯤꯅ ꯈꯟꯅꯔꯤꯕ ꯑꯁꯤ ꯄꯨꯡ 12 ꯍꯦꯜꯂꯒꯗꯤ ꯀꯔꯤꯒꯨꯝꯕ ꯁꯟꯗꯦ ꯑꯣꯏꯇꯥꯔꯒꯗꯤ ꯃꯍꯥꯛꯅ ꯁꯟꯗꯦꯁꯤ ꯃꯤ ꯐꯨꯕꯒꯤ ꯊꯕꯛ ꯑꯁꯤ ꯂꯦꯞꯄ ꯖꯥꯠꯂꯥ? ꯅꯠꯇ꯭ꯔꯒꯅ ꯁꯟꯗꯦ ꯈꯛ ꯂꯦꯞꯂꯒ ꯑꯇꯣꯞꯄ ꯅꯨꯃꯤꯠꯁꯤꯡ ꯑꯁꯤꯅ ꯂꯣꯏꯅ ꯐꯨꯕ ꯖꯥꯠꯂꯥ? ꯅꯠꯇ꯭ꯔꯒꯅ ꯑꯇꯩ ꯅꯨꯃꯤꯠꯁꯤꯡ ꯑꯁꯤ ꯐꯨꯔꯒ ꯁꯨꯞꯅꯇꯒꯤ ꯁꯦꯇꯔꯗꯦꯁꯦ ꯈꯛꯇꯪ ꯐꯨꯗꯕ ꯖꯥꯠꯂꯥ ꯍꯥꯏꯗꯨꯅ ꯍꯥꯏꯔꯛꯏ꯫ ꯃꯔꯝ ꯑꯗꯨꯅ ꯅꯉꯣꯟꯗ ꯑꯦꯇꯦꯛ ꯇꯧꯔꯛꯈꯤꯕ ꯅꯨꯃꯤꯠ ꯑꯗꯨ ꯀꯔꯤ ꯅꯨꯃꯤꯠꯇꯅꯣ ꯍꯥꯏꯗꯨꯅ ꯍꯪꯉꯤ꯫ ꯃꯗꯨꯗ SI ꯁꯨꯙꯥ ꯑꯗꯨꯅ ꯍꯥꯏꯔꯛꯂꯤꯕ ꯑꯁꯤ ꯁꯦꯇꯔꯗꯦ ꯅꯨꯃꯤꯠꯇꯅꯤ ꯍꯥꯏꯗꯨꯅ ꯍꯥꯏꯔꯛꯏ꯫ ꯑꯗꯨ ꯑꯣꯏꯇꯥꯔꯒꯗꯤ ꯑꯩꯉꯣꯟꯗ ꯑꯦꯇꯦꯛ ꯇꯧꯔꯛꯂꯤꯕꯁꯤꯁꯨ ꯁꯦꯇꯔꯗꯦ ꯅꯨꯃꯤꯠꯇꯅꯤ꯫ ꯅꯉꯣꯟꯗ ꯑꯦꯇꯦꯛ ꯇꯧꯔꯛꯂꯤꯕꯁꯤꯁꯨ ꯁꯦꯇꯔꯗꯦ ꯅꯨꯃꯤꯠꯅꯤ꯫ ꯃꯔꯝ ꯑꯗꯨꯅ ꯁꯦꯇꯔꯗꯦ ꯅꯨꯃꯤꯠꯇ ꯊꯣꯛꯄ ꯐꯨꯅ ꯆꯩꯅꯕꯒꯤ ꯊꯕꯛꯀꯤ ꯐꯥꯏꯜꯁꯤꯡ ꯂꯧꯈꯠꯂꯛꯎ" ꯍꯥꯏꯗꯨꯅ ꯃꯍꯥꯛꯅ ꯃꯍꯥꯛꯀꯤ SIꯗ ꯑꯣꯔꯗꯔ ꯄꯤꯔꯝꯃꯤ꯫ ꯃꯗꯨꯒꯤꯗꯤ ꯁꯣꯝ ꯅꯥꯀꯟꯗꯅ ꯑꯩꯈꯣꯏꯅ ꯁꯨꯔꯤꯌꯥ ꯑꯁꯤ ꯕꯦꯠ ꯑꯃ ꯄꯥꯏꯗꯨꯅ ꯂꯩꯕꯒꯤ ꯃꯑꯣꯡ ꯑꯁꯤ ꯎꯕ ꯐꯪꯉꯤ꯫ ꯃꯗꯨꯒꯤꯗꯤ ꯃꯐꯝ ꯑꯗꯨꯗ ꯃꯈꯣꯏꯒꯤ SIꯗꯨꯁꯨ ꯃꯈꯣꯏꯒꯤ CI ꯑꯗꯨꯒꯤ ꯃꯅꯥꯛꯇ ꯂꯥꯛꯇꯨꯅ ꯁ꯭ꯇꯦꯁꯟ ꯈꯨꯗꯤꯡꯃꯛꯇ ꯍꯪꯂꯨꯕ ꯃꯇꯝꯗ ꯁꯦꯇꯔꯗꯦꯗ ꯐꯨꯅꯕ ꯑꯁꯤ ꯑꯃꯠꯇ ꯔꯤꯄꯣꯔꯠ ꯇꯧꯔꯛꯇꯦ ꯍꯥꯏ꯫ ꯑꯗꯨꯕꯨ ꯑꯃꯈꯛꯇꯗꯤ ꯅꯧꯅ ꯇꯧꯔꯦ ꯍꯥꯏꯗꯨꯅ ꯍꯥꯏꯔꯛꯏ꯫ ꯀꯗꯥꯏꯗꯅꯣ ꯍꯥꯏꯗꯨꯅ ꯍꯪꯉꯛꯄ ꯃꯇꯝꯗ ꯑꯩꯈꯣꯏꯒꯤ ꯁ꯭ꯇꯦꯁꯟ ꯑꯁꯤꯗꯅꯤ ꯍꯥꯏꯗꯨꯅ ꯍꯥꯏꯔꯛꯏ꯫ ꯃꯗꯨꯗꯒꯤꯗꯤ ꯀꯃꯥꯏꯅ ꯇꯧꯔꯤꯕꯖꯥꯠꯅꯣ, ꯀꯅꯥꯅꯣ ꯍꯥꯏꯗꯨꯅ ꯃꯈꯣꯏꯁꯨ ꯌꯦꯡꯕ ꯊꯣꯛꯂꯛꯄ ꯃꯇꯝꯗ ꯃꯐꯝ ꯑꯗꯨꯗ ꯁꯨꯔꯤꯌꯥꯁꯨ ꯄꯣꯞꯇꯨꯅ ꯂꯩꯔꯝꯕꯒꯤ ꯃꯑꯣꯡ ꯑꯗꯨ ꯎꯔꯨꯕ ꯃꯇꯝꯗ ꯀꯔꯤ ꯀꯃꯥꯏꯅ ꯇꯧꯔꯤꯕꯅꯣ ꯍꯥꯏꯗꯨꯅ ꯍꯪꯉꯤ꯫ ꯃꯗꯨꯗ ꯁꯨꯔꯤꯌꯥꯅ ꯗꯌꯥꯒꯤ ꯃꯃꯥꯏ ꯑꯗꯨꯗ ꯌꯦꯡꯗꯨꯅ ꯂꯩꯔꯝꯃꯤ꯫ ꯃꯇꯧ ꯑꯗꯨꯗ "ꯀꯩꯅꯣ ꯅꯪꯅ ꯌꯦꯡꯂꯤꯕꯁꯦ? ꯃꯗꯨꯒꯤ ꯅꯃꯤꯡ ꯀꯩ ꯀꯧꯏ?" ꯍꯥꯏꯗꯨꯅ ꯍꯪꯉꯤ꯫ "ꯁꯨꯔꯤꯌꯥ ꯀꯧꯏ" ꯍꯥꯏꯗꯨꯅ ꯍꯥꯏꯔꯛꯏ꯫ "ꯀꯃꯥꯏꯅ ꯇꯧꯔꯤꯅꯣ?" ꯍꯥꯏꯗꯨꯅ ꯍꯪꯕ ꯃꯇꯝꯗ "ꯁꯦꯇꯔꯗꯦ ꯅꯨꯃꯤꯠꯇ ꯑꯩꯅ ꯑꯣꯐꯤꯁꯇꯒꯤ ꯊꯣꯛꯂꯛꯄ ꯃꯇꯝꯗ ꯀꯅꯥꯒꯨꯝꯕ ꯃꯤꯁꯛ ꯑꯃꯅ ꯑꯩꯉꯣꯟꯗ ꯐꯨꯔꯛꯂꯤꯕꯅꯤ" ꯍꯥꯏꯗꯨꯅ ꯍꯥꯏꯔꯛꯏ꯫ "ꯃꯤ ꯑꯗꯨ ꯃꯥꯁꯛ ꯎꯞꯄ꯭ꯔꯥ?" ꯍꯥꯏꯗꯨꯅ ꯍꯪꯕ ꯃꯇꯝꯗ "ꯁꯥꯔꯗꯤ ꯀꯔꯝꯅ ꯈꯪꯂꯤꯕꯅꯣ?" ꯍꯥꯏꯗꯨꯅ ꯍꯪꯉꯛꯏ꯫ ꯃꯗꯨꯗ "ꯅꯉꯣꯟꯗ ꯐꯨꯔꯛꯂꯤꯕ, ꯑꯩꯉꯣꯟꯗ ꯐꯨꯔꯛꯂꯤꯕ ꯑꯃꯁꯨꯡ ꯑꯩꯈꯣꯏꯒꯤ SI ꯑꯁꯤꯗ ꯐꯨꯔꯛꯂꯤꯕ ꯃꯤꯁꯛ ꯑꯁꯤ ꯆꯞ ꯃꯥꯟꯅꯩ" ꯍꯥꯏꯗꯨꯅ ꯍꯥꯏꯔꯛꯏ꯫ "ꯇꯥꯡ ꯀꯌꯥꯗꯅꯣ?" ꯍꯥꯏꯗꯨꯅ ꯍꯪꯕ ꯃꯇꯝꯗ "ꯇꯥꯡ 22 ꯑꯣꯏꯔꯝꯕ ꯌꯥꯏ" ꯍꯥꯏꯗꯨꯅ ꯍꯥꯏꯔꯛꯏ꯫ "ꯇꯥꯡ 22 ꯑꯣꯏꯇꯥꯔꯒꯗꯤ ꯅꯨꯃꯤꯠ ꯑꯗꯨ ꯁꯨꯇꯤ ꯊꯥꯕꯅꯤ, ꯅꯪꯅ ꯃꯇꯧ ꯀꯔꯝꯅ ꯑꯣꯐꯤꯁꯇꯒꯤ ꯍꯜꯂꯛꯂꯤꯕꯅꯣ?" ꯍꯥꯏꯗꯨꯅ, "ꯅꯪ ꯁꯣꯏꯗꯅ ꯑꯣꯏꯔꯝꯒꯅꯤ, ꯅꯪꯅ ꯃꯐꯝ ꯑꯁꯤꯗ ꯑꯆꯝꯕ ꯁꯥꯗꯨꯅ, ꯀꯔꯤꯁꯨ ꯈꯪꯖꯗꯕ ꯁꯥꯗꯨꯅ ꯑꯩꯈꯣꯏꯗ ꯀꯝꯄ꯭ꯂꯦꯟ ꯇꯧꯕ ꯂꯥꯛꯂꯤꯕ ꯑꯣꯏꯔꯝꯒꯅꯤꯅꯦ" ꯍꯥꯏꯗꯨꯅ ꯃꯍꯥꯛꯅ ꯁꯨꯔꯤꯌꯥꯕꯨ ꯁꯦꯜꯗ ꯄꯨꯁꯤꯜꯂꯒ ꯐꯨꯊꯒꯦ ꯇꯧꯕ ꯃꯤꯀꯨꯞ ꯑꯗꯨꯗ "ꯇꯧꯕꯤꯒꯅꯨ" ꯍꯥꯏꯗꯨꯅ ꯃꯍꯥꯛꯅ ꯀꯤꯕꯒꯤ ꯃꯑꯣꯡ ꯑꯗꯨ ꯎꯕ ꯃꯇꯝꯗ, "ꯃꯁꯤ ꯅꯨꯄꯥ ꯑꯁꯤꯗꯤ ꯁꯨꯡꯑꯣꯏ ꯑꯣꯏꯔꯝꯃꯣꯏ, ꯅꯨꯃꯤꯠ ꯑꯗꯨꯗ ꯑꯩꯉꯣꯟꯗ ꯐꯨꯔꯛꯈꯤꯕ ꯅꯨꯄꯥꯗꯨꯗꯤ ꯃꯊꯧꯅꯥ ꯌꯥꯝꯅ ꯂꯩꯕ ꯃꯤꯅꯤ, ꯅꯪꯗꯤ ꯁꯨꯡꯑꯣꯏ ꯑꯣꯏꯔꯝꯃꯔꯣꯏ" ꯍꯥꯏꯗꯨꯅ ꯍꯥꯏꯔꯛꯏ꯫ ꯃꯗꯨꯒꯤ ꯗꯌꯥꯅ ꯍꯥꯏꯔꯛꯂꯤꯕ ꯑꯁꯤ ꯃꯍꯥꯛꯅ ꯄ꯭ꯂꯥꯟ ꯑꯃ ꯁꯣꯏꯗꯅ ꯁꯥꯒꯠꯂꯝꯕ ꯌꯥꯏ ꯍꯥꯏꯗꯨꯅ ꯈꯜꯂꯨꯕꯅꯤ꯫ ꯃꯍꯥꯛꯅ ꯑꯩꯕꯨ ꯐꯨꯔꯕ ꯃꯇꯨꯡꯗ ꯀꯝꯄ꯭ꯂꯦꯟ ꯇꯧ ꯇꯥꯔꯒꯗꯤ ꯃꯍꯥꯛ ꯑꯁꯤ ꯑꯩꯉꯣꯟꯗꯒꯤ ꯅꯥꯟꯊꯣꯛꯈ꯭ꯔꯅꯤ ꯍꯥꯏꯗꯨꯅ ꯈꯟꯖꯕ ꯑꯣꯏꯔꯝꯒꯅꯤ ꯍꯥꯏꯗꯨꯅ ꯈꯜꯂꯨꯕꯅꯤ꯫ ꯑꯗꯨꯕꯨ ꯃꯍꯥꯛ ꯑꯁꯤꯗꯤ ꯌꯥꯝꯅ ꯃꯤꯀꯤ ꯊꯤꯑꯣꯏꯕ ꯃꯤꯅꯤ, ꯃꯔꯝ ꯑꯗꯨꯅ ꯃꯍꯥꯛ ꯑꯁꯤꯗꯤ ꯁꯨꯡꯁꯣꯏ ꯁꯣꯏꯗꯅ ꯑꯣꯏꯔꯝꯂꯔꯣꯏ ꯍꯥꯏꯕꯁꯤ ꯈꯪꯉꯤ ꯍꯥꯏꯗꯨꯅ ꯍꯥꯏꯔꯛꯏ꯫ ꯃꯗꯨꯒꯤꯗꯤ "ꯅꯪꯒ ꯑꯩꯒꯁꯤ ꯍꯥꯟꯅ ꯊꯦꯡꯅꯈ꯭ꯔꯕ꯭ꯔꯥ?" ꯍꯥꯏꯗꯨꯅ ꯁꯨꯔꯤꯌꯥꯗ ꯗꯌꯥꯅ ꯍꯪꯉꯛꯄ ꯃꯇꯝꯗ, "ꯄꯦꯇ꯭ꯔꯣꯜ ꯂꯤꯛ ꯑꯣꯏꯕꯒꯤ ꯃꯇꯥꯡꯗ ꯑꯩꯅ ꯍꯥꯏꯈꯤꯕꯗꯨꯅꯤ" ꯍꯥꯏꯗꯨꯅ ꯍꯥꯏꯔꯛꯏ꯫ "ꯑꯣ, ꯅꯤꯡꯁꯤꯡꯉꯤ, ꯅꯤꯡꯁꯤꯡꯉꯤ" ꯍꯥꯏꯗꯨꯅ ꯗꯌꯥꯁꯨ ꯍꯥꯏꯔꯛꯏ꯫ ꯃꯗꯨꯒꯤꯗꯤ CI ꯑꯗꯨꯅ ꯃꯍꯥꯛꯄꯨ ꯅꯤꯡꯊꯤꯅ ꯐꯝꯍꯜꯂꯗꯨꯅ ꯍꯥꯏꯔꯛꯏ, "ꯅꯉꯣꯟꯗ ꯐꯨꯔꯤꯕ, ꯃꯉꯣꯟꯗ ꯐꯨꯔꯤꯕ ꯑꯃꯁꯨꯡ ꯑꯩꯉꯣꯟꯗ ꯐꯨꯔꯤꯕ ꯃꯤꯁꯛ ꯑꯁꯦ ꯑꯃꯈꯛꯇꯅꯤ꯫ ꯋꯥꯍꯩꯗꯨ ꯇꯥꯕ ꯃꯇꯝꯗ ꯁꯥꯔꯗꯨꯕꯨ ꯀꯔꯝꯅ ꯐꯨꯔꯤꯕꯅꯣ?" ꯍꯥꯏꯗꯨꯅ ꯍꯥꯏꯔꯛꯏ꯫ "ꯉꯛꯅꯤꯡꯉꯥꯏ ꯑꯣꯏꯗꯦ, ꯑꯁꯦꯡꯕꯒꯤ ꯐꯨꯔꯛꯂꯤꯕꯅꯤ꯫ ꯃꯍꯥꯛꯄꯨꯅ ꯐꯤ ꯀꯨꯞꯁꯤꯜꯂ ꯐꯨꯔꯤꯕꯅꯤ, ꯑꯗꯨꯒ ꯑꯩꯈꯣꯏꯕꯨꯅ ꯃꯍꯥꯛꯅ ꯃꯁꯥ ꯃꯊꯟꯇ ꯃꯥꯁꯛ ꯎꯞꯁꯤꯜꯂꯒ ꯐꯨꯔꯤꯕꯅꯤ꯫" ꯃꯗꯨꯒꯤ ꯗꯌꯥꯅ ꯁꯨꯔꯤꯌꯥꯗ ꯃꯍꯥꯛꯀꯤ ꯃꯁꯛ ꯑꯁꯤ ꯈꯪꯗꯣꯛꯄ ꯉꯝꯒꯗ꯭ꯔꯥ ꯍꯥꯏꯗꯨꯅ ꯍꯥꯏꯔꯛꯏ꯫ "ꯑꯃꯝꯕ ꯑꯣꯏꯕꯅꯤꯅ ꯑꯩꯁꯨ ꯐꯖꯅ ꯈꯪꯍꯧꯗ꯭ꯔꯦ" ꯍꯥꯏꯗꯨꯅ ꯍꯥꯏꯔꯛꯏ꯫ "ꯀꯅꯥꯒꯨꯝꯕ ꯑꯩꯒꯤ ꯃꯥꯡꯗ ꯂꯦꯞꯍꯟꯕ ꯑꯣꯏꯇꯥꯔꯒꯗꯤ ꯑꯩ ꯈꯪꯕ ꯉꯝꯒꯅꯤ" ꯍꯥꯏꯗꯨꯅ ꯁꯨꯔꯤꯌꯥꯅ ꯍꯥꯏꯔꯛꯏ꯫ ꯁꯣꯝ ꯅꯥꯀꯟꯗꯗꯤ ꯁꯨꯔꯤꯌꯥꯅ ꯇꯧꯔꯤꯕ ꯊꯕꯛꯁꯤꯡ ꯑꯁꯤ ꯆꯥꯔꯨꯗꯤ ꯄꯨꯡꯉꯛ ꯉꯛꯄ ꯍꯥꯏꯕꯗꯨ ꯑꯣꯏꯈꯤ꯫ ꯆꯍꯤ 25ꯗꯒꯤ ꯆꯍꯤ 35 ꯐꯥꯎꯕ ꯁꯨꯕ ꯃꯤꯁꯤꯡ ꯑꯗꯨ ꯃꯐꯝ ꯑꯁꯤꯗ ꯄꯨꯗꯨꯅ ꯂꯥꯛꯎ ꯍꯥꯏꯗꯨꯅ ꯃꯍꯥꯛꯀꯤ SI ꯑꯗꯨꯗ ꯑꯣꯔꯗꯔ ꯄꯤꯈꯤ꯫ ꯃꯗꯨꯒꯤꯗꯤ CI ꯑꯗꯨꯅ ꯍꯥꯏꯔꯛꯂꯤꯕꯁꯤ, "ꯑꯩꯉꯣꯟꯗ ꯑꯦꯇꯦꯛ ꯇꯧꯔꯛꯈꯤꯕ ꯅꯨꯄꯥ ꯑꯗꯨ ꯃꯍꯥꯛ ꯂꯦꯝꯅ ꯈꯛ ꯊꯥꯔꯣꯏ, ꯃꯍꯥꯛꯀꯤ ꯏꯃꯨꯡ ꯃꯅꯨꯡꯁꯨ ꯑꯃꯠꯇ ꯂꯦꯝꯅ ꯊꯥꯔꯣꯏ" ꯍꯥꯏꯗꯨꯅ ꯍꯥꯏꯔꯛꯏ꯫ ꯃꯗꯨꯒꯤꯗꯤ ꯁꯣꯝ ꯅꯥꯀꯟꯗ ꯃꯌꯥꯝꯕꯗꯨꯅꯁꯨ ꯊꯥꯡꯖ ꯅꯨꯃꯤꯠꯇꯕꯨ ꯃꯤ ꯐꯨꯅꯗꯕ ꯆꯩꯅꯗꯕ ꯃꯤꯁꯛ ꯑꯁꯤꯕꯨ ꯀꯅꯥꯕꯨ ꯑꯣꯏꯔꯤꯕꯖꯥꯠꯅꯣ? ꯃꯍꯥꯛꯄꯨ ꯁꯥ ꯉꯥ ꯆꯥꯗꯕꯒꯤ ꯇꯥꯏꯞꯇ ꯇꯧꯔꯤꯕꯁꯤꯅ ꯀꯃꯥꯏꯅ ꯇꯧꯔꯤꯕꯅꯣ ꯍꯥꯏꯗꯨꯅ ꯈꯟꯅꯗꯨꯅ ꯂꯩꯔꯝꯃꯤ꯫ ꯃꯗꯨꯒꯤꯗꯤ ꯃꯐꯝ ꯑꯗꯨꯗ ꯂꯩꯔꯤꯕ ꯃꯤꯁꯤꯡ ꯑꯗꯨ, ꯍꯥꯏꯕꯗꯤ ꯆꯍꯤ 25ꯗꯒꯤꯅ 35 ꯐꯥꯎꯕꯒꯤ ꯃꯤꯁꯤꯡ ꯑꯗꯨ ꯄꯔꯦꯡ ꯂꯦꯞꯍꯟꯗꯨꯅ ꯊꯝꯃꯤ ꯑꯃꯁꯨꯡ ꯆꯥꯔꯨꯂꯇꯥꯗ LICꯒꯤ ꯃꯤ ꯑꯗꯨ ꯐꯣꯟ ꯇꯧ ꯍꯥꯏꯗꯨꯅ ꯍꯥꯏꯔꯛꯏ꯫ "ꯐꯣꯟ ꯅꯝꯕꯔ ꯂꯧꯍꯧꯕ ꯅꯠꯇ꯭ꯔꯥ? ꯗꯤꯇꯦꯜ ꯂꯧ ꯍꯥꯏꯗꯨꯅ ꯑꯩꯅ ꯅꯉꯣꯟꯗ ꯍꯥꯏꯈꯤꯕ ꯅꯠꯇ꯭ꯔꯥ?" ꯍꯥꯏꯗꯨꯅ ꯍꯥꯏꯔꯛꯏ꯫ ꯑꯁꯨꯝ ꯇꯧꯗꯨꯅ ꯆꯥꯔꯨꯂꯇꯥꯅ ꯐꯣꯟ ꯑꯗꯨ ꯃꯍꯥꯛꯅ ꯃꯈꯣꯏ CI ꯑꯗꯨꯅ ꯄꯤꯔꯛꯑꯣ ꯍꯥꯏꯕꯗꯒꯤ ꯐꯣꯟ ꯑꯗꯨ ꯄꯤꯕ ꯇꯥꯈꯤ꯫ CI ꯑꯗꯨꯅ ꯐꯣꯟ ꯇꯧꯕ ꯃꯇꯝꯗ ꯀꯔꯤꯒꯨꯝꯕ ꯃꯍꯥꯛꯅ ꯆꯥꯔꯨꯂꯇꯥ ꯍꯥꯏꯗꯨꯅ ꯀꯧꯔꯛꯄ ꯇꯥꯔꯒꯗꯤ ꯆꯥꯔꯨꯒ ꯃꯍꯥꯛꯀꯁꯤ ꯈꯪꯅꯩ ꯍꯥꯏꯕꯁꯤ ꯈꯪꯈꯤꯗꯣꯔꯤꯕꯅꯤ꯫ ꯃꯔꯝ ꯑꯗꯨꯅ ꯆꯥꯔꯨꯁꯨ ꯃꯦꯗꯥꯝ ꯍꯥꯏꯗꯨꯅ ꯄꯟꯕꯤꯔꯛ ꯇꯥꯔꯒꯗꯤ ꯌꯥꯝꯅ ꯐꯒꯅꯤ ꯍꯥꯏꯗꯨꯅ ꯃꯁꯥ ꯃꯊꯟꯇ ꯁꯣꯟꯖꯗꯨꯅ ꯂꯩꯈꯤ꯫ ꯃꯗꯨꯗꯒꯤꯗꯤ ꯐꯣꯟ ꯑꯗꯨ ꯇꯧꯔꯛꯄ ꯃꯇꯝꯗ ꯁꯨꯔꯤꯌꯥꯅ ꯐꯣꯟ ꯑꯗꯨ ꯄꯥꯏꯈꯠꯄ ꯃꯇꯝꯗ ꯉꯥꯏꯍꯥꯛꯇꯪ ꯀꯅꯥꯝꯇ ꯋꯥ ꯉꯥꯡꯗꯕꯤꯗ ꯂꯩꯕꯒꯤ ꯃꯇꯧ ꯑꯗꯨꯗ ꯁꯨꯔꯤꯌꯥꯁꯨ ꯆꯤꯡꯅꯔꯗꯨꯅ "ꯃꯦꯗꯥꯝ ꯆꯥꯔꯨꯂꯇꯥ" ꯍꯥꯏꯗꯨꯅ ꯍꯥꯏꯔꯛꯏ꯫ "ꯀꯩ ꯂꯩꯔꯦ?" ꯍꯥꯏꯗꯨꯅ ꯍꯪꯉꯤ꯫ ꯃꯗꯨꯗꯒꯤꯗꯤ ꯐꯣꯟ ꯑꯗꯨ ꯄꯥꯏꯈꯠꯂꯗꯨꯅ, "ꯑꯩꯅꯤ, CI ꯗꯌꯥꯅꯤ, ꯅꯪꯕꯨ ꯃꯤ ꯃꯁꯛ ꯈꯪꯗꯣꯛꯅꯕꯒꯤꯗꯃꯛꯇ ꯁ꯭ꯇꯦꯁꯟꯗ ꯀꯧꯔꯤꯕꯅꯤ" ꯍꯥꯏꯗꯨꯅ ꯍꯥꯏꯔꯛꯏ꯫ ꯁꯨꯔꯤꯌꯥꯁꯨ "ꯍꯣꯏ, ꯂꯥꯛꯀꯦ" ꯍꯥꯏꯗꯨꯅ ꯐꯣꯟ ꯑꯗꯨ ꯊꯝꯈꯤ꯫ ꯁꯣꯝ ꯅꯥꯀꯟꯗꯗꯤ ꯆꯥꯔꯨꯂꯇꯥꯗꯤ ꯁꯣꯔ ꯑꯗꯨ ꯅꯦꯅꯥ ꯇꯥꯅ ꯍꯣꯟꯗꯣꯛꯆꯈꯤ꯫ ꯃꯗꯨꯗꯒꯤꯗꯤ ꯐꯣꯟ ꯑꯗꯨ ꯀꯛꯊꯠꯄ ꯃꯇꯝꯗ ꯐꯣꯟ ꯅꯝꯕꯔ ꯑꯁꯤ ꯕꯣꯇꯜ ꯀꯦꯞ ꯍꯥꯏꯗꯨꯅ ꯁꯦꯚ ꯇꯧꯗꯨꯅ ꯂꯩꯔꯝꯕꯒꯤ ꯃꯑꯣꯡ ꯑꯗꯨ ꯎꯔꯨꯕ ꯃꯇꯝꯗ ꯃꯍꯥꯛꯀꯤ ꯃꯃꯤꯡ ꯑꯁꯤ ꯀꯔꯝꯅ ꯁꯦꯚ ꯇꯧꯔꯤꯕꯅꯣ, ꯑꯗꯨꯒ ꯕꯣꯇꯜ ꯀꯦꯞ ꯍꯥꯏꯗꯨꯅ ꯁꯦꯚ ꯇꯧꯔꯤꯕꯁꯤꯅ ꯀꯃꯥꯏꯅ ꯇꯧꯔꯤꯕꯅꯣ ꯍꯥꯏꯗꯨꯅ ꯍꯪꯕ ꯃꯇꯝꯗ ꯃꯍꯥꯛꯀꯤ ꯃꯃꯤꯡ ꯑꯁꯤ ꯑꯩꯅ ꯃꯍꯥꯛꯀꯤ ꯃꯁꯛ ꯑꯗꯨ ꯕꯣꯇꯜ ꯀꯦꯞ ꯃꯥꯜꯂꯦ ꯍꯥꯏꯗꯨꯅ ꯕꯣꯇꯜ ꯀꯦꯞ ꯍꯥꯏꯗꯨꯅ ꯁꯦꯚ ꯇꯧꯕꯅꯤ ꯍꯥꯏꯗꯨꯅ ꯍꯥꯏꯔꯛꯏ꯫ ꯋꯥꯍꯩꯗꯨ ꯇꯥꯔꯨꯕ ꯃꯇꯝꯗ ꯍꯥꯏꯐꯦꯠ ꯉꯛꯂꯞꯇꯤ ꯇꯧꯏ, ꯑꯗꯨꯕꯨ ꯆꯥꯔꯨꯂꯇꯥꯅ ꯍꯥꯏꯕꯗꯨ ꯃꯍꯥꯛꯁꯨ ꯑꯗꯨꯃꯛ ꯊꯥꯖꯕ ꯍꯥꯏꯕꯗꯨ ꯑꯣꯏꯈꯤ꯫ ꯃꯗꯨꯒꯤꯗꯤ ꯁꯨꯔꯤꯌꯥꯕꯨ ꯃꯐꯝ ꯑꯗꯨꯗ ꯀꯧꯔꯛꯇꯨꯅ ꯃꯐꯝ ꯑꯗꯨꯗ ꯂꯥꯛꯈꯤꯕ ꯃꯤꯁꯤꯡ ꯑꯗꯨꯕꯨ ꯃꯁꯛ ꯈꯪꯕ꯭ꯔꯥ, ꯃꯁꯛ ꯃꯁꯤ ꯑꯣꯏꯗꯣꯔꯤꯕ꯭ꯔꯥ ꯍꯥꯏꯗꯨꯅ ꯍꯪ ꯍꯪꯗꯨꯅ ꯑꯁꯨꯝ ꯑꯁꯨꯝ ꯍꯥꯏꯔꯛꯄ ꯃꯇꯝ ꯑꯗꯨꯗ ꯑꯃꯠꯇ ꯌꯥꯎꯗꯦ ꯍꯥꯏꯗꯨꯅ ꯍꯥꯏꯔꯛꯏ꯫ ꯃꯗꯨꯒꯤꯗꯤ ꯗꯌꯥꯒꯤ ꯃꯌꯥꯝꯕꯗꯨꯅ ꯃꯍꯥꯛꯀꯤ ꯃꯤ ꯒꯣꯕꯔꯙꯟꯗ ꯍꯥꯏꯔꯤꯕꯁꯤ ꯊꯥꯡꯖ ꯅꯨꯃꯤꯠꯇ ꯑꯩꯉꯣꯟꯗ ꯑꯦꯇꯦꯛ ꯇꯧꯔꯛꯄ ꯃꯇꯝ ꯑꯗꯨꯗ ꯅꯪ ꯀꯗꯥꯏ ꯂꯩꯒꯦ ꯍꯥꯏꯗꯨꯅ ꯍꯪꯈꯤ꯫ ꯃꯗꯨꯗ ꯑꯩꯗꯤ ꯗꯤꯜꯂꯤ ꯆꯠꯂꯤ ꯍꯥꯏꯗꯨꯅ ꯍꯥꯏꯔꯛꯏ꯫ ꯗꯤꯜꯂꯤꯁꯤ ꯅꯝꯗꯅ ꯆꯠꯄ ꯐꯪꯈꯤꯗꯕꯒꯤ ꯃꯔꯝ ꯑꯁꯤ ꯁꯨꯔꯤꯌꯥꯅꯅꯤ ꯍꯥꯏꯕꯁꯤ ꯃꯍꯥꯛ ꯅꯤꯡꯁꯤꯡꯉꯛꯏ꯫ ꯃꯔꯝ ꯑꯗꯨꯅ ꯃꯍꯥꯛ ꯁꯨꯔꯤꯌꯥꯗ ꯑꯃꯨꯛ ꯆꯤꯡꯅꯕ ꯍꯧꯈꯤ꯫ ꯃꯗꯨꯗꯒꯤꯗꯤ ꯁꯣꯝ ꯅꯥꯀꯟꯗꯅ ꯁꯨꯔꯤꯌꯥꯁꯨ ꯃꯍꯥꯛꯀꯤ ꯃꯆꯦꯒꯤ ꯒꯣꯗ ꯚꯔꯥꯏꯒꯤ ꯊꯧꯔꯝ ꯑꯗꯨ ꯄꯥꯡꯊꯣꯛꯇꯨꯅ ꯂꯩꯔꯝꯃꯤ꯫ ꯃꯗꯨꯒꯤꯗꯤ SI ꯑꯗꯨ ꯂꯥꯛꯇꯨꯅ ꯃꯍꯥꯛ ꯑꯁꯤ ꯀꯅꯥꯅꯣ ꯍꯥꯏꯕꯁꯤ ꯈꯪꯂꯦ ꯍꯥꯏꯗꯨꯅ ꯃꯍꯥꯛꯀꯤ ꯐꯣꯟꯗ ꯌꯥꯎꯔꯤꯕꯗꯨ ꯌꯦꯡꯍꯜꯂꯤ꯫ ꯃꯈꯣꯏꯁꯨ ꯃꯤ ꯑꯗꯨ ꯊꯤꯕ ꯂꯥꯛꯈꯤ꯫ ꯁꯣꯝ ꯅꯥꯀꯟꯗꯅ ꯃꯌꯥꯝꯕꯗꯨꯅ ꯐꯣꯟ ꯇꯧꯔꯛꯇꯨꯅ ꯑꯩꯈꯣꯏꯗ ꯑꯦꯇꯦꯛ ꯇꯧꯔꯛꯈꯤꯕ ꯃꯤ ꯑꯗꯨ ꯀꯅꯥꯅꯣ ꯍꯥꯏꯕꯁꯤ ꯈꯪꯂꯦ ꯍꯥꯏꯗꯨꯅ ꯍꯥꯏꯔꯛꯏ꯫ ꯃꯔꯝ ꯑꯗꯨꯅ ꯃꯍꯥꯛꯄꯨ ꯐꯥꯗꯨꯅ ꯊꯝꯂꯕꯅꯤ ꯍꯥꯏꯗꯨꯅ ꯃꯍꯥꯛꯀꯤ ꯃꯅꯥꯎꯅꯨꯄꯥ ꯑꯗꯨꯕꯨ ꯃꯌꯨꯝ ꯑꯗꯨꯗ ꯀꯧꯈꯤ꯫ ꯃꯇꯧ ꯑꯁꯨꯝꯅ ꯃꯅꯥꯎꯅꯨꯄꯥ ꯗꯌꯥꯗꯨꯁꯨ ꯃꯌꯥꯝꯕꯒꯤ ꯃꯌꯨꯝꯗ ꯂꯥꯛꯄ ꯃꯇꯝꯗ ꯃꯐꯝ ꯑꯗꯨꯗ ꯁꯨꯔꯤꯌꯥꯕꯨ ꯐꯥꯗꯨꯅ ꯄꯨꯟꯗꯨꯅ ꯂꯩꯔꯝꯕꯒꯤ ꯃꯑꯣꯡ ꯑꯗꯨ ꯎꯔꯨꯕ ꯃꯇꯝꯗ, "ꯃꯍꯥꯛ ꯑꯁꯤꯗꯤ ꯁꯨꯡꯅꯠ ꯅꯠꯇꯦ, ꯃꯍꯥꯛ ꯑꯁꯤꯗꯤ ꯑꯩꯈꯣꯏꯅ ꯆꯤꯡꯅꯗꯦ꯫ ꯃꯍꯥꯛꯇꯤ ꯊꯥꯡꯖꯗ ꯀꯥꯔꯟ ꯇꯥꯕ ꯃꯤ ꯑꯗꯨꯅ ꯃꯉꯣꯟꯗ ꯐꯥꯎꯕ ꯐꯨꯕꯤꯔꯝꯃꯤꯕꯅꯤ꯫ ꯃꯔꯝ ꯑꯗꯨꯅ ꯃꯍꯥꯛꯁꯨ ꯑꯩꯈꯣꯏꯗ ꯀꯝꯄ꯭ꯂꯦꯟ ꯇꯧꯕ ꯂꯥꯛꯈꯤꯕꯅꯤ꯫ ꯃꯁꯛ ꯑꯁꯤ ꯃꯍꯥꯛꯅ ꯈꯪꯕꯅꯤ, ꯃꯔꯝ ꯑꯗꯨꯅ ꯃꯍꯥꯛ ꯑꯁꯤ ꯁꯣꯏꯕ ꯌꯥꯗꯦ" ꯍꯥꯏꯗꯨꯅ ꯃꯍꯥꯛꯄꯨ ꯀꯟꯈꯤ꯫ ꯃꯇꯧ ꯑꯗꯨꯗ ꯃꯌꯥꯝꯕꯗꯨꯁꯨ "ꯑꯩꯒꯤ ꯍꯟꯗꯛꯀꯤ ꯖꯖꯃꯦꯟꯁꯤꯡꯁꯦ ꯍꯦꯛꯇ ꯂꯥꯜꯂꯤꯕꯁꯤ ꯀꯃꯥꯏꯅ ꯇꯧꯔꯤꯕꯖꯥꯠꯅꯣꯅꯦ?" ꯍꯥꯏꯗꯨꯅ ꯃꯊꯥ ꯁꯥꯗꯨꯅ ꯂꯩꯈꯤ꯫ ꯃꯗꯒꯤꯗꯤ ꯈꯨꯡꯒꯪ ꯑꯗꯨꯗ ꯏꯗꯨꯅ ꯊꯝꯃꯝꯕ, ꯍꯥꯏꯕꯗꯤ ꯈꯨꯡꯒꯪ ꯑꯁꯤꯒꯤ ꯃꯤ ꯑꯃꯗꯤ ꯀꯔꯤꯒꯨꯝꯕ ꯈꯣꯡꯊꯥꯡ ꯑꯃ ꯄꯥꯏꯈꯠꯀꯅꯤ, ꯋꯥꯐꯝ ꯑꯗꯨ ꯐꯣꯇꯣ ꯀꯥꯞꯇꯨꯅ SI ꯑꯗꯨꯅ ꯄꯨꯗꯨꯅ ꯂꯥꯛꯈꯤꯕꯅꯤ꯫ ꯃꯔꯝ ꯑꯗꯨꯅ ꯁꯨꯀꯨꯂꯥꯄꯥꯂꯝ ꯍꯥꯏꯔꯤꯕ ꯂꯝ ꯑꯁꯤꯗꯒꯤ ꯃꯤ ꯑꯃꯅ ꯁꯣꯏꯗꯅ ꯑꯣꯏꯔꯝꯒꯅꯤ ꯍꯥꯏꯗꯨꯅ ꯃꯐꯝ ꯑꯗꯨꯗ ꯃꯍꯥꯛꯀꯤ ꯄꯨꯂꯤꯁꯁꯤꯡ ꯑꯗꯨ ꯊꯥꯗꯣꯛꯇꯨꯅ ꯂꯣꯏꯅ ꯐꯨꯊꯔꯝꯃꯤ꯫ ꯐꯨꯕ ꯌꯥꯕ ꯐꯨꯊꯈꯤ꯫ ꯃꯗꯨꯗꯒꯤꯗꯤ ꯁꯨꯔꯤꯌꯥꯗ ꯃꯍꯥꯛꯂ ꯃꯍꯥꯛꯂ ꯍꯥꯏꯗꯨꯅ ꯆꯤꯡꯁꯤꯟ ꯆꯤꯡꯁꯤꯟꯗꯨꯅ ꯍꯪꯉꯤ꯫ ꯃꯗꯒꯤ ꯃꯐꯝ ꯑꯗꯨꯗ ꯂꯩꯔꯤꯕ ꯃꯤꯁꯤꯡ ꯑꯗꯨ ꯁꯣꯛꯇꯨꯅ ꯑꯅꯥꯕ ꯈꯥꯡꯗꯨꯅ ꯋꯥꯅ ꯂꯩꯖꯔꯝꯃꯤ꯫ ꯃꯇꯧ ꯑꯗꯨ ꯁꯣꯝ ꯅꯥꯀꯟꯗ ꯆꯥꯔꯨꯂꯇꯥꯅꯁꯨ ꯌꯦꯡꯕ ꯉꯝꯖꯔꯝꯗꯦ꯫ ꯁꯨꯔꯤꯌꯥꯁꯨ ꯃꯑꯣꯡ ꯑꯗꯨ ꯎꯔꯨꯕ ꯃꯇꯝꯗ ꯌꯥꯝꯅ ꯅꯨꯡꯉꯥꯏꯇꯕ ꯐꯥꯎꯈꯤ꯫ ꯃꯐꯝ ꯑꯁꯤꯗ ꯀꯅꯥꯝꯇ ꯌꯥꯎꯗꯦ ꯍꯥꯏꯗꯨꯅ ꯁꯨꯔꯤꯌꯥꯅ ꯍꯥꯏꯔꯛꯏ꯫ ꯃꯗꯨꯗꯒꯤꯗꯤ ꯃꯐꯝ ꯑꯁꯤꯗꯒꯤ ꯊꯕꯛ ꯁꯨꯕ ꯆꯠꯈꯤꯕ ꯃꯤꯁꯤꯡ ꯑꯗꯨ ꯀꯅꯥ ꯀꯅꯥꯅꯣ ꯊꯤꯌꯨ ꯍꯥꯏꯗꯨꯅ ꯍꯥꯏꯔꯛꯏ꯫ ꯃꯗꯨꯗ ꯃꯐꯝ ꯑꯗꯨꯗ ꯂꯩꯔꯤꯕ ꯑꯍꯜ ꯑꯗꯨꯅ ꯃꯐꯝ ꯑꯁꯤꯗꯒꯤ ꯆꯠꯈꯤꯕ ꯃꯤ ꯑꯗꯨꯕꯨ ꯀꯧꯕꯁꯤ ꯈꯨꯗꯛꯇ ꯀꯃꯥꯏꯅ ꯀꯧꯕ ꯌꯥꯗꯣꯔꯤꯕꯅꯣ ꯍꯥꯏꯗꯨꯅ ꯍꯥꯏꯔꯛꯏ꯫ ꯋꯥꯍꯩꯗꯨ ꯇꯥꯔꯨꯕ ꯃꯇꯝꯗ ꯅꯨꯃꯤꯠ ꯅꯤꯅꯤꯒꯤ ꯃꯅꯨꯡꯗ ꯂꯣꯏꯅ ꯀꯧꯗꯨꯅ ꯃꯐꯝ ꯑꯁꯤꯗ ꯄꯣꯔꯛꯀꯗꯕꯅꯤ ꯍꯥꯏꯗꯨꯅ ꯑꯣꯔꯗꯔ ꯄꯤꯔꯛꯏ꯫ ꯃꯗꯨꯗ ꯃꯟꯇ꯭ꯔꯤꯗꯨꯁꯨ ꯌꯥꯎꯅ ꯑꯣꯔꯗꯔ ꯄꯤꯕꯁꯤ ꯌꯥꯎꯈꯤ꯫ ꯃꯗꯨꯒꯤꯗꯤ ꯃꯆꯥꯅꯨꯄꯥꯗꯨꯅ ꯂꯥꯛꯇꯨꯅ ꯃꯄꯥꯗ, "ꯑꯩꯅ ꯈꯨꯡꯒꯪ ꯑꯗꯨꯗ ꯂꯩꯔꯤꯕ ꯃꯤꯁꯤꯡ ꯑꯗꯨꯗ ꯑꯀꯤꯕ ꯑꯁꯤ ꯃꯥꯡꯈꯤꯅꯕ ꯍꯣꯠꯅꯈꯤꯕꯅꯤ, ꯑꯗꯨꯕꯨ ꯑꯩ ꯃꯥꯏꯊꯤꯔꯦ" ꯍꯥꯏꯗꯨꯅ ꯍꯥꯏꯔꯛꯏ꯫ ꯀꯔꯤ ꯇꯧꯒꯗꯕꯅꯣ ꯍꯥꯏꯗꯨꯅ ꯍꯪꯉꯛꯄ ꯃꯇꯝꯗ ꯃꯄꯥꯗꯨꯅ ꯍꯥꯏꯔꯛꯂꯤꯕꯁꯤ, "ꯅꯪꯅ ꯑꯗꯨꯝꯅ ꯅꯤꯡꯍꯟꯅꯕ ꯇꯥꯔꯒꯗꯤ ꯅꯪꯅ ꯍꯣꯠꯅꯔꯛꯈꯤꯕ ꯃꯌꯥꯝꯁꯤꯡ ꯑꯗꯨ ꯀꯝꯗꯧꯗꯣꯔꯤ?" ꯍꯥꯏꯗꯨꯅ ꯍꯥꯏꯔꯛꯏ꯫ "ꯑꯩꯈꯣꯏꯒꯤꯗꯤ ꯈꯜꯂꯨꯔꯅꯨ ꯌꯥꯔꯦ꯫ ꯌꯦꯡꯉꯨ, ꯅꯈꯣꯏꯒꯤ ꯃꯥꯝꯃꯅ ꯅꯈꯣꯏ ꯅꯅꯦ ꯑꯗꯨ ꯐꯨꯕ ꯃꯇꯝꯗ ꯋꯥ ꯑꯝꯇ ꯉꯥꯡꯈꯤꯗ꯭ꯔꯤꯕꯗꯣ ꯃꯍꯥꯛꯁꯨ ꯀꯤꯕꯒꯤ ꯇꯧꯔꯤꯕꯅꯤ, ꯑꯗꯨꯕꯨ ꯅꯈꯣꯏꯒꯤ ꯅꯃꯥꯗꯨꯗꯤ ꯀꯤꯗꯕꯅꯤꯅ ꯂꯥꯟꯊꯦꯡꯅꯈ꯭ꯔꯤꯕꯗꯨꯅꯤ꯫ ꯃꯍꯥꯛꯅ ꯇꯧꯈꯤꯕꯗꯨꯗꯤ ꯅꯈꯣꯏꯒꯤ ꯅꯅꯦ ꯑꯗꯨꯗ ꯊꯧꯅꯥ ꯄꯤꯈꯤꯕꯅꯤ, ꯃꯊꯟꯇ ꯃꯔꯣꯝꯗꯣꯝ ꯍꯤꯡꯕ ꯉꯝꯅꯕ ꯄꯤꯈꯤꯕꯅꯤ꯫ ꯃꯍꯥꯛꯅ ꯇꯧꯈꯤꯕꯗꯣ ꯅꯪꯁꯨ ꯃꯗꯨꯝꯅ ꯇꯧꯒꯗꯕꯅꯤ" ꯍꯥꯏꯗꯨꯅ ꯍꯥꯏꯔꯛꯏ꯫ "ꯅꯪꯁꯨ ꯅꯃꯥꯅ ꯆꯠꯂꯝꯕ ꯂꯝꯕꯤꯗꯨꯗ ꯆꯠꯂꯤꯕꯅꯤ, ꯃꯔꯝ ꯑꯗꯨꯅ ꯅꯪꯅ ꯃꯇꯧ ꯀꯔꯝꯅ ꯑꯃꯨꯛ ꯇꯨꯡ ꯍꯟꯗꯨꯅ ꯂꯥꯛꯇꯣꯔꯤꯕꯅꯣ?" ꯍꯥꯏꯗꯨꯅ ꯃꯄꯥꯗꯨꯅ ꯃꯆꯥꯅꯨꯄꯥꯗꯨꯗ ꯍꯥꯏꯈꯤ꯫ ꯃꯗꯨꯒꯤ ꯃꯄꯥꯅ ꯍꯥꯏꯔꯛꯂꯤꯕꯁꯤ, "ꯅꯃꯥꯒꯤ ꯁꯤꯔꯝꯗꯥꯏ ꯃꯤꯀꯨꯞ ꯑꯗꯨꯗ ꯅꯃꯥꯅ ꯍꯥꯏꯔꯝꯈꯤꯕ ꯋꯥꯗꯨ ꯉꯁꯤ ꯑꯩꯅ ꯍꯥꯏꯗꯣꯔꯤꯁꯤ ꯑꯣꯏꯔꯝꯕ ꯌꯥꯏ, ꯃꯁꯤ ꯅꯃꯥꯅ ꯑꯩꯒꯤ ꯆꯤꯟꯗꯒꯤ ꯊꯣꯛꯍꯟꯕꯁꯨ ꯑꯣꯏꯔꯝꯕ ꯌꯥꯏ꯫ ꯑꯁꯦꯡꯕ ꯑꯁꯥꯎꯕ ꯍꯥꯏꯕꯁꯤ ꯀꯔꯤꯅꯣ ꯍꯥꯏꯕ ꯇꯥꯔꯒꯗꯤ ꯃꯤꯒꯤ ꯊꯃꯣꯏꯗ ꯑꯀꯤꯕ ꯐꯥꯎꯍꯜꯂꯣꯏꯗꯕꯅꯤ, ꯃꯈꯣꯏꯗ ꯊꯧꯅꯥ ꯄꯤꯒꯗꯕꯅꯤ" ꯍꯥꯏꯗꯨꯅ ꯍꯥꯏꯔꯛꯏ꯫ ꯃꯄꯥꯒꯤ ꯋꯥꯐꯝꯁꯤꯡ ꯑꯗꯨ ꯇꯥꯕ ꯃꯇꯝꯗ ꯃꯆꯥꯅꯨꯄꯥ ꯑꯗꯨꯁꯨ ꯃꯃꯤꯠꯇꯒꯤ ꯃꯄꯤ ꯏꯔꯥ ꯆꯦꯟꯊꯔꯗꯨꯅ ꯃꯃꯥꯇꯕꯨ ꯅꯤꯡꯁꯤꯡꯗꯨꯅ ꯂꯩꯔꯝꯃꯤ꯫ ꯃꯗꯨꯒꯤꯗꯤ ꯆꯥꯔꯨꯂꯇꯥ ꯑꯃꯁꯨꯡ ꯁꯨꯔꯤꯌꯥꯁꯨ ꯈꯨꯡꯒꯪ ꯑꯗꯨꯗ ꯂꯥꯛꯇꯨꯅ ꯃꯐꯝ ꯑꯗꯨꯗ ꯂꯩꯔꯤꯕ ꯃꯤꯁꯤꯡ ꯑꯗꯨꯗ ꯊꯧꯅꯥ ꯄꯤꯅꯕꯒꯤꯗꯃꯛꯇ ꯍꯣꯠꯅꯈꯤ꯫ ꯃꯍꯥꯛꯅ ꯍꯥꯏꯔꯤꯕ ꯑꯁꯤ, "ꯗꯌꯥꯕꯨ ꯐꯨꯛꯄ ꯅꯨꯃꯤꯠ ꯑꯗꯨꯗ ꯃꯐꯝ ꯑꯗꯨꯗ ꯑꯩ ꯂꯩ ꯍꯥꯏꯗꯨꯅ ꯃꯈꯣꯏꯅ ꯑꯩꯕꯨꯁꯨ ꯑꯣꯠꯄ ꯅꯩꯕ ꯇꯧꯔꯤꯕꯅꯤ꯫ ꯃꯔꯝ ꯑꯗꯨꯅ ꯃꯍꯥꯛꯄꯨ ꯍꯥꯟꯅ ꯊꯤꯔꯒ ꯑꯩꯈꯣꯏꯅ ꯊꯕꯛ ꯇꯧꯗꯕ ꯌꯥꯔꯣꯏ" ꯍꯥꯏꯗꯨꯅ ꯍꯥꯏꯔꯛꯏ꯫ "ꯅꯈꯣꯏꯒ ꯃꯍꯥꯛ ꯑꯁꯤ ꯀꯔꯤꯅꯣ ꯌꯥꯝꯅ ꯃꯥꯟꯅꯔꯤꯕ ꯑꯃꯗꯤ ꯂꯩ" ꯍꯥꯏꯗꯨꯅ ꯍꯥꯏꯔꯛꯏ꯫ "ꯀꯔꯤꯅꯣ?" ꯍꯥꯏꯗꯨꯅ ꯍꯪꯕ ꯃꯇꯝꯗ, "ꯑꯀꯤꯕꯅꯤ" ꯍꯥꯏꯗꯨꯅ ꯍꯥꯏꯔꯛꯏ꯫ "ꯃꯍꯥꯛꯁꯨ ꯀꯤꯗꯨꯅ ꯂꯣꯠꯂꯤꯕ ꯅꯠꯇ꯭ꯔꯥ? ꯑꯗꯨꯒ ꯅꯈꯣꯏꯁꯨ ꯗꯌꯥꯅ ꯐꯨꯕ ꯆꯩꯕꯁꯤꯡ ꯑꯗꯨ ꯈꯥꯡꯂꯤꯕꯗꯨ ꯀꯤꯕꯒꯤ ꯈꯥꯡꯂꯤꯕ ꯅꯠꯇ꯭ꯔꯥ?" ꯍꯥꯏꯗꯨꯅ ꯍꯥꯏꯔꯛꯏ꯫ "ꯅꯈꯣꯏꯁꯨ ꯅꯊꯧꯅꯥ ꯂꯩꯒꯗꯕꯅꯤ, ꯑꯗꯨꯒ ꯊꯥꯡꯖꯒꯤ ꯅꯨꯄꯥꯗꯨ ꯁꯣꯏꯗꯅ ꯊꯤꯒꯗꯕꯅꯤ" ꯍꯥꯏꯗꯨꯅ ꯍꯥꯏꯔꯛꯏ꯫ "ꯀꯔꯤꯒꯨꯝꯕ ꯐꯪꯕ ꯇꯥꯔꯒꯗꯤ ꯗꯌꯥꯅ ꯃꯍꯥꯛꯄꯨ ꯍꯥꯠꯇꯣꯛꯈ꯭ꯔꯗꯤ ꯀꯝꯗꯧꯕ?" ꯍꯥꯏꯗꯨꯅ ꯍꯥꯏꯔꯛꯏ꯫ "ꯍꯥꯠꯅꯤꯡ ꯍꯥꯠꯆꯁꯅꯨꯅꯦ, ꯃꯍꯥꯛ ꯁꯤꯔꯒ ꯅꯈꯣꯏꯗ ꯀꯔꯤ ꯑꯀꯥꯏꯕ ꯂꯩꯒꯦ?" ꯍꯥꯏꯗꯨꯅ ꯍꯥꯏꯔꯛꯏ꯫ "ꯃꯍꯥꯛꯄꯨ ꯐꯪꯉꯕ ꯃꯇꯨꯡꯗ ꯑꯩꯈꯣꯏꯁꯨ ꯍꯥꯟꯅꯒꯨꯝꯅ ꯀꯤꯅ ꯀꯤꯅ ꯋꯥꯅ ꯑꯗꯨꯝ ꯍꯤꯡ ꯇꯥꯕꯅꯤ ꯀꯩꯅꯣ" ꯍꯥꯏꯗꯨꯅ ꯍꯥꯏꯔꯛꯏ꯫ ꯋꯥꯍꯩꯗꯨ ꯇꯥꯕ ꯃꯇꯝꯗ ꯃꯐꯝ ꯑꯗꯨꯗ ꯂꯩꯕ ꯅꯨꯄꯥ ꯑꯃꯅ ꯍꯥꯏꯔꯛꯏ, "ꯃꯗꯨꯒꯤ ꯋꯥꯈꯜꯂꯣꯟ ꯑꯗꯨ ꯑꯩꯈꯣꯏꯅ ꯍꯥꯟꯅ ꯈꯜꯂꯝꯕꯅꯤ, ꯑꯗꯨꯕꯨ ꯍꯧꯖꯤꯛꯇꯤ ꯑꯩꯈꯣꯏ ꯊꯧꯅꯥ ꯑꯃ ꯂꯥꯛꯂꯦ" ꯍꯥꯏꯗꯨꯅ ꯍꯥꯏꯔꯛꯏ꯫ ꯃꯗꯨꯒꯤꯗꯤ ꯈꯨꯡꯒꯪ ꯑꯗꯨꯗ ꯂꯩꯔꯤꯕ ꯑꯍꯟ ꯑꯗꯨꯅ ꯍꯥꯏꯔꯛꯏ, "ꯃꯍꯥꯛ ꯑꯁꯤ ꯏꯍꯥꯟ ꯍꯥꯟꯕ ꯅꯨꯄꯥ, ꯏꯍꯥꯟ ꯍꯥꯟꯕ ꯃꯤꯁꯛ ꯑꯗꯨꯅꯤ꯫ ꯃꯍꯥꯛꯅ ꯑꯩꯈꯣꯏꯗ ꯊꯧꯅꯥ ꯄꯤꯈꯤꯕꯅꯤ꯫ ꯑꯍꯥꯟꯕꯗꯗꯤ ꯃꯉꯣꯟꯗ ꯌꯥꯝꯅ ꯁꯥꯎꯅꯤꯡꯉꯝꯃꯤ, ꯑꯗꯨꯕꯨ ꯃꯍꯥꯛꯅ ꯇꯧꯔꯤꯕ ꯑꯗꯨ ꯌꯥꯝꯅ ꯑꯐꯕꯅꯤ ꯍꯥꯏꯗꯨꯅ ꯈꯜꯂꯦ" ꯍꯥꯏꯗꯨꯅ ꯍꯥꯏꯔꯛꯏ꯫ "ꯑꯗꯨꯗꯤ ꯅꯈꯣꯏ ꯀꯔꯤ ꯇꯧꯒꯦ ꯍꯥꯏꯔꯤꯕꯅꯣ?" ꯍꯥꯏꯗꯨꯅ ꯁꯨꯔꯤꯌꯥꯅ ꯍꯪꯉꯛꯄ ꯃꯇꯝꯗ, "ꯃꯍꯥꯛꯅ ꯑꯩꯈꯣꯏꯒꯤꯗꯃꯛꯇ ꯈꯣꯡꯐꯝ ꯑꯃ ꯊꯥꯡꯈꯤꯕꯅꯤ, ꯃꯔꯝ ꯑꯗꯨꯅ ꯑꯩꯈꯣꯏꯁꯨ ꯃꯍꯥꯛꯀꯤꯗꯃꯛꯇ ꯈꯣꯡꯐꯝ ꯑꯃ ꯑꯅꯤ ꯊꯥꯡꯒꯗꯕꯅꯤ" ꯍꯥꯏꯗꯨꯅ ꯍꯥꯏꯔꯛꯏ꯫ ꯃꯗꯨꯗꯒꯤꯗꯤ ꯁꯣꯝ ꯅꯥꯀꯟꯗ ꯗꯌꯥꯒꯤ ꯃꯌꯥꯝꯕꯗꯨ ꯂꯥꯛꯇꯨꯅ ꯆꯪꯁꯤꯜꯂꯛꯇꯨꯅ ꯍꯥꯏꯔꯛꯏ, "ꯑꯩꯉꯣꯟꯗ ꯆꯤꯡꯅꯕ ꯑꯃꯗꯤ ꯂꯩꯔꯦ꯫ ꯑꯩ ꯃꯁꯤ ꯀ꯭ꯂꯦꯔꯤꯐꯤꯀꯦꯁꯟ ꯑꯃ ꯄꯥꯝꯃꯦ꯫ ꯑꯩꯁꯨ ꯆꯃꯝꯅꯗꯨꯅ ꯂꯩꯔꯦ꯫ ꯅꯨꯃꯤꯠ ꯑꯗꯨꯗ ꯑꯩ ꯃꯐꯝ ꯑꯁꯤꯗ ꯂꯩꯒꯅꯤ ꯑꯃꯁꯨꯡ ꯑꯩꯉꯣꯟꯗ ꯑꯦꯇꯦꯛ ꯇꯧꯔꯛꯀꯅꯤ ꯍꯥꯏꯕꯁꯤ ꯅꯪꯅ ꯀꯔꯝꯅ ꯈꯪꯂꯤꯕꯅꯣ? ꯌꯥꯝ ꯇꯥꯟ ꯆꯥꯅ ꯂꯥꯛꯏꯗꯨꯕꯨ ꯀꯃꯥꯏꯅ ꯇꯧꯔꯤꯕꯅꯣ?" ꯍꯥꯏꯗꯨꯅ ꯍꯥꯏꯔꯛꯏ꯫ ꯋꯥꯍꯩꯗꯨ ꯇꯥꯕ ꯃꯇꯝꯗ ꯁꯣꯝ ꯅꯥꯀꯟꯗ ꯗꯌꯥꯅ, "ꯑꯩꯅ ꯅꯪꯕꯨ ꯃꯤꯀꯨꯞ ꯈꯨꯗꯤꯡꯒꯤ ꯁꯦꯟꯅꯗꯨꯅ ꯂꯩꯔꯤꯕꯅꯤ꯫ ꯅꯪꯕꯨ ꯀꯟꯕ ꯍꯥꯏꯕꯁꯤꯅ ꯑꯩꯒꯤ ꯏꯊꯧ ꯑꯣꯏꯔꯤꯕꯅꯤ" ꯍꯥꯏꯗꯨꯅ ꯗꯌꯥꯅ ꯃꯉꯣꯟꯗ ꯊꯥꯖꯅꯕ ꯍꯥꯏꯈꯤ꯫ ꯃꯇꯧ ꯑꯗꯨꯗ ꯃꯌꯥꯝꯕꯗꯨꯁꯨ ꯌꯥꯝꯅ ꯍꯔꯥꯎꯖꯔꯗꯨꯅ ꯃꯅꯥꯎꯅꯨꯄꯥꯗꯨꯕꯨ ꯅꯨꯡꯁꯤꯅ ꯀꯣꯜꯂꯝꯗꯨꯅ ꯃꯐꯝ ꯑꯗꯨꯗꯒꯤ ꯆꯠꯈꯤ꯫ ꯃꯗꯨꯒꯤꯗꯤ ꯗꯌꯥꯅ ꯑꯃꯨꯛ ꯍꯥꯏꯔꯛꯂꯤꯕꯁꯤ ꯃꯍꯥꯛꯅ ꯈꯜꯂꯤꯕ ꯑꯁꯤꯒꯨꯝꯅ ꯑꯩꯅ ꯀꯔꯤꯒꯤꯗꯃꯛꯇ ꯈꯟꯕ ꯉꯝꯗ꯭ꯔꯤꯕꯅꯣ? ꯅꯨꯃꯤꯠ ꯑꯗꯨꯗ ꯑꯩ ꯄꯕꯇ ꯂꯩꯒꯅꯤ ꯑꯃꯁꯨꯡ ꯑꯩꯒꯤ ꯏꯌꯥꯝꯕꯁꯤ ꯄꯕꯇ ꯂꯩꯒꯅꯤ ꯍꯥꯏꯕꯁꯤ ꯃꯍꯥꯛꯅ ꯃꯇꯧ ꯀꯔꯝꯅ ꯈꯪꯂꯤꯕꯅꯣ? ꯑꯩꯈꯣꯏꯒꯤ ꯊꯕꯛ ꯊꯧꯔꯝꯁꯤꯡ ꯑꯁꯤ ꯀꯅꯥꯒꯨꯝꯕ ꯃꯤꯁꯛ ꯑꯃꯅ ꯄꯥꯎ ꯄꯤꯕ ꯑꯃ ꯌꯥꯎꯔꯤ ꯍꯥꯏꯗꯨꯅ ꯍꯥꯏꯔꯛꯏ꯫ ꯀꯅꯥꯅ ꯄꯥꯎ ꯄꯤꯕ ꯑꯣꯏꯔꯝꯒꯅꯤ ꯍꯥꯏꯗꯨꯅ ꯃꯍꯥꯛꯅ ꯁꯨꯝ ꯈꯜꯂꯛꯄ ꯃꯇꯝꯗ ꯆꯥꯔꯨꯂꯇꯥꯅ ꯄꯥꯎ ꯄꯤꯕ ꯁꯣꯏꯗꯅ ꯑꯣꯏꯔꯝꯒꯅꯤ ꯍꯥꯏꯗꯨꯅ ꯈꯜꯂꯛꯏ꯫ ꯃꯔꯝꯗꯤ ꯃꯃꯥꯡꯊꯛꯀꯤ ꯃꯇꯝꯗ ꯑꯩꯈꯣꯏꯅ ꯂꯥꯏꯁꯪꯗ ꯃꯍꯥꯛꯄꯨ ꯍꯥꯠꯅꯕ ꯍꯣꯠꯅꯕ ꯃꯇꯝꯗ ꯆꯥꯔꯨꯂꯇꯥꯅ ꯑꯦꯛꯁꯤꯗꯦꯟ ꯊꯣꯛꯍꯟꯗꯨꯅ ꯑꯩꯕꯨ ꯃꯇꯝ ꯑꯁꯤ ꯃꯥꯡꯍꯟꯈꯤꯕꯅꯤ꯫ ꯑꯗꯨꯒ ꯃꯍꯥꯛ ꯀꯅꯥꯒꯨꯝꯕ ꯃꯤꯁꯛ ꯑꯃꯒ ꯐꯣꯟꯗꯁꯨ ꯋꯥꯔꯤ ꯁꯥꯟꯅꯗꯨꯅ ꯂꯩꯈꯤ꯫ ꯑꯗꯨꯒ ꯃꯍꯥꯛꯀꯤ ꯐꯣꯟꯗ ꯕꯣꯇꯜ ꯀꯦꯞ ꯍꯥꯏꯗꯨꯅ ꯁꯦꯚ ꯇꯧꯔꯝꯃꯤꯕ ꯃꯤꯡ ꯈꯨꯗꯧ ꯑꯁꯤ ꯌꯥꯝꯅ ꯆꯤꯡꯅꯅꯤꯡꯉꯥꯏ ꯑꯣꯏꯅ ꯃꯍꯥꯛꯅ ꯁꯨꯔꯤꯌꯥꯒꯤ ꯃꯤꯡ ꯑꯁꯤ ꯁꯨꯔꯤꯌꯥ ꯍꯥꯏꯅ ꯁꯦꯚ ꯇꯧꯔꯝꯕ ꯌꯥꯏ꯫ ꯃꯈꯣꯏ ꯑꯅꯤꯁꯤ ꯍꯥꯟꯅꯗꯒꯤ ꯀꯔꯤꯒꯨꯝꯕ ꯑꯃ ꯈꯪꯅꯔꯝꯒꯅꯤ, ꯀꯣꯗ ꯂꯦꯡꯒ꯭ꯋꯦꯖ ꯑꯣꯏꯔꯝꯒꯗꯕ ꯃꯥꯜꯂꯤ ꯍꯥꯏꯗꯨꯅ ꯍꯥꯏꯔꯛꯏ꯫ ꯑꯗꯨꯒ ꯊꯥꯡꯗꯨꯗ ꯀꯥꯔꯟ ꯇꯥꯔꯤꯕ ꯃꯤꯁꯛ ꯑꯁꯤ ꯁꯨꯔꯤꯌꯥ ꯁꯣꯏꯗꯅ ꯑꯣꯏꯔꯝꯒꯅꯤ, ꯕꯣꯇꯜ ꯀꯦꯞ ꯍꯥꯏꯁꯦ ꯃꯍꯥꯛꯅꯤ ꯍꯥꯏꯗꯨꯅ ꯍꯥꯏꯔꯛꯏ꯫ ꯑꯁꯨꯝ ꯇꯧꯗꯨꯅ ꯃꯈꯣꯏꯅ ꯃꯉꯣꯟꯗ ꯑꯦꯇꯦꯛ ꯇꯧꯔꯛꯂꯤꯕ ꯃꯤꯁꯛ ꯑꯁꯤ ꯁꯨꯔꯤꯌꯥꯅꯤ ꯍꯥꯏꯕꯁꯤ ꯈꯪꯕ ꯉꯝꯈꯤ꯫ ꯃꯗꯨꯒꯤꯗꯤ ꯃꯍꯥꯛꯅ ꯍꯥꯏꯔꯛꯂꯤꯕꯁꯦ ꯑꯩꯈꯣꯏ ꯇꯥꯃꯣꯒꯤ ꯖꯖꯃꯦꯟ ꯑꯗꯨ ꯆꯨꯝꯃꯤ ꯍꯥꯏꯗꯨꯅ ꯍꯥꯏꯔꯛꯏ꯫ ꯇꯥꯟꯖꯥꯗꯨꯗ ꯃꯈꯣꯏ ꯃꯌꯥꯝꯕꯗꯨꯁꯨ ꯆꯪꯉꯛꯏ꯫ ꯃꯌꯥꯝꯕꯗꯨꯅ ꯆꯪꯉꯛꯇꯨꯅ ꯑꯩꯒꯤ ꯖꯖꯃꯦꯟ ꯑꯁꯤ ꯆꯨꯝꯕ ꯅꯠꯇꯦ, ꯂꯥꯜꯂꯤꯕꯅꯤ ꯍꯥꯏꯗꯨꯅ ꯐꯣꯟ ꯑꯃ ꯄꯨꯊꯣꯛꯇꯨꯅ ꯃꯍꯥꯛꯅ CCTV ꯀꯦꯃꯦꯔꯥꯒꯤ ꯐꯨꯇꯦꯖ ꯑꯗꯨ ꯎꯠꯂꯤ꯫ ꯚꯤꯗꯤꯑꯣ ꯑꯗꯨꯗ ꯌꯥꯎꯔꯤꯕꯁꯤ ꯃꯅꯥꯎꯅꯨꯄꯥꯗꯨꯅ ꯃꯉꯣꯟꯗ ꯅꯣꯡꯃꯩꯅ ꯀꯥꯞꯄꯛꯈꯤꯕ ꯑꯁꯤ ꯃꯍꯥꯛꯅ ꯁꯪꯁꯪꯅ ꯎꯕ ꯐꯪꯈꯤ꯫ ꯃꯍꯥꯛꯁꯨ ꯆꯤꯡꯅꯗꯨꯅ ꯑꯃꯨꯛ CCTVꯒꯤ ꯐꯨꯇꯦꯖꯁꯤꯡ ꯑꯗꯨ ꯆꯦꯛ ꯇꯧꯔꯨꯕ ꯃꯇꯝꯗ ꯃꯅꯥꯎꯅꯨꯄꯥ ꯌꯥꯎꯗꯨꯅ ꯂꯩꯔꯝꯕꯒꯤ ꯃꯑꯣꯡ ꯑꯗꯨ ꯎꯔꯨꯕ ꯃꯇꯝꯗ ꯃꯍꯥꯛꯅ ꯃꯅꯥꯎꯅꯨꯄꯥ ꯑꯗꯨꯕꯨ ꯌꯥꯝꯅ ꯁꯥꯎꯈꯤ꯫ ꯃꯇꯧ ꯑꯁꯨꯝꯅ ꯃꯍꯥꯛꯅ ꯃꯅꯥꯎꯅꯨꯄꯥ ꯑꯗꯨꯕꯨ ꯍꯥꯠꯂꯒꯦ ꯃꯇꯥꯒꯨꯝ ꯅꯣꯡꯃꯩ ꯑꯗꯨ ꯂꯧꯊꯣꯔꯛꯄ ꯃꯇꯝ ꯑꯗꯨꯗ ꯃꯅꯥꯎꯅꯨꯄꯥꯗꯨꯅ ꯅꯣꯡꯃꯩ ꯑꯗꯨ ꯃꯨꯜꯂꯗꯨꯅ ꯃꯍꯥꯛꯅ ꯃꯌꯥꯝꯕꯗꯨꯕꯨ ꯍꯥꯠꯈꯤ꯫ ꯇꯧꯕꯇꯕꯨ ꯃꯐꯝ ꯑꯗꯨꯗ SI ꯑꯗꯨꯁꯨ ꯆꯦꯟꯁꯤꯜꯂꯛꯄ ꯁꯥꯗꯨꯅ ꯃꯐꯝ ꯑꯁꯤꯗꯒꯤ ꯁꯨꯔꯤꯌꯥꯁꯤ ꯆꯦꯟꯈ꯭ꯔꯦ, ꯁꯨꯔꯤꯌꯥꯅ ꯃꯍꯥꯛꯄꯨ ꯍꯥꯠꯂꯝꯗꯨꯅ ꯆꯦꯟꯈꯤꯕꯅꯤ꯫ ꯁꯦꯇꯔꯗꯦꯒꯤ ꯃꯤ ꯑꯗꯨ ꯃꯍꯥꯛꯅꯤ ꯍꯥꯏꯗꯨꯅ ꯒꯣꯕꯔꯗꯣꯟ ꯍꯥꯏꯕꯗꯤ ꯃꯌꯥꯝꯕ ꯑꯗꯨꯒꯤ ꯃꯍꯥꯛꯀꯤ ꯑꯆꯥꯟꯕ ꯃꯅꯥꯏ ꯑꯗꯨꯗ ꯊꯥꯖꯕ ꯄꯤꯈꯤ꯫ ꯑꯁꯨꯝ ꯇꯧꯗꯨꯅ ꯗꯌꯥꯅꯁꯨ ꯃꯍꯥꯛꯄꯨ ꯁꯣꯏꯗꯅ ꯍꯥꯠꯀꯗꯕꯅꯤ ꯍꯥꯏꯗꯨꯅ ꯍꯥꯏꯔꯛꯏ꯫ ꯁꯨꯔꯤꯌꯥꯅ ꯃꯍꯥꯛꯄꯨ ꯍꯥꯠꯄꯅꯤ ꯍꯥꯏꯗꯨꯅ ꯃꯈꯣꯏꯗ ꯄꯨꯔꯥ ꯊꯥꯖꯕ ꯄꯤꯈ꯭ꯔꯕꯅꯤꯅ MLAꯒꯤ ꯃꯤꯗꯨꯒ ꯂꯣꯏꯅꯅ ꯗꯌꯥꯁꯨ ꯁꯨꯔꯤꯌꯥꯕꯨ ꯊꯤꯕ ꯂꯥꯛꯈꯤ꯫ ꯃꯗꯨꯒꯤꯗꯤ ꯗꯌꯥꯅ ꯁꯨꯔꯤꯌꯥꯗ ꯐꯣꯟ ꯇꯧꯔꯛꯇꯨꯅ, "ꯅꯪꯉꯣꯟꯗ ꯁꯔꯄ꯭ꯔꯥꯏꯖ ꯑꯃ ꯂꯩꯔꯦ꯫ ꯅꯪꯉꯣꯟꯗ ꯑꯩꯅ ꯃꯃꯥꯡꯊꯛꯇ ꯍꯥꯏꯈꯤꯕꯗꯥꯏ, ꯑꯩꯅ ꯁꯦꯇꯔꯗꯦꯒꯤ ꯀꯥꯔꯟ ꯇꯥꯕ ꯅꯨꯄꯥꯗꯨ ꯍꯦꯛ ꯊꯦꯡꯅꯕ ꯃꯇꯝꯗ ꯃꯍꯥꯛꯄꯨ ꯍꯥꯠꯀꯅꯤ ꯑꯃꯁꯨꯡ ꯃꯍꯥꯛꯀꯤ ꯏꯃꯨꯡ ꯃꯅꯨꯡꯕꯨꯁꯨ ꯍꯥꯠꯀꯅꯤ ꯍꯥꯏꯈꯤꯕꯗꯣ꯫ ꯃꯔꯝ ꯑꯗꯨꯅ ꯑꯩ ꯅꯪꯉꯣꯟꯗ ꯐꯣꯟ ꯇꯧꯔꯛꯂꯤꯕꯅꯤ꯫ ꯅꯪꯒꯤ ꯅꯨꯡꯁꯤꯖꯕ ꯅꯨꯄꯤ ꯆꯥꯔꯨꯂꯇꯥ ꯑꯁꯤ ꯑꯩꯒꯤ ꯈꯨꯠꯇ ꯆꯜꯂꯕꯅꯤ꯫ ꯀꯔꯤꯒꯨꯝꯕ ꯃꯍꯥꯛꯄꯨ ꯀꯟꯕ ꯄꯥꯝ ꯇꯥꯔꯒꯗꯤ ꯑꯩꯒꯤ ꯅꯥꯛꯇ ꯂꯥꯛꯎ" ꯍꯥꯏꯗꯨꯅ ꯍꯥꯏꯔꯛꯏ꯫ ꯁꯣꯝ ꯅꯥꯀꯟꯗ ꯁꯨꯔꯤꯌꯥꯗꯤ ꯁꯥꯎꯕꯅ ꯂꯣꯏꯈꯤ꯫ ꯃꯔꯝ ꯑꯗꯨꯅ ꯃꯍꯥꯛꯁꯨ ꯆꯥꯔꯨꯂꯇꯥꯒꯤ ꯃꯌꯨꯝꯗ ꯆꯠꯂꯒꯦ ꯍꯥꯏꯗꯨꯅ ꯊꯣꯛꯂꯛꯄ ꯃꯇꯝ ꯑꯗꯨꯗ ꯃꯆꯦꯅ ꯃꯍꯥꯛꯀꯤ ꯈꯨꯗꯥꯡ ꯑꯗꯨꯕꯨ ꯌꯥꯜꯂꯗꯨꯅ ꯈꯥꯝꯈꯤ꯫ ꯃꯇꯧ ꯑꯁꯨꯝꯅ ꯁꯨꯔꯤꯌꯥꯁꯨ ꯆꯥꯔꯨꯂꯇꯥꯒꯤ ꯃꯌꯨꯝꯗ ꯂꯥꯛꯄ ꯃꯇꯝꯗ ꯆꯥꯔꯨꯂꯇꯥꯒꯤ ꯃꯃꯥꯗꯨꯅ ꯀꯞꯇꯨꯅ ꯂꯩꯔꯝꯕꯒꯤ ꯃꯑꯣꯡ ꯑꯗꯨ ꯎꯔꯨꯕ ꯃꯇꯝꯗ ꯃꯍꯥꯛꯁꯨ ꯃꯃꯥꯗꯨꯒꯤ ꯃꯅꯥꯛꯇ ꯆꯪꯁꯤꯜꯂꯤ꯫ ꯑꯗꯨꯒ ꯃꯍꯥꯛꯅ ꯃꯃꯥꯗꯨꯕꯨ ꯌꯦꯡꯂꯨꯕ ꯃꯇꯝꯗꯗꯤ ꯃꯍꯥꯛꯀꯤ ꯃꯅꯦ ꯑꯗꯨ ꯑꯣꯏꯗꯨꯅ ꯂꯩꯔꯝꯕꯒꯤ ꯃꯑꯣꯡ ꯑꯗꯨ ꯎꯔꯨꯕ ꯃꯇꯝꯗ ꯃꯍꯥꯛꯇꯤ ꯌꯥꯝꯅ ꯉꯛꯁꯨ ꯉꯛꯏ ꯑꯃꯁꯨꯡ ꯍꯔꯥꯎꯈꯤ꯫ ꯑꯃꯁꯨꯡ ꯆꯥꯔꯨꯂꯇꯥ ꯄꯨꯈꯤꯕꯒꯤ ꯃꯑꯣꯡ ꯑꯗꯨ ꯎꯔꯨꯕ ꯃꯇꯝꯗꯁꯨ ꯅꯨꯡꯉꯥꯏꯈꯤꯗꯦ꯫ ꯃꯍꯥꯛꯅ ꯍꯥꯏꯔꯤꯕꯁꯤ ꯆꯥꯔꯨꯂꯇꯥꯁꯤ ꯀꯜꯌꯥꯅꯤꯔꯥ ꯍꯥꯏꯗꯨꯅ ꯍꯪꯉꯤ꯫ ꯃꯗꯨꯅ ꯃꯥꯅꯤ ꯍꯥꯏꯗꯨꯅ ꯍꯥꯏꯔꯛꯏ꯫ "ꯑꯩ ꯑꯁꯤ ꯆꯤꯟꯅꯨꯅꯤ" ꯍꯥꯏꯗꯨꯅ ꯍꯥꯏꯔꯛꯏ꯫ ꯃꯇꯧ ꯑꯁꯨꯝꯅ ꯃꯃꯥ ꯑꯗꯨꯅ ꯆꯤꯟꯅꯨ ꯑꯁꯤ, ꯍꯥꯏꯕꯗꯤ ꯁꯨꯔꯤꯌꯥ ꯑꯁꯤ ꯃꯍꯥꯛꯀꯤ ꯃꯅꯝꯃꯒꯤ ꯃꯆꯥꯅꯤ ꯍꯥꯏꯕꯁꯤ ꯈꯪꯕ ꯉꯝꯈꯤ꯫ ꯃꯗꯨꯗꯒꯤꯗꯤ CI ꯗꯌꯥꯗꯨꯅ ꯃꯉꯣꯟꯗ ꯑꯃꯨꯛ ꯀꯔꯦꯝꯅꯗꯨꯅ ꯐꯣꯟ ꯇꯧꯔꯛꯇꯨꯅ, "ꯑꯩ ꯅꯪꯕꯨ ꯉꯥꯏꯕ ꯌꯥꯝꯅ ꯋꯥꯔꯦꯅꯦ, ꯕꯕ ꯂꯥꯎ" ꯍꯥꯏꯗꯨꯅ ꯐꯣꯟ ꯑꯗꯨ ꯇꯧꯏ꯫ ꯃꯗꯨꯗꯒꯤꯗꯤ ꯃꯍꯥꯛꯅ ꯈꯨꯡꯒꯪ ꯑꯗꯨꯒꯤ ꯃꯌꯥꯏꯗ ꯆꯥꯔꯨꯂꯇꯥꯕꯨ ꯃꯐꯝ ꯑꯗꯨꯗ ꯁꯣꯔꯣ ꯁꯣꯔꯣ ꯆꯤꯡꯉꯗꯨꯅ ꯄꯨꯗꯨꯅ ꯂꯥꯛꯏ꯫ ꯃꯗꯨꯗꯒꯤ ꯃꯍꯥꯛꯅ ꯀꯨꯝꯊꯔꯛꯇꯨꯅ ꯆꯥꯔꯨꯂꯇꯥꯕꯨ ꯐꯨꯊꯕ ꯍꯧꯔꯛꯏ꯫ ꯆꯥꯔꯨꯂꯇꯥꯕꯨ ꯐꯨꯔꯤꯉꯩ ꯇꯥꯟꯖꯥꯗꯨꯗꯅꯤ ꯃꯃꯥꯡꯊꯛꯀꯤ ꯐꯤꯂꯝꯁꯤꯒꯤ ꯑꯍꯧꯕꯒꯤ ꯁꯤꯟ ꯑꯁꯤꯗ ꯃꯍꯥꯛꯅ ꯀꯅꯥꯒꯨꯝꯕ ꯃꯤ ꯑꯃꯕꯨ ꯐꯨꯗꯨꯅ ꯂꯩꯕꯒꯤ ꯃꯅꯥꯛ ꯑꯗꯨꯗ ꯒꯥꯔꯤ ꯊꯧꯖꯤꯜꯂꯤ ꯍꯥꯏꯕꯗꯨ ꯃꯇꯥꯡ ꯑꯁꯤꯗ ꯂꯥꯛꯂꯤꯕꯅꯤ꯫ ꯃꯗꯨꯒꯤꯗꯤ ꯒꯥꯔꯤ ꯁꯨꯝ ꯊꯧꯖꯤꯜꯂꯛꯄ ꯃꯇꯝꯗ CID ꯑꯗꯨꯅ ꯃꯉꯣꯟꯗ ꯁꯤꯂꯤꯟꯗꯔ ꯃꯆꯥ ꯑꯃꯅ ꯊꯣꯝꯃꯤ꯫ ꯃꯗꯨꯒꯤꯗꯤ ꯁꯤꯂꯤꯟꯗꯔ ꯑꯗꯨꯒꯤ ꯁꯥꯐꯨꯗꯨꯅ ꯁꯨꯔꯤꯌꯥꯁꯨ ꯒꯥꯔꯤꯗꯨꯗꯒꯤ ꯄꯥꯏꯊꯣꯛꯇꯨꯅ ꯇꯥꯏ ꯑꯃꯁꯨꯡ ꯁꯤꯂꯤꯟꯗꯔ ꯑꯗꯨ ꯄꯥꯏꯊꯣꯛꯇꯨꯅ ꯑꯃꯨꯛ ꯇ꯭ꯔꯥꯟꯁꯐꯣꯔꯃꯔ ꯑꯗꯨꯗ ꯄꯥꯟꯕꯗꯒꯤ ꯇ꯭ꯔꯥꯟꯁꯐꯣꯔꯃꯔ ꯑꯗꯨ ꯄꯣꯈꯥꯏꯔꯛꯈꯤꯕꯅꯤ꯫ ꯃꯇꯧ ꯑꯁꯨꯝꯅ ꯃꯐꯝ ꯑꯗꯨꯗ ꯁꯨꯔꯤꯌꯥꯁꯨ ꯒ꯭ꯌꯥꯟ ꯃꯥꯡꯗꯨꯅ ꯇꯥꯗꯨꯅ ꯂꯩꯈꯤ꯫ ꯃꯗꯨꯒꯤ ꯗꯌꯥꯅ ꯁꯨꯔꯤꯌꯥꯕꯨ ꯍꯟꯖꯤꯟ ꯍꯟꯖꯤꯟꯅ ꯐꯨꯊꯔꯛꯏ꯫ ꯗꯌꯥꯅ ꯁꯨꯔꯤꯌꯥꯕꯨ ꯐꯨꯕ ꯃꯇꯝꯗ ꯁꯨꯔꯤꯌꯥꯅ ꯈꯨꯠ ꯍꯟꯗꯕꯒꯤ ꯃꯔꯝꯁꯤ ꯈꯨꯡꯒꯪ ꯑꯗꯨꯗ ꯂꯩꯔꯤꯕ ꯃꯤꯅ ꯃꯊꯧꯅꯥ ꯄꯨꯊꯣꯔꯛꯇꯨꯅ ꯃꯍꯥꯛꯀꯤ ꯃꯇꯦꯡ ꯄꯥꯡꯗꯨꯅ ꯗꯌꯥꯗ ꯈꯨꯠ ꯊꯥꯒꯗ꯭ꯔꯥ ꯍꯥꯏꯗꯨꯅ ꯈꯜꯂꯨꯕꯅꯤ꯫ ꯃꯔꯝ ꯑꯗꯨꯅ ꯃꯍꯥꯛꯁꯨ ꯈꯨꯠ ꯍꯟꯈꯤꯗꯕꯅꯤ꯫ ꯑꯁꯨꯝ ꯑꯁꯨꯝ ꯐꯨꯗꯨꯅ ꯂꯩꯔꯤꯉꯩ ꯇꯥꯟꯖꯥꯗꯨꯗ ꯃꯍꯥꯛꯅ ꯆꯥꯔꯨꯂꯇꯥꯗꯨ ꯒ꯭ꯌꯥꯟ ꯃꯥꯡꯗꯨꯅ ꯇꯥꯗꯨꯅ ꯂꯩꯕꯒꯤ ꯃꯑꯣꯡ ꯑꯗꯨ ꯎꯕ ꯐꯪꯈꯤ꯫ ꯃꯍꯥꯛ ꯌꯥꯝꯅ ꯁꯥꯎꯅꯤꯡꯈꯤ, ꯑꯗꯨꯕꯨ ꯃꯍꯥꯛꯀꯤ ꯑꯁꯥꯎꯕꯗꯨ ꯃꯍꯥꯛ ꯈꯥꯝꯗꯨꯅ ꯂꯩꯈꯤ꯫ ꯃꯗꯨꯒꯤ ꯗꯌꯥꯅ ꯁꯨꯔꯤꯌꯥꯗ ꯀꯔꯦꯝꯅꯗꯨꯅ ꯍꯥꯏꯔꯛꯂꯤꯕ ꯑꯁꯤ ꯃꯐꯝ ꯑꯁꯤꯗ ꯂꯩꯔꯤꯕ ꯃꯤꯁꯛ ꯑꯃꯈꯛꯇꯅ ꯆꯥꯔꯨꯂꯇꯥꯕꯨ ꯍꯣꯁꯄꯤꯇꯥꯜ ꯄꯨꯅꯕꯒꯤꯗꯃꯛꯇ ꯊꯣꯛꯂꯛꯄ ꯇꯥꯔꯒꯗꯤ ꯑꯩ ꯏꯁꯥꯃꯛꯅ ꯆꯥꯔꯨꯂꯇꯥꯕꯨ ꯍꯣꯁꯄꯤꯇꯥꯜꯗ ꯊꯝꯒꯦ ꯍꯥꯏꯗꯨꯅ ꯍꯥꯏꯔꯛꯏ꯫ ꯃꯗꯨꯗꯒꯤꯗꯤ ꯁꯨꯔꯤꯌꯥꯅ ꯃꯐꯝ ꯑꯗꯨꯗ ꯂꯩꯔꯤꯕ ꯃꯤꯁꯤꯡ ꯑꯗꯨꯗ ꯌꯦꯡꯕ ꯃꯇꯝꯗ ꯃꯐꯝ ꯑꯗꯨꯗ ꯂꯩꯔꯤꯕ ꯃꯤꯁꯤꯡ ꯑꯗꯨ ꯀꯅꯥꯝꯇ ꯀꯔꯤꯝꯇ ꯍꯥꯏꯈꯤꯗꯦ꯫ ꯃꯐꯝ ꯑꯗꯨꯗ ꯂꯩꯔꯤꯕ ꯃꯤꯁꯤꯡ ꯑꯗꯨ ꯌꯨꯝ ꯌꯨꯝꯗ ꯂꯣꯏꯅ ꯆꯦꯟꯁꯤꯟꯅꯈꯤ꯫ ꯃꯇꯧ ꯑꯗꯨꯗ ꯅꯪꯅ ꯀꯧꯔꯒ ꯊꯣꯛꯂꯛꯀꯗꯕ ꯅꯠꯇꯦ, ꯃꯈꯣꯏꯁꯦ ꯃꯊꯧꯅꯥ ꯂꯩꯕ ꯃꯤ ꯅꯠꯇꯦ ꯍꯥꯏꯗꯨꯅ ꯗꯌꯥꯅ ꯌꯥꯝꯅ ꯎꯁꯤꯠꯇꯅ ꯍꯥꯏꯔꯛꯏ꯫ ꯃꯈꯣꯏꯗꯤ ꯑꯩꯅ ꯀꯧꯕ ꯃꯇꯝꯗ ꯊꯣꯛꯂꯛꯀꯗꯧꯔꯤꯕꯅꯤ ꯍꯥꯏꯗꯨꯅ ꯅꯈꯣꯏ ꯊꯣꯛꯂꯛꯎ ꯍꯥꯏꯗꯨꯅ ꯂꯥꯎꯔꯛꯈꯤ꯫ ꯃꯗꯨꯗꯒꯤꯗꯤ ꯃꯐꯝ ꯑꯗꯨꯗ ꯂꯩꯔꯤꯕ ꯃꯤꯁꯤꯡ ꯑꯗꯨꯁꯨ ꯃꯌꯨꯝ ꯃꯌꯨꯝꯗꯒꯤ ꯂꯣꯏꯅ ꯊꯣꯛꯂꯛꯏ꯫ ꯃꯈꯣꯏꯅ ꯊꯣꯛꯂꯛꯂꯤꯕꯁꯦ ꯀꯤꯕꯒꯤꯗꯃꯛꯇ ꯊꯣꯛꯂꯛꯂꯤꯕꯅꯤ, ꯃꯊꯧꯅꯥꯒꯤ ꯊꯣꯛꯂꯛꯄ ꯅꯠꯇꯦ꯫ ꯅꯊꯧꯅꯥꯒꯤ ꯊꯣꯛꯂꯛꯄꯅꯤ ꯈꯟꯈꯤꯕ ꯇꯥꯔꯦ, ꯅꯈꯣꯏ ꯈꯨꯔꯨ ꯀꯨꯜꯂꯨ ꯍꯥꯏꯗꯨꯅ ꯃꯍꯥꯛꯅ ꯃꯐꯝ ꯑꯗꯨꯗ ꯂꯩꯔꯤꯕ ꯃꯤꯁꯤꯡ ꯑꯗꯨꯗ ꯑꯣꯔꯗꯔ ꯄꯤꯈꯤ꯫ ꯃꯐꯝ ꯑꯗꯨꯗ ꯂꯩꯔꯤꯕ ꯃꯤꯁꯤꯡ ꯑꯗꯨꯁꯨ ꯈꯨꯔꯨ ꯂꯣꯏꯅ ꯀꯨꯟꯊꯔꯛꯏ꯫ ꯃꯗꯨꯒꯤ ꯗꯌꯥꯅ ꯈꯨꯡꯒꯪ ꯑꯗꯨꯗ ꯂꯩꯔꯤꯕ ꯃꯤꯁꯤꯡ ꯑꯗꯨꯗ ꯍꯥꯏꯔꯤꯕꯁꯤ, ꯑꯩꯅꯗꯤ ꯃꯍꯥꯛꯅ ꯁꯦꯇꯔꯗꯦꯗ ꯀꯥꯔꯟ ꯇꯥꯕ ꯃꯤꯗꯨ ꯀꯅꯥꯅꯣ ꯍꯥꯏꯕꯁꯤ ꯃꯍꯥꯛꯅ ꯍꯥꯏꯒꯗ꯭ꯔꯥꯅ ꯈꯜꯂꯨꯕꯅꯤ, ꯑꯗꯨꯕꯨ ꯁꯦꯇꯔꯗꯦꯒꯤ ꯃꯤ ꯑꯗꯨꯗꯤ ꯃꯍꯥꯛ ꯑꯣꯏꯗꯨꯅ ꯂꯩꯔꯝꯃꯤ ꯍꯥꯏꯗꯨꯅ ꯍꯥꯏꯔꯛꯏ꯫ ꯋꯥꯍꯩ ꯑꯗꯨ ꯇꯥꯔꯨꯕ ꯃꯇꯝꯗ ꯃꯐꯝ ꯑꯗꯨꯗ ꯂꯩꯔꯤꯕ ꯈꯨꯡꯒꯪꯒꯤ ꯃꯤꯁꯤꯡ ꯑꯗꯨꯗꯤ ꯌꯥꯝꯅ ꯉꯛꯄ ꯍꯥꯏꯕꯗꯨꯁꯨ ꯑꯣꯏꯈꯤ꯫ ꯃꯈꯣꯏ ꯌꯥꯝꯅ ꯁꯥꯎꯅꯤꯡꯕ ꯑꯃ ꯐꯥꯎꯈꯤ꯫ ꯑꯗꯨꯒ ꯈ꯭ꯋꯥꯏꯗꯒꯤ ꯅꯣꯛꯅꯤꯡꯂꯤꯕ ꯋꯥꯁꯤ, ꯃꯍꯥꯛꯅ ꯑꯩꯕꯨ ꯐꯨꯔꯗꯨꯅ, ꯑꯩꯕꯨ ꯍꯥꯠꯂꯗꯨꯅ ꯅꯈꯣꯏꯗ ꯊꯧꯅꯥ ꯄꯤꯕ ꯄꯥꯝꯂꯤꯕꯅꯤꯅꯦ ꯍꯥꯏꯗꯨꯅ ꯍꯥꯏꯔꯛꯏ꯫ ꯋꯥꯍꯩꯁꯤꯡ ꯑꯗꯨ ꯇꯥꯕ ꯃꯇꯝꯗ ꯑꯁꯣꯝ ꯅꯥꯀꯟꯗꯗꯤ ꯈꯨꯡꯒꯪꯒꯤ ꯃꯤꯁꯤꯡ ꯑꯗꯨꯗ ꯑꯆꯥꯛꯄ ꯃꯩꯗ ꯘꯤ ꯍꯥꯞꯄꯒ ꯆꯞ ꯃꯥꯟꯅꯈꯤ꯫ ꯃꯈꯣꯏꯁꯨ ꯁꯥꯎꯅꯤꯡꯕ ꯑꯃ ꯐꯥꯎꯔꯛꯈꯤ꯫ ꯃꯗꯨꯒꯤꯗꯤ ꯗꯌꯥꯅ ꯁꯨꯔꯤꯌꯥꯕꯨ ꯇꯝꯊꯤꯅ ꯐꯨꯊꯔꯛꯏ, ꯈꯣꯡꯕꯥꯟ ꯇꯞ ꯇꯥꯅ ꯀꯥꯎꯊꯠꯂꯛꯏ꯫ ꯃꯗꯨꯒꯤꯗꯤ ꯃꯐꯝ ꯑꯗꯨ ꯇꯥꯔꯤꯕ ꯕꯦꯔꯆꯥꯟ ꯑꯃꯅ ꯊꯣꯝꯗꯠꯀꯦ ꯇꯧꯕ ꯇꯥꯟꯖꯥꯗꯨꯗ ꯃꯐꯝ ꯑꯗꯨꯗ ꯑꯣꯛꯇꯣ ꯑꯃ ꯂꯥꯛꯈꯤ꯫ ꯃꯍꯥꯛꯁꯨ ꯆꯞ ꯂꯦꯞꯇꯨꯅ ꯂꯩꯈꯤ꯫ ꯑꯣꯛꯇꯣ ꯑꯁꯤꯗꯒꯤ ꯀꯨꯝꯊꯔꯛꯂꯤꯕꯁꯤ ꯀꯅꯥꯅꯣ ꯍꯥꯏꯗꯨꯅ ꯌꯦꯡꯗꯨꯅ ꯂꯩꯔꯝꯃꯤ꯫ ꯑꯣꯛꯇꯣ ꯑꯁꯤꯗꯒꯤ ꯀꯨꯝꯊꯔꯛꯂꯤꯕ ꯃꯤꯁꯛ ꯑꯁꯤ ꯁꯨꯔꯤꯌꯥꯒꯤ ꯃꯄꯥ ꯑꯣꯏꯗꯨꯅ ꯂꯩꯔꯝꯃꯤ꯫ ꯃꯍꯥꯛꯅ SI ꯗꯌꯥꯗ ꯑꯁꯣꯏꯕ ꯌꯥꯎꯕ꯭ꯔꯥ ꯍꯥꯏꯗꯨꯅ ꯍꯪꯉꯤ꯫ ꯌꯥꯎꯔꯒꯅ ꯐꯔꯦ, ꯃꯁꯤ ꯑꯗꯨꯝ ꯂꯧꯈ꯭ꯔꯣ ꯍꯥꯏꯗꯨꯅ ꯑꯣꯛꯇꯣ ꯗ꯭ꯔꯥꯏꯚꯔꯗꯨ ꯃꯐꯝ ꯑꯗꯨꯗꯒꯤ ꯊꯥꯗꯣꯛꯈꯤ꯫ ꯃꯐꯝ ꯑꯗꯨꯗ ꯃꯍꯥꯛꯁꯨ ꯆꯪꯉꯛꯏ, ꯍꯥꯏꯕꯗꯤ ꯃꯄꯥꯗꯨ ꯆꯪꯉꯛꯇꯨꯅ ꯃꯐꯝ ꯑꯗꯨꯗ ꯐꯥꯟ ꯑꯃꯗ ꯐꯖꯅ ꯊꯥꯗꯨꯅ ꯃꯈꯣꯏ ꯑꯅꯤ ꯐꯝꯃꯤꯟꯅꯗꯨꯅ ꯋꯥꯔꯤ ꯁꯥꯟꯅꯁꯤ ꯍꯥꯏꯗꯨꯅ ꯗꯌꯥꯕꯨꯁꯨ ꯀꯧꯁꯤꯜꯂꯗꯨꯅ ꯐꯝꯍꯜꯂꯤ꯫ ꯃꯐꯝ ꯑꯗꯨꯗ ꯁꯨꯔꯤꯌꯥꯒꯤ ꯃꯄꯥ ꯂꯥꯛꯄ ꯑꯗꯨ ꯆꯥꯔꯨꯂꯇꯥꯅ ꯎꯔꯨꯕ ꯃꯇꯝꯗ ꯃꯍꯥꯛꯀꯤ ꯃꯈꯨꯔꯥꯅꯤ ꯍꯥꯏꯕꯁꯤ ꯈꯪꯕ ꯉꯝꯈꯤ꯫ ꯃꯔꯝ ꯑꯗꯨꯅ ꯆꯤꯟꯅꯨ ꯍꯥꯏꯕꯗꯤ ꯁꯨꯔꯤꯌꯥ ꯑꯁꯤ ꯃꯍꯥꯛꯀꯤ ꯑꯉꯥꯡ ꯑꯣꯏꯔꯤꯉꯩꯗꯒꯤ ꯂꯣꯏꯅꯔꯛꯄ ꯃꯄꯥꯡ ꯑꯗꯨꯅꯤ ꯍꯥꯏꯕꯁꯤ ꯈꯪꯖꯕ ꯉꯝꯖꯈꯤ꯫ ꯃꯗꯨꯒꯤ ꯗꯌꯥꯅ ꯍꯥꯏꯔꯛꯂꯤꯕꯁꯤ ꯃꯆꯥꯅꯨꯄꯥ ꯑꯁꯤꯅ ꯑꯁꯨꯝꯅ ꯁꯣꯛꯇꯨꯅ ꯇꯥꯗꯨꯅ ꯂꯩꯕ ꯃꯇꯝ ꯑꯁꯤꯗ ꯃꯍꯥꯛꯅ ꯌꯥꯝꯅ ꯍꯔꯥꯎꯅ ꯃꯑꯣꯡ ꯍꯥꯗꯨꯅ ꯂꯩꯔꯤꯕꯁꯤ ꯃꯍꯥꯛꯀꯤ ꯃꯀꯣꯛ ꯑꯁꯤ ꯆꯥꯛꯂꯕ ꯖꯥꯠꯂꯥ ꯍꯥꯏꯗꯨꯅ ꯍꯪꯉꯤ꯫ ꯃꯗꯨꯗ ꯃꯄꯥꯗꯨꯅ "ꯑꯩ ꯀꯩꯁꯨ ꯇꯧꯗꯦ, ꯃꯍꯥꯛꯀꯤꯗꯃꯛꯇꯗꯤ ꯑꯩ ꯀꯔꯤꯝꯇ ꯈꯟꯗꯦꯗ" ꯍꯥꯏꯗꯨꯅ ꯍꯥꯏꯔꯛꯏ꯫ "ꯅꯍꯥꯛꯅ ꯃꯍꯥꯛ ꯑꯁꯤ ꯈꯪꯅ ꯇꯧꯔꯤꯕꯅꯤ꯫ ꯃꯍꯥꯛ ꯑꯁꯤ ꯅꯪꯒ ꯑꯍꯥꯟꯕ ꯊꯦꯡꯅꯕ ꯑꯣꯏꯕꯅ ꯅꯪꯅ ꯑꯗꯨꯝꯅ ꯇꯧꯔꯤꯕꯅꯤ꯫ ꯀꯅꯥꯒꯨꯝꯕ ꯃꯍꯥꯛꯅ ꯌꯥꯝꯅ ꯁꯥꯎꯈꯤꯕ ꯇꯥꯔꯒꯗꯤ ꯃꯍꯥꯛꯅ ꯅꯨꯃꯤꯠ ꯑꯗꯨꯗ ꯑꯁꯥꯎꯕꯗꯤ ꯐꯣꯡꯗꯣꯛꯇꯦ꯫ ꯃꯍꯥꯛꯅ ꯃꯤꯁꯤꯡ ꯑꯗꯨ ꯗꯥꯏꯔꯤꯗ ꯏꯁꯤꯟꯒꯅꯤ, ꯑꯗꯨꯒ ꯗꯥꯏꯔꯤꯗ ꯌꯥꯎꯔꯤꯕ ꯃꯤꯡꯁꯤꯡ ꯑꯗꯨ ꯃꯍꯥꯛꯅ ꯀꯨꯞꯅ ꯌꯦꯡꯒꯅꯤ, ꯑꯗꯨꯒ ꯃꯍꯥꯛꯅ ꯕ꯭ꯂꯨ ꯃꯆꯨꯒꯤ ꯀꯣꯂꯣꯝ ꯑꯃ ꯄꯥꯏꯒꯅꯤ ꯑꯃꯁꯨꯡ ꯔꯦꯗ ꯃꯆꯨꯒꯤ ꯀꯣꯂꯣꯝ ꯑꯃꯒꯁꯨ ꯄꯥꯏꯒꯅꯤ꯫ ꯀꯔꯤꯒꯨꯝꯕ ꯃꯍꯥꯛꯅ ꯃꯤ ꯑꯗꯨꯗ ꯁꯥꯎꯗꯕ ꯇꯥꯔꯒꯗꯤ ꯕ꯭ꯂꯨ ꯃꯆꯨꯅ ꯀꯣꯏꯁꯤꯟꯒꯅꯤ ꯑꯃꯁꯨꯡ ꯉꯥꯛꯄꯤꯒꯅꯤ, ꯑꯗꯨꯒ ꯀꯔꯤꯒꯨꯝꯕ ꯍꯟꯖꯤꯟ ꯍꯟꯖꯤꯟꯅ ꯁꯥꯎꯗꯨꯅ ꯂꯩꯕ ꯃꯤ ꯑꯗꯨꯗꯤ ꯔꯦꯗ ꯃꯆꯨꯅ ꯀꯣꯏꯁꯤꯟꯗꯨꯅ ꯂꯩꯕꯅꯤ꯫ ꯑꯗꯨ ꯃꯃꯥꯡꯊꯛꯇ ꯅꯪꯒꯤ ꯅꯃꯤꯡ ꯑꯁꯤ ꯃꯍꯥꯛꯅ ꯏꯁꯤꯟꯕꯅꯤ, ꯑꯗꯨꯕꯨ ꯅꯪꯒꯤ ꯅꯃꯤꯡ ꯑꯁꯤ ꯏꯒꯦ ꯇꯧꯕ ꯃꯇꯝ ꯑꯗꯨꯗ ꯆꯥꯔꯨꯅ ꯅꯪꯕꯨ ꯀꯟꯕꯅꯤ꯫ ꯍꯥꯏꯕꯗꯤ ꯏꯕ ꯇꯥꯏꯃꯤꯡ ꯑꯗꯨꯗ ꯆꯥꯔꯨ ꯅꯤꯡꯁꯤꯡꯂꯛꯇꯨꯅ ꯃꯍꯥꯛꯅ ꯅꯪꯒꯤ ꯅꯃꯤꯡ ꯑꯁꯤ ꯏꯕ ꯌꯥꯈꯤꯗꯕꯅꯤ꯫ ꯅꯨꯃꯤꯠ ꯑꯗꯨꯗ ꯃꯍꯥꯛꯅ ꯅꯪꯕꯨ ꯀꯟꯕꯅꯤ, ꯑꯗꯨꯒ ꯃꯍꯥꯛꯅ ꯑꯅꯤꯔꯛ ꯁꯨꯕꯗ ꯅꯪꯒꯤ ꯅꯃꯤꯡꯁꯦ ꯑꯃꯨꯛ ꯏꯕꯅꯤ꯫ ꯃꯗꯨꯗ ꯑꯩꯅ ꯃꯍꯥꯛꯀꯤ ꯁꯪꯒꯣꯝꯗ ꯇꯨꯝꯅꯤꯡꯅꯕ ꯍꯤꯗꯥꯛ ꯑꯁꯤ ꯄꯤꯖꯔꯗꯨꯅ ꯃꯍꯥꯛꯄꯨ ꯇꯨꯝꯍꯟꯗꯨꯅ ꯅꯪꯒꯤ ꯊꯋꯥꯏꯁꯤ ꯀꯟꯈꯤꯕꯅꯤ꯫ ꯑꯗꯨꯒ ꯑꯃꯨꯛ ꯍꯧꯖꯤꯛ ꯑꯁꯤꯅ ꯃꯍꯥꯛꯀꯤ ꯃꯆꯦ ꯑꯁꯤꯅ ꯃꯉꯣꯟꯗ ꯆꯠꯂꯝꯗꯥꯏꯒꯤ ꯃꯤꯀꯨꯞ ꯑꯗꯨꯗ ꯊꯥꯡꯖꯒꯤ ꯊꯕꯛ ꯑꯁꯤ ꯂꯦꯞꯄꯨ ꯍꯥꯏꯗꯨꯅ ꯋꯥꯁꯛꯍꯟꯈꯤꯕꯅꯤ꯫ ꯃꯔꯝ ꯑꯗꯨꯅ ꯅꯪꯒꯤ ꯊꯋꯥꯏꯁꯦ ꯃꯍꯥꯛꯀꯤ ꯃꯆꯦꯅ ꯑꯃꯨꯛ ꯀꯜꯂꯤꯕꯅꯤ꯫ ꯅꯍꯥꯛꯇꯤ ꯑꯩꯈꯣꯏ ꯐꯦꯃꯤꯂꯤꯕꯨ ꯊꯥꯒꯠꯐꯝ ꯊꯣꯛꯏꯕꯅꯤ꯫ ꯃꯉꯣꯟꯗꯒꯤ ꯅꯪꯕꯨ ꯑꯩꯈꯣꯏꯅ ꯀꯌꯥꯔꯛ ꯀꯜꯂꯤꯕꯅꯣ ꯍꯥꯏꯗꯨꯅ ꯍꯥꯏꯔꯛꯏ꯫ ꯃꯗꯩꯗꯤ ꯁꯣꯝ ꯅꯥꯀꯟꯗ ꯁꯨꯔꯤꯌꯥꯁꯨ ꯃꯍꯥꯛꯀꯤ ꯃꯈꯨꯠ ꯑꯗꯨꯗ ꯊꯧꯔꯤ ꯑꯃ ꯄꯨꯟꯁꯤꯟꯗꯨꯅ ꯂꯩꯔꯝꯃꯤ꯫ ꯃꯍꯥꯛꯅ ꯁꯦꯝ ꯁꯥꯔꯤꯕꯁꯤ ꯗꯌꯥꯕꯨ ꯐꯨꯔꯒꯦ ꯍꯥꯏꯗꯨꯅ ꯁꯦꯝ ꯁꯥꯔꯤꯕꯅꯤ꯫ ꯃꯗꯩꯗꯤ ꯗꯌꯥꯅ ꯍꯥꯏꯔꯛꯂꯤꯕꯁꯤ ꯃꯍꯥꯛꯅ ꯑꯩꯒꯤ ꯊꯋꯥꯏ ꯀꯜꯂꯤꯕꯁꯤ ꯃꯆꯦꯗ ꯋꯥꯁꯛꯄꯒꯤ ꯇꯥꯔꯦꯅꯦ ꯑꯗꯨꯗꯤ꯫ ꯃꯗꯒꯤꯗꯤ ꯃꯍꯥꯛꯅ ꯃꯍꯥꯛꯀꯤ SI ꯑꯗꯨꯗ, "ꯑꯩ ꯑꯁꯤ ꯃꯣꯏꯅ ꯍꯟꯖꯤꯟ ꯍꯟꯖꯤꯟꯅ ꯀꯜꯂꯕꯅꯤ, ꯍꯥꯏꯕꯗꯤ ꯑꯩꯒꯤ ꯊꯋꯥꯏꯁꯤ ꯍꯤꯡꯂꯕꯅꯤ, ꯑꯗꯨꯕꯨ ꯑꯩꯅ ꯑꯩ ꯀꯟꯖꯕꯁꯤ ꯏꯁꯥꯅ ꯈꯪꯖꯗꯦ" ꯍꯥꯏꯗꯨꯅ ꯀꯔꯦꯝꯅꯔꯝꯃꯤ꯫ "ꯑꯗꯨꯒ ꯅꯪꯅ ꯈꯪꯗꯕ ꯋꯥ ꯑꯃꯗꯤ ꯂꯩꯔꯤ" ꯍꯥꯏꯗꯨꯅ ꯃꯄꯥꯗꯨꯅ ꯍꯥꯏꯔꯛꯏ꯫ "ꯀꯔꯤꯅꯣ?" ꯍꯥꯏꯗꯨꯅ ꯍꯥꯏꯔꯛꯄ ꯃꯇꯝꯗ ꯁꯤꯟ ꯑꯁꯤ ꯃꯆꯦꯅ ꯍꯣꯁꯄꯤꯇꯥꯜ ꯑꯗꯨꯗ ꯃꯄꯥ ꯅꯨꯄꯥꯒꯤ ꯈꯨꯗꯥꯡ ꯑꯗꯨ ꯐꯥꯗꯨꯅ ꯊꯝꯕꯒꯤ ꯇꯥꯟꯖꯥ ꯑꯗꯨꯗ ꯃꯆꯦꯅ ꯍꯥꯏꯔꯛꯈꯤꯕꯗꯨ ꯑꯩꯈꯣꯏꯗ ꯎꯕ ꯐꯪꯉꯤ꯫ ꯃꯁꯤꯗ ꯃꯆꯦꯅ ꯍꯥꯏꯔꯛꯂꯤꯕꯁꯤ, "ꯏꯃꯥꯅ ꯅꯉꯣꯟꯗ ꯍꯦꯛ ꯍꯦꯛ ꯍꯥꯏꯈꯤꯕ ꯅꯪꯅ ꯁꯥꯎꯕꯗꯨ ꯃꯇꯤꯛ ꯆꯥꯔꯦ, ꯆꯨꯝꯂꯦ ꯍꯥꯏꯕ ꯃꯇꯝꯗ ꯑꯩꯅ ꯈꯥꯝꯃꯣꯏ ꯍꯥꯏꯈꯤꯕꯗꯣ ꯉꯁꯤꯗꯤ ꯅꯨꯃꯤꯠ ꯑꯗꯨ ꯑꯣꯏꯔꯕꯅꯤ꯫ ꯃꯔꯝ ꯑꯗꯨꯅ ꯑꯩꯅ ꯅꯪꯕꯨ ꯈꯥꯝꯃꯣꯏ ꯍꯥꯏꯗꯨꯅ ꯍꯥꯏꯔꯛꯏ꯫ ꯕꯕꯥꯅ ꯑꯩꯉꯣꯟꯗ ꯋꯥꯐꯝꯁꯤꯡ ꯑꯁꯤ ꯂꯣꯏꯅ ꯇꯝꯂꯕꯅꯤ" ꯍꯥꯏꯗꯨꯅ ꯃꯧꯄ꯭ꯋꯥ ꯅꯨꯄꯥꯗꯨꯅ ꯃꯍꯥꯛꯅ ꯍꯥꯏꯈꯤ꯫ ꯃꯁꯨꯝ ꯇꯧꯗꯨꯅ ꯃꯍꯥꯛꯅ ꯃꯆꯦꯗꯒꯤ ꯑꯣꯔꯗꯔ ꯐꯪꯈꯤ, ꯍꯥꯏꯕꯗꯤ ꯗꯌꯥꯕꯨ ꯍꯥꯠꯂꯨꯔꯣ ꯌꯥꯔꯦ ꯍꯥꯏꯗꯨꯅ ꯃꯆꯦꯅ ꯑꯣꯔꯗꯔ ꯄꯤꯔꯛꯈꯤꯕꯅꯤ꯫ ꯃꯗꯨꯒꯤ ꯗꯌꯥꯅ ꯃꯄꯥꯗ ꯑꯃꯨꯛ ꯍꯥꯏꯔꯤꯕꯁꯤ, ꯃꯆꯦꯅ ꯑꯣꯔꯗꯔ ꯄꯤꯔꯛ ꯇꯥꯔꯒꯗꯤ ꯃꯍꯥꯛꯅ ꯀꯔꯤꯒꯤꯅꯣ ꯍꯧꯖꯤꯛ ꯐꯥꯎꯕ ꯑꯩꯉꯣꯟꯗ ꯈꯨꯠ ꯍꯟꯗ꯭ꯔꯤꯕꯗꯤ ꯍꯥꯏꯗꯨꯅ ꯍꯪꯉꯤ꯫ "ꯃꯗꯨꯅꯤꯅꯦ ꯑꯩꯁꯨ ꯃꯝꯂꯤꯕꯁꯦ" ꯍꯥꯏꯗꯨꯅ ꯃꯄꯥꯗꯨꯅ ꯍꯥꯏꯔꯛꯏ꯫ "ꯃꯍꯥꯛꯅ ꯐꯨꯒꯗꯕ ꯃꯤꯁꯤꯡ ꯑꯗꯨ ꯑꯩꯅ ꯆꯠ ꯆꯠꯇꯨꯅ ꯍꯥꯟꯅ ꯋꯥꯔꯅꯤꯡ ꯄꯤꯕꯅꯤ, ꯑꯗꯨꯕꯨ ꯑꯩꯁꯨ ꯒ꯭ꯌꯥꯟ ꯇꯥꯗꯦ ꯃꯍꯥꯛꯅ ꯅꯪꯕꯨ ꯉꯁꯥꯏꯗꯒꯤ ꯀꯩꯒꯤꯗꯃꯛꯇ ꯀꯜꯂꯤꯕꯅꯣ ꯍꯥꯏꯕꯁꯤ ꯑꯩꯁꯨ ꯈꯟꯐꯝ ꯈꯪꯗꯦ" ꯍꯥꯏꯗꯨꯅ ꯍꯥꯏꯔꯛꯏ꯫ "ꯑꯩꯅ ꯈꯟꯕꯗ ꯃꯍꯥꯛ ꯑꯁꯤ ꯍꯣꯡꯂꯕ ꯃꯥꯜꯂꯤ꯫ ꯑꯉꯥꯡ ꯑꯣꯏꯔꯤꯉꯩ ꯃꯇꯝꯗꯒꯤ ꯃꯍꯥꯛꯅ ꯃꯅꯦ ꯑꯃꯁꯨꯡ ꯃꯍꯥꯛꯀꯤ ꯑꯉꯥꯡ ꯑꯣꯏꯔꯤꯉꯩꯗ ꯂꯣꯏꯅꯔꯛꯄ ꯃꯄꯥꯡ ꯑꯁꯤꯕꯨ, ꯍꯥꯏꯕꯗꯤ ꯀꯂꯨꯕꯨ ꯊꯤꯅꯕ ꯌꯥꯝꯅ ꯀꯟꯅ ꯍꯣꯠꯅꯖꯔꯛꯈꯤꯕꯅꯤ꯫ ꯃꯔꯝ ꯑꯗꯨꯅ ꯃꯍꯥꯛ ꯑꯁꯤ ꯍꯣꯡꯂꯕ ꯃꯥꯜꯂꯤ꯫" ꯆꯥꯔꯨꯁꯨ ꯋꯥꯐꯝ ꯑꯗꯨ ꯂꯣꯏꯅ ꯇꯥꯗꯨꯅ ꯂꯩꯔꯝꯃꯤ꯫ ꯃꯍꯥꯛꯅ ꯀꯂꯨꯕꯨ ꯌꯥꯝꯅ ꯅꯨꯡꯁꯤꯖꯕꯅꯤ, ꯑꯗꯨꯒ ꯃꯍꯥꯛꯀꯤ ꯃꯅꯦꯒꯤ ꯄꯨꯟꯁꯤ ꯑꯁꯤ ꯑꯩꯒꯤ ꯅꯨꯄꯤꯅ ꯀꯟꯈꯤꯕꯅꯤ, ꯑꯗꯨꯒ ꯃꯍꯥꯛꯀꯤ ꯃꯆꯥꯗ ꯈꯨꯠ ꯊꯥꯕ ꯃꯇꯝꯗ, ꯍꯥꯏꯕꯗꯤ ꯑꯩꯒꯤ ꯏꯃꯧ ꯅꯨꯄꯤꯗ ꯈꯨꯠ ꯊꯥꯕ ꯃꯇꯝꯗ ꯃꯍꯥꯛꯅ ꯀꯔꯤꯝꯇ ꯇꯧꯈꯤꯗꯕꯁꯦ ꯀꯔꯤꯒꯤꯅꯣ ꯍꯥꯏꯕꯁꯤ ꯈꯜꯂꯨꯕ ꯃꯇꯝꯗ ꯑꯩꯁꯨ ꯈꯟꯐꯝ ꯈꯪꯗꯦ ꯍꯥꯏꯗꯨꯅ ꯍꯥꯏꯔꯛꯏ꯫ ꯑꯩꯅ ꯁꯨꯝ ꯈꯟꯕ ꯃꯇꯝꯗ ꯃꯍꯥꯛꯅ ꯃꯐꯝ ꯑꯁꯤꯗ ꯂꯩꯔꯤꯕ ꯃꯤꯁꯤꯡ ꯑꯁꯤꯗ ꯊꯧꯅꯥ ꯄꯤꯔꯗꯨꯅ ꯃꯐꯝ ꯑꯁꯤꯗ ꯂꯩꯔꯤꯕ ꯃꯤꯁꯤꯡ ꯑꯁꯤꯒꯤ ꯄꯨꯟꯁꯤ ꯑꯁꯤ ꯍꯣꯡꯗꯣꯛꯄ ꯄꯥꯝꯕ ꯃꯥꯜꯂꯤ꯫ ꯃꯍꯥꯛꯇꯤ ꯍꯤꯡꯆꯥꯕ ꯑꯣꯏꯔꯝꯕꯅꯤ, ꯑꯗꯨꯕꯨ ꯃꯍꯥꯛ ꯑꯁꯤ ꯍꯣꯡꯂꯦ꯫ ꯅꯪꯗꯤ ꯅꯔꯥꯏꯕꯛꯄꯨ ꯌꯥꯝꯅ ꯐꯔꯕꯅꯤ꯫ ꯆꯀꯨꯂꯥ ꯄꯨꯂꯝꯒꯤ ꯃꯤꯁꯤꯡꯅ ꯍꯧꯖꯤꯛꯇꯤ ꯅꯪꯒꯤ ꯃꯥꯌꯣꯛꯇ ꯅꯠꯇꯕꯤꯗ ꯅꯪꯒꯤ ꯐꯣꯔꯗ ꯂꯦꯞꯇꯨꯅ ꯂꯩꯔꯦ ꯍꯥꯏꯗꯨꯅ ꯍꯥꯏꯔꯛꯏ꯫ ꯑꯗꯨꯒ ꯅꯪꯅ ꯈꯪꯒꯗꯕꯗꯤ ꯀꯔꯤꯒꯨꯝꯕ ꯃꯐꯝ ꯑꯁꯤꯗ ꯂꯩꯔꯤꯕ ꯃꯤꯁꯤꯡ ꯑꯁꯤꯅ ꯀꯅꯥꯒꯨꯝꯕ ꯑꯃꯈꯛꯇꯅ ꯅꯪꯒꯤ ꯃꯥꯌꯣꯛꯇ ꯈꯣꯡ ꯍꯦꯛ ꯊꯥꯡꯖꯤꯜꯂꯛꯄ ꯃꯤꯀꯨꯞ ꯑꯗꯨꯗ ꯃꯍꯥꯛꯅ ꯇꯧꯔꯛꯀꯗꯕ ꯂꯥꯟ ꯑꯁꯤ ꯅꯪ ꯅꯃꯤꯠ ꯄꯦꯟꯅ ꯌꯦꯡꯉꯨ ꯍꯥꯏꯗꯨꯅ ꯍꯥꯏꯔꯛꯏ꯫ ꯋꯥꯍꯩꯗꯨ ꯇꯥꯔꯨꯕ ꯃꯇꯝꯗ ꯁꯣꯝ ꯅꯥꯀꯟꯗꯗꯤ CI ꯗꯌꯥ ꯑꯗꯨꯗꯤ ꯌꯥꯝꯅ ꯁꯥꯎꯈꯤ꯫ ꯃꯔꯝ ꯑꯗꯨꯅ ꯃꯐꯝ ꯑꯁꯤꯗ ꯂꯩꯔꯤꯕ ꯃꯤꯁꯤꯡ ꯑꯁꯤꯅ ꯃꯊꯧꯅꯥ ꯎꯠꯄ ꯗꯔꯀꯥꯔ ꯑꯣꯏ ꯍꯥꯏꯕ ꯅꯠꯇ꯭ꯔꯥ ꯍꯥꯏꯗꯨꯅ ꯍꯥꯏꯔꯛꯏ꯫ ꯀꯔꯤꯒꯨꯝꯕ ꯃꯍꯥꯛꯀꯤ ꯑꯁꯥꯎꯕꯁꯤ ꯎꯕ ꯄꯥꯝ ꯇꯥꯔꯒꯗꯤ ꯃꯐꯝ ꯑꯁꯤꯗ ꯂꯩꯔꯤꯕ ꯃꯤꯁꯤꯡ ꯑꯁꯤ ꯊꯕꯛ ꯇꯧꯗꯕ ꯌꯥꯔꯣꯏ ꯍꯥꯏꯗꯨꯅ ꯃꯐꯝ ꯑꯗꯨꯗ ꯂꯩꯔꯤꯕ ꯑꯉꯥꯡ ꯑꯃ ꯄꯨꯊꯣꯛꯇꯨꯅ ꯃꯍꯥꯛꯅ ꯐꯨꯕ ꯍꯧꯔꯛꯏ ꯑꯃꯁꯨꯡ ꯃꯈꯣꯡꯅ ꯅꯦꯠꯀꯦ ꯇꯧꯕ ꯃꯤꯀꯨꯞ ꯑꯗꯨꯗ ꯃꯐꯝ ꯑꯗꯨꯗ ꯁꯨꯔ꯭ꯌꯥ ꯆꯪꯁꯤꯜꯂꯛꯇꯨꯅ ꯃꯍꯥꯛꯀꯤ ꯃꯈꯣꯡ ꯑꯗꯨ ꯐꯥꯈꯤ꯫ ꯃꯐꯝ ꯑꯗꯨꯗ ꯂꯩꯔꯤꯕ ꯃꯄꯥ ꯑꯗꯨꯁꯨ ꯌꯥꯝꯅ ꯁꯥꯎꯅꯤꯡꯕꯅꯤ, ꯑꯗꯨꯕꯨ ꯃꯍꯥꯛ ꯀꯤꯕꯅ ꯇꯨꯃꯤꯟꯅ ꯂꯩꯈꯤꯕꯅꯤ꯫ ꯃꯆꯥꯅꯨꯄꯤꯗ ꯑꯦꯇꯦꯛ ꯇꯧꯔꯛꯄꯒꯤ ꯃꯇꯧ ꯑꯗꯨ ꯎꯔꯨꯕ ꯃꯇꯝꯗ ꯃꯈꯣꯏꯒꯤ ꯑꯁꯥꯎꯕꯗꯨ ꯈꯥꯡꯕ ꯉꯝꯈꯤꯗꯦ꯫ ꯃꯗꯨꯒꯤꯗꯤ ꯃꯐꯝ ꯑꯗꯨꯗ ꯑꯍꯜ ꯑꯗꯨ ꯆꯪꯁꯤꯜꯂꯛꯇꯨꯅ ꯗꯌꯥꯒꯤ ꯃꯈꯖꯥꯏꯗ ꯈꯨꯄꯥꯛꯅ ꯊꯥꯈꯤ꯫ ꯃꯇꯧ ꯑꯗꯨ ꯎꯔꯨꯕ ꯃꯇꯝꯗ ꯁꯣꯝ ꯅꯥꯀꯟꯗꯗꯤ ꯁꯨꯔ꯭ꯌꯥꯅ ꯁꯤꯟꯖꯔꯛꯈꯤꯕ ꯄ꯭ꯂꯥꯟ ꯑꯁꯤ ꯃꯥꯏ ꯄꯥꯛꯂꯦ ꯍꯥꯏꯗꯨꯅ ꯃꯍꯥꯛ ꯌꯥꯝꯅ ꯍꯔꯥꯎꯖꯈꯤ꯫ ꯃꯗꯨꯒꯤꯗꯤ ꯃꯐꯝ ꯑꯗꯨꯗ ꯂꯩꯕ ꯃꯤꯁꯤꯡ ꯑꯗꯨꯁꯨ ꯁꯥꯎꯔꯛꯇꯨꯅ ꯗꯌꯥꯒꯤ ꯃꯥꯌꯣꯛꯇ ꯂꯣꯏꯅ ꯂꯩꯈꯤ ꯑꯃꯁꯨꯡ ꯁꯨꯔ꯭ꯌꯥ ꯃꯈꯣꯏꯒ ꯂꯣꯏꯅꯅ ꯗꯌꯥꯒꯤ ꯒꯨꯟꯗꯥꯁꯤꯡ ꯑꯗꯨꯒ ꯃꯈꯣꯏꯒ ꯐꯨꯅ ꯆꯩꯅꯕ ꯍꯧꯔꯛꯏ꯫ ꯈꯨꯡꯒꯪ ꯑꯗꯨꯗ ꯂꯩꯔꯤꯕ ꯃꯤꯁꯤꯡ ꯑꯗꯨꯅ ꯃꯈꯣꯏꯗ ꯑꯣꯝꯁꯤꯜꯂꯒ ꯆꯥꯕꯁꯦ ꯃꯉꯥꯏꯈ꯭ꯔꯦ꯫ ꯃꯗꯒꯤꯗꯤ ꯗꯌꯥꯕꯨ ꯁꯨꯔꯤꯌꯥꯅ ꯇꯝꯊꯤ ꯇꯝꯊꯤꯅ ꯐꯨꯈꯤ꯫ ꯑꯁꯨꯝ ꯑꯁꯨꯝ ꯐꯨꯔꯛꯄ ꯃꯇꯝꯗ ꯗꯌꯥꯁꯨ ꯒ꯭ꯌꯥꯟ ꯃꯥꯡꯗꯨꯅ ꯇꯥꯈꯤ ꯑꯃꯁꯨꯡ ꯗꯌꯥꯗ ꯁꯨꯔꯤꯌꯥꯅ ꯍꯥꯏꯔꯛꯂꯤꯕ ꯑꯁꯤ, ꯃꯐꯝ ꯑꯁꯤꯗ ꯂꯩꯔꯤꯕ ꯃꯤꯁꯛ ꯑꯃꯅ ꯀꯅꯥꯒꯨꯝꯕ ꯃꯤꯁꯛ ꯑꯃ ꯊꯣꯛꯂꯛꯇꯨꯅ ꯅꯪꯕꯨ ꯍꯣꯁꯄꯤꯇꯥꯜꯗ ꯍꯦꯛ ꯄꯨꯕꯤꯕ ꯇꯥꯔꯒꯗꯤ ꯑꯩ ꯅꯪꯕꯨ ꯀꯟꯕꯤꯒꯅꯤ ꯑꯃꯁꯨꯡ ꯅꯪ ꯅꯁꯥꯃꯛꯄꯨ ꯑꯩꯅ ꯍꯣꯁꯄꯤꯇꯥꯜꯗ ꯄꯨꯒꯅꯤ ꯍꯥꯏꯗꯨꯅ ꯍꯥꯏꯔꯛꯏ꯫ ꯉꯁꯥꯏ ꯍꯥꯏꯈꯤꯕ ꯗꯥꯏꯂꯣꯛꯇꯨ ꯃꯍꯥꯛꯅ ꯑꯃꯨꯛ ꯍꯜꯂꯗꯨꯅ ꯃꯉꯣꯟꯗ ꯍꯥꯏꯈꯤꯕꯅꯤ꯫ ꯃꯈꯣꯏꯁꯨ ꯂꯃꯟ ꯈꯨꯝꯕ ꯄꯥꯝꯈꯤꯕꯅꯤ꯫ ꯃꯗꯒꯤꯗꯤ ꯁꯨꯔꯤꯌꯥꯁꯨ ꯑꯉꯥꯡ ꯑꯗꯨꯒꯤ ꯃꯅꯥꯛꯇ ꯆꯪꯁꯤꯜꯂꯛꯇꯨꯅ ꯃꯃꯥꯡꯊꯛꯇ ꯃꯃꯥꯅ ꯐꯥꯍꯟꯈꯤꯕ ꯄꯔꯥ, ꯊꯥꯏꯅ ꯃꯃꯥꯡꯉꯩꯗ ꯅꯔꯀꯥꯁꯨꯔ ꯍꯥꯏꯕ ꯍꯤꯡꯆꯥꯕ ꯑꯃ ꯂꯩꯔꯝꯃꯤ꯫ ꯃꯍꯥꯛꯅ ꯃꯤꯑꯣꯏꯕꯗ ꯑꯣꯠꯄ ꯅꯩꯕꯁꯤ ꯍꯦꯟꯃꯜꯂꯛꯄꯗꯒꯤ ꯁ꯭ꯔꯤ ꯀ꯭ꯔꯤꯁꯅ ꯑꯃꯁꯨꯡ ꯁꯇ꯭ꯌꯚꯥꯃꯥ ꯆꯪꯗꯨꯅ ꯃꯍꯥꯛꯄꯨ ꯍꯥꯠꯈꯤ ꯍꯥꯏꯗꯨꯅ ꯋꯥꯔꯤꯁꯤ ꯂꯤꯈꯤ꯫ ꯋꯥꯔꯤꯁꯤ ꯃꯃꯥꯡꯊꯛꯀꯤ ꯋꯥꯔꯤꯅꯤ, ꯑꯗꯨꯕꯨ ꯍꯧꯖꯤꯛꯇꯤ ꯍꯦꯔꯣ ꯅꯠꯇ꯭ꯔꯒ ꯑꯕꯇꯥꯔ ꯑꯝꯇ ꯂꯥꯛꯀꯗꯕ ꯅꯠꯇꯦ꯫ ꯑꯩꯈꯣꯏꯅ ꯇꯧꯒꯗꯕ ꯊꯕꯛ ꯑꯁꯤ ꯏꯁꯥꯃꯛꯅ ꯇꯧꯒꯗꯕꯅꯤ, ꯏꯁꯥꯃꯛꯅ ꯂꯥꯟꯊꯦꯡꯅꯒꯗꯕꯅꯤ ꯍꯥꯏꯗꯨꯅ ꯍꯥꯏꯔꯛꯏ꯫ ꯃꯌꯥꯝ ꯄꯨꯟꯁꯤꯜꯂꯒ ꯂꯥꯟꯊꯦꯡꯅꯒꯗꯕꯅꯤ, ꯌꯦꯛꯅꯕꯁꯤ ꯐꯅ ꯌꯥꯝꯅ ꯀꯟꯕ ꯑꯣꯏꯕ ꯇꯥꯔꯒꯁꯨ ꯍꯥꯏꯗꯨꯅ ꯍꯥꯏꯔꯛꯏ꯫ ꯃꯗꯒꯤꯗꯤ ꯃꯐꯝ ꯑꯗꯨꯗ MLA ꯑꯗꯨꯒꯤ, ꯍꯥꯏꯕꯗꯤ ꯃꯍꯥꯛꯀꯤ ꯃꯌꯥꯝꯕꯒꯤ ꯑꯆꯥꯟꯕ ꯃꯅꯥꯏ ꯒꯣꯕꯔꯙꯣꯟ ꯑꯗꯨ ꯂꯥꯛꯏ꯫ ꯒꯣꯕꯔꯙꯣꯟꯁꯨ ꯑꯁꯦꯡꯕꯁꯤ ꯈꯪꯂꯗꯨꯅ ꯃꯐꯝ ꯑꯗꯨꯗꯒꯤ ꯄꯣꯞꯄ ꯌꯥꯕ ꯄꯣꯞꯂꯕ ꯗꯌꯥ ꯑꯗꯨ ꯄꯨꯗꯨꯅ ꯆꯠꯈꯤ꯫ ꯒꯣꯕꯔꯙꯣꯟꯅ ꯗꯌꯥꯕꯨ ꯃꯍꯥꯛꯅ ꯌꯥꯝꯅ ꯄꯥꯝꯖꯈꯤꯕ ꯍꯤꯡꯈꯣꯜ ꯑꯗꯨꯗ ꯄꯨꯔꯛꯇꯨꯅ ꯃꯍꯥꯛꯄꯨ ꯃꯐꯝ ꯑꯗꯨꯗ ꯅꯣꯡꯃꯩꯅ ꯀꯥꯞꯊꯠꯇꯨꯅ ꯍꯥꯠꯈꯤ꯫ ꯃꯍꯥꯛꯀ ꯂꯣꯏꯅ ꯂꯣꯏꯅꯅ ꯃꯐꯝ ꯑꯗꯨꯗ SI ꯑꯗꯨꯁꯨ ꯍꯥꯠꯇꯣꯛꯈꯤ꯫ ꯃꯇꯧ ꯑꯁꯨꯝꯅ ꯁꯨꯔꯤꯌꯥ ꯑꯃꯁꯨꯡ ꯆꯥꯔꯨꯂꯇꯥ ꯊꯨꯡꯅꯈꯤ, ꯍꯥꯏꯕꯗꯤ ꯀꯜꯂꯨ ꯑꯃꯁꯨꯡ ꯆꯤꯟꯅꯨ ꯊꯨꯡꯅꯈꯤ꯫ ꯁꯨꯔꯤꯌꯥꯅ ꯍꯥꯏꯔꯛꯂꯤꯕ ꯑꯁꯤ ꯑꯩꯒꯤ ꯄꯨꯟꯁꯤꯗ ꯏꯃꯣꯁꯟ ꯌꯥꯎꯏ, ꯁꯁꯄꯦꯟꯁ ꯌꯥꯎꯏ, ꯇꯧꯕꯇꯕꯨ ꯔꯣꯃꯥꯟꯁ ꯍꯥꯏꯕꯁꯤꯃꯗꯤ ꯁꯨꯡꯌꯥꯎ ꯌꯥꯎꯔꯝꯗꯕꯅꯤ ꯍꯥꯏꯗꯨꯅ ꯍꯥꯏꯔꯛꯏ꯫ ꯃꯗꯨ ꯁꯨꯔꯤꯌꯥꯅ ꯑꯩꯕꯨ ꯎꯔꯨꯕ ꯃꯇꯝꯗ ꯅꯪꯉꯣꯟꯗ ꯀꯔꯤꯝꯇ ꯐꯥꯎꯈꯤꯗꯕ꯭ꯔꯥ ꯍꯥꯏꯗꯨꯅ ꯍꯪꯉꯛꯏ꯫ ꯃꯁꯤꯒꯤ ꯕꯣꯇꯜ ꯀꯦꯞ ꯑꯁꯤ ꯎꯕ ꯃꯇꯝꯗ ꯐꯥꯎꯒꯗꯣꯔꯤꯕ꯭ꯔꯥ ꯍꯥꯏꯗꯨꯅ ꯀꯔꯦꯝꯅꯔꯦ꯫ ꯕꯣꯇꯜ ꯀꯦꯞ ꯑꯁꯤ ꯁ꯭ꯀꯨꯇꯤ ꯄꯦꯞꯇꯒꯤꯗꯤ ꯍꯦꯟꯅ ꯐꯕꯅꯤ ꯍꯥꯏꯗꯨꯅ ꯁꯨꯔꯤꯌꯥꯅ ꯍꯥꯏꯗꯨꯅ ꯂꯩꯍꯧꯏ꯫ ꯇꯥꯟꯖꯥꯗꯨꯗ ꯃꯄꯥꯗꯨꯅ ꯃꯍꯥꯛꯄꯨ ꯀꯧꯔꯛꯈꯤ꯫ ꯃꯗꯨꯒꯤ ꯃꯐꯝ ꯑꯗꯨꯗ ꯋꯥꯐꯝꯁꯤꯡ ꯑꯗꯨ ꯍꯥꯏꯔꯝꯗꯨꯅ ꯃꯍꯥꯛꯁꯨ ꯊꯣꯛꯀꯦ ꯇꯧꯕ ꯇꯥꯟꯖꯥꯗꯨꯗ ꯅꯥꯅꯤ ꯍꯥꯏꯗꯨꯅ ꯀꯧꯔꯛꯏ꯫ ꯀꯧꯕ꯭ꯔꯥ ꯍꯥꯏꯗꯨꯅ ꯍꯪꯕ ꯃꯇꯝꯗ ꯀꯧꯗꯦ ꯍꯥꯏꯗꯨꯅ ꯍꯥꯏꯔꯛꯏ꯫ ꯃꯗꯨꯗ ꯑꯩꯗꯤ ꯇꯥꯒꯨꯝ ꯇꯧꯏ꯫ ꯅꯪꯅ ꯀꯧꯗ꯭ꯔꯒꯁꯨ ꯑꯩꯅ ꯇꯥꯔꯤꯕꯁꯤꯅ ꯇꯥꯛꯂꯤꯕꯗꯤ ꯑꯩ ꯑꯁꯤ ꯌꯥꯝꯅ ꯁ꯭ꯄꯦꯁꯦꯜ ꯑꯣꯏꯔꯝꯒꯅꯤ ꯍꯥꯏꯗꯨꯅ ꯃꯍꯥꯛꯁꯨ ꯃꯐꯝ ꯑꯗꯨꯗꯒꯤ ꯍꯔꯥꯎ ꯇꯌꯥꯝꯅ ꯆꯠꯈꯤ ꯑꯃꯁꯨꯡ ꯃꯐꯝ ꯑꯗꯨꯗ ꯆꯥꯔꯨꯂꯇꯥꯁꯨ ꯃꯣꯃꯣꯟ ꯅꯣꯛꯇꯨꯅ ꯏꯀꯥꯏꯖꯗꯨꯅ ꯂꯩꯍꯧꯏ꯫ ꯃꯇꯧ ꯑꯁꯨꯝꯅ ꯃꯆꯦ ꯑꯗꯨꯁꯨ ꯑꯉꯥꯡ ꯎꯅꯈꯤ ꯑꯃꯁꯨꯡ ꯃꯅꯦ ꯑꯗꯨꯁꯨ ꯃꯈꯣꯏꯒ ꯄꯨꯟꯅ ꯂꯥꯛꯈꯤ꯫ ꯃꯈꯣꯏꯒꯤ ꯂꯝ ꯑꯁꯤꯗꯗꯤ ꯃꯥꯃꯒꯤ ꯃꯆꯥ ꯃꯅꯦꯒꯤ ꯃꯆꯥ ꯂꯧꯕ ꯑꯁꯤ ꯆꯠꯅꯕꯅꯤ꯫ ꯃꯔꯝ ꯑꯗꯨꯅ ꯃꯐꯝ ꯑꯗꯨꯗ ꯀꯜꯂꯨꯕꯨ ꯃꯍꯥꯛꯅ ꯂꯧꯕ ꯌꯥꯈꯤꯕꯅꯤ꯫ ꯃꯗꯨꯒꯤꯗꯤ ꯃꯄꯥꯅ ꯍꯥꯏꯔꯛꯂꯤꯕꯁꯤ, ꯅꯆꯦꯒꯤ ꯃꯕꯨꯛꯇꯒꯤ ꯅꯃꯥꯅꯤ ꯂꯥꯛꯂꯤꯕꯗꯣ ꯍꯧꯖꯤꯛꯇꯤ ꯑꯩꯅ ꯁꯦꯟꯅꯒꯗꯕ ꯅꯠꯇ꯭ꯔꯦ, ꯃꯍꯥꯛꯅ ꯑꯣꯏꯅ ꯁꯦꯟꯅꯖꯔꯁꯅꯤ ꯍꯥꯏꯗꯨꯅ ꯍꯥꯏꯔꯛꯏ꯫ ꯃꯇꯧ ꯑꯁꯨꯝꯅ ꯃꯨꯚꯤꯁꯤ ꯍꯦꯄꯤ ꯑꯦꯟꯗꯤꯡꯗ ꯂꯣꯏꯁꯤꯟꯈꯤ꯫ ꯀꯔꯤꯒꯨꯝꯕ ꯃꯌꯥꯝꯅ ꯋꯥꯔꯤꯁꯤ ꯇꯥꯕ ꯃꯇꯝꯗ ꯅꯨꯡꯉꯥꯏꯕ ꯐꯥꯎꯕ ꯇꯥꯔꯒꯗꯤ ꯀꯃꯦꯟ ꯇꯧꯕꯤꯔꯝꯃꯨ ꯑꯃꯁꯨꯡ ꯂꯥꯏꯛ, ꯁꯕꯁꯀ꯭ꯔꯥꯏꯕꯁꯨ ꯀꯥꯎꯕꯤꯒꯅꯨ꯫ ꯑꯗꯨꯒ ꯋꯥꯔꯤ ꯂꯤꯕ ꯃꯇꯝꯗ ꯀꯔꯤꯒꯨꯝꯕ ꯁꯣꯏꯈꯤꯕ ꯂꯥꯟꯈꯤꯕ ꯑꯃꯁꯨꯡ ꯑꯩꯅ ꯉꯥꯡꯕꯗ ꯍꯦꯟꯖꯤꯟꯕ ꯌꯥꯎꯈꯤ ꯇꯥꯔꯒꯗꯤ ꯃꯌꯥꯝꯅꯁꯨ ꯌꯥꯝꯅ ꯀꯟꯁꯇ꯭ꯔꯛꯇꯤꯕ ꯑꯣꯏꯕ ꯀ꯭ꯔꯤꯇꯤꯁꯤꯖꯝ ꯇꯧꯕ ꯃꯇꯝꯗ ꯇꯔꯥꯝꯅ ꯑꯣꯛꯆꯔꯤ, ꯊꯥꯒꯠꯆꯔꯤ꯫